ꯏꯁꯣꯔꯅ ꯐꯖꯅ ꯂꯣꯏꯅꯕꯤꯕ ꯑꯣꯏꯁꯅꯨ ꯑꯣꯖꯥ꯫ ꯏꯁꯣꯔꯕꯨ ꯈ꯭ꯋꯥꯏꯗꯩ ꯋꯥꯡꯃꯗ ꯍꯔꯥꯎꯕ ꯊꯥꯒꯠꯄ ꯐꯣꯡꯗꯣꯛꯆꯩ ꯑꯣꯖꯥ꯫ ꯑꯣꯖꯥꯒ ꯑꯩ ꯅꯍꯥꯟꯗꯒꯤ ꯁꯨꯝ ꯑꯣꯖꯥꯒ ꯑꯝꯇ ꯂꯥꯏꯟ ꯐꯥꯎꯅꯖꯒꯦꯅ ꯈꯟꯖꯔꯛꯄꯅꯦꯕ꯫ ꯑꯗꯣ ꯉꯁꯤꯗꯤ ꯏꯁꯣꯔꯒꯤ ꯕꯣꯔꯗꯒꯤ ꯑꯣꯖꯥꯒ ꯋꯥꯔꯤ ꯁꯥꯟꯅꯕ ꯐꯪꯖꯔꯦ ꯑꯣꯖꯥ꯫ ꯍꯣꯏ꯫ ꯑꯗꯣ ꯏꯁꯣꯔꯅ ꯑꯗꯣꯝꯒꯤ ꯐꯦꯃꯤꯂꯤꯕꯨꯁꯨ ꯃꯇꯝ ꯆꯨꯞꯄꯗ ꯂꯣꯏꯅꯕꯤꯕ ꯑꯣꯏꯁꯅꯨ꯫ ꯑꯣꯖꯥ, ꯍꯧꯖꯤꯛꯇꯤ ꯑꯩꯈꯣꯏꯗꯤ ꯂꯣꯏꯅ ꯊꯋꯥꯏꯗ ꯁꯣꯟꯊꯗꯅ ꯂꯣꯏꯅ ꯂꯩꯔꯦꯗ ꯑꯣꯖꯥ꯫ ꯍꯧꯖꯤꯛꯇꯤ ꯏꯔꯥꯡꯁꯤꯅꯁꯨ ꯑꯩꯈꯣꯏꯁꯦ ꯏꯁꯣꯔ ꯊꯧꯒꯜꯁꯨ ꯐꯖꯅ ꯇꯧꯕ ꯐꯪꯗ꯭ꯔꯦ ꯑꯣꯖꯥ꯫ ꯑꯗꯣ ꯑꯣꯖꯥꯒꯤ ꯂꯥꯏꯚꯇꯣ ꯍꯦꯛ ꯍꯦꯛ ꯑꯩꯅ ꯁꯨꯝ ꯃꯇꯝ ꯇꯥꯟꯖꯥ ꯆꯥꯔꯛꯄ ꯀꯥꯟꯗꯗꯤ ꯑꯩ ꯑꯗꯨꯝ ꯌꯦꯡꯖꯩ ꯑꯣꯖꯥ꯫ ꯑꯣꯖꯥ, ꯑꯩꯒ ꯂꯩꯃꯤꯟꯅꯖꯕ ꯏꯆꯦ ꯑꯃꯗ ꯑꯩꯅ, "ꯏꯆꯦ, ꯁꯨꯃꯥꯏ ꯁꯨꯃꯥꯏꯅ ꯇꯧꯗꯅ ꯑꯩ ꯑꯣꯖꯥꯒꯤ ꯅꯝꯕꯔꯁꯦ ꯑꯩꯅ ꯂꯧꯍꯧꯔꯦ, ꯑꯗꯣ ꯑꯣꯖꯥꯗ ꯑꯝꯇ ꯐꯣꯟꯁꯦ ꯐꯥꯎꯅꯕ ꯌꯥꯕ꯭ꯔꯥ ꯌꯦꯡꯁꯦ"ꯗꯅ ꯇꯧꯖꯔꯛꯄꯅꯦ ꯑꯣꯖꯥ꯫ ꯑꯣ, ꯑꯣ꯫ ꯑꯩ ꯀꯩꯅꯣꯝꯇ ꯍꯥꯏꯖꯒꯦꯕꯀꯣ꯫ ꯕꯥꯏꯕꯜꯅ ꯑꯩꯈꯣꯏꯗ, "ꯅꯈꯣꯏ ꯄꯨꯛꯅꯤꯡ ꯍꯟꯊꯒꯅꯨ, ꯀꯤꯕꯁꯨ ꯇꯧꯒꯅꯨ, ꯃꯔꯝꯗꯤ ꯅꯈꯣꯏꯅ ꯆꯠꯄ ꯃꯐꯝ ꯄꯨꯝꯅꯃꯛꯇ ꯑꯩꯈꯣꯏꯒꯤ ꯏꯁꯣꯔ ꯖꯦꯍꯣꯚꯥꯅ ꯅꯈꯣꯏꯕꯨ ꯂꯣꯏꯅꯕꯤꯔꯤ" ꯍꯥꯏꯅ ꯍꯥꯏꯀꯣ꯫ Amen. Praise the Lord. Amen. ꯑꯗꯨꯅ ꯑꯩꯈꯣꯏꯅ ꯁꯤꯒꯨꯝꯕ ꯂꯥꯟꯒꯤ ꯄꯥꯎꯅꯤꯡꯈꯣꯜ ꯃꯌꯥꯝ ꯑꯃ ꯇꯥꯔꯛꯄ ꯃꯇꯝꯁꯤꯗ ꯑꯩꯈꯣꯏꯅ ꯀꯤꯕꯒꯤ ꯃꯍꯨꯠꯇ ꯍꯦꯟꯅ ꯍꯦꯟꯅ ꯄꯥꯡꯒꯜ ꯀꯟꯒꯗꯕꯅꯤ꯫ ꯍꯦꯟꯅ ꯍꯦꯟꯅ ꯊꯧꯅꯥ ꯂꯩꯒꯗꯕꯅꯤ, ꯃꯔꯝꯗꯤ ꯍꯥꯏꯔꯤꯕ ꯄꯨꯝꯅꯃꯛ ꯑꯣꯏꯔꯤꯕ ꯄꯨꯝꯅꯃꯛ ꯏꯁꯣꯔꯒꯤ ꯋꯥꯍꯩꯅ ꯇꯥꯛꯊꯣꯛꯇꯨꯅ ꯂꯩꯈ꯭ꯔꯕꯅꯤ꯫ ꯑꯗꯨꯒ ꯑꯩꯈꯣꯏꯒꯤ ꯏꯄꯥ ꯖꯤꯁꯨ ꯈ꯭ꯔꯤꯁꯇ ꯃꯍꯥꯛꯅ ꯊꯥꯖꯔꯕ ꯑꯗꯣꯝꯕꯨ ꯀꯟꯕꯤꯅꯕ, ꯊꯥꯖꯔꯕ ꯑꯗꯣꯝꯕꯨ ꯂꯣꯝꯕ ꯅꯥꯏꯗꯕ ꯁꯔꯒꯗ ꯊꯝꯕꯤꯅꯕꯒꯤꯗꯃꯛꯇ ꯂꯥꯛꯄꯤꯕꯒꯤ ꯃꯇꯝꯁꯨ ꯑꯣꯏꯔꯕꯅꯤꯀꯣ꯫ ꯑꯗꯨꯅ ꯑꯩꯈꯣꯏꯗ ꯑꯀꯤꯕ ꯑꯁꯤꯒꯨꯝꯕꯁꯤ ꯇꯥꯏꯕꯪꯄꯥꯟꯕꯒꯤ ꯃꯤꯅ ꯀꯤꯔꯒꯁꯨ, ꯑꯗꯨ ꯑꯩꯈꯣꯏꯗꯤ ꯀꯤꯕ ꯌꯥꯗꯦ꯫ ꯃꯔꯝꯗꯤ ꯑꯩꯈꯣꯏꯕꯨ ꯃꯇꯝ ꯆꯨꯞꯄꯗ ꯏꯄꯥ ꯃꯍꯥꯛꯅ ꯀꯣꯟꯁꯤꯟꯕꯤꯔꯤ, ꯑꯩꯈꯣꯏꯕꯨ ꯃꯇꯝ ꯆꯨꯞꯄꯗ ꯑꯩꯈꯣꯏꯕꯨ ꯉꯥꯛꯄꯤ ꯁꯦꯟꯕꯤꯗꯨꯅ ꯂꯩꯕꯤꯔꯤ ꯍꯥꯏꯕꯁꯦ, ꯑꯁꯤꯒꯤ ꯋꯥꯍꯩꯁꯤ ꯌꯥꯝꯅ ꯃꯔꯨꯅꯤ꯫ ꯑꯗꯨꯒ ꯍꯧꯖꯤꯛꯁꯦ ꯑꯩꯈꯣꯏꯅ ꯊꯥꯖꯕ ꯕꯤꯂꯤꯚꯔ ꯑꯃ ꯑꯣꯏꯅ ꯑꯩꯈꯣꯏꯅ ꯋꯥꯈꯜ ꯍꯟꯊꯔꯒ ꯂꯩꯒꯗꯕꯒꯤ ꯃꯍꯨꯠꯇ ꯍꯦꯟꯅ ꯍꯦꯟꯅ ꯏꯁꯣꯔꯗ ꯅꯛꯁꯟꯒꯗꯕꯒꯤ ꯃꯇꯝꯅꯦꯕ꯫ ꯍꯦꯟꯅ ꯍꯦꯟꯅ꯫ ꯃꯔꯝ ꯊꯥꯒꯠꯆꯔꯤ ꯏꯄꯥ, ꯏꯄꯥ ꯏꯁꯣꯔ, ꯅꯍꯥꯛꯅ ꯄꯨꯝꯅꯃꯛ ꯈꯪꯕꯤ꯫ ꯏꯄꯥ ꯏꯁꯣꯔ, ꯑꯩꯈꯣꯏꯒꯤꯗꯃꯛꯇ ꯏꯄꯥ ꯅꯍꯥꯛ ꯂꯩ꯫ ꯏꯄꯥꯒꯤ ꯋꯥꯍꯩꯗ ꯏꯄꯥꯅ ꯑꯩꯈꯣꯏꯕꯨ ꯑꯁꯨꯛꯀꯤ ꯃꯇꯤꯛ ꯅꯨꯡꯁꯤ꯫ ꯊꯥꯒꯠꯆꯔꯤ ꯏꯄꯥ ꯏꯁꯣꯔ, ꯑꯩꯈꯣꯏꯕꯨ ꯅꯨꯡꯁꯤꯕꯤꯕꯒꯤꯗꯃꯛ, ꯑꯃꯁꯨꯡ ꯏꯄꯥꯅ ꯂꯣꯝꯕ ꯅꯥꯏꯗꯕ ꯁꯔꯒꯗ ꯊꯝꯕꯤꯒꯅꯤ ꯍꯥꯏꯅ ꯈꯪꯖꯕꯗꯁꯨ ꯊꯥꯒꯠꯆꯩ ꯍꯥꯏꯗꯨꯅꯀꯣ ꯍꯥꯏꯔꯒ, ꯏꯁꯣꯔꯗ ꯍꯦꯟꯅ ꯍꯦꯟꯅ ꯅꯛꯁꯤꯟꯕꯤꯌꯨ꯫ ꯑꯃꯁꯨꯡ ꯏꯁꯣꯔꯅ ꯑꯁꯤꯒꯤ ꯃꯇꯥꯡꯗ ꯑꯩꯉꯣꯟꯗꯁꯨ ꯃꯔꯨꯑꯣꯏꯅ ꯊꯧꯒꯜ ꯇꯧꯍꯟꯕꯤꯕꯁꯦ, ꯑꯩꯉꯣꯟꯗ ꯂꯥꯟꯒꯤ ꯃꯔꯛꯇ ꯏꯁꯣꯔꯅ ꯑꯩꯉꯣꯟꯗ ꯊꯧꯒꯜ ꯇꯧꯍꯟꯕꯤꯌꯦꯕ꯫ ꯂꯥꯟꯒꯤ ꯃꯔꯛ ꯑꯣꯏꯅ ꯑꯩꯈꯣꯏ, ꯁꯤꯁꯇꯔꯗ ꯀꯩꯅꯣꯝꯇ ꯍꯥꯏꯖꯒꯦꯕꯀꯣ꯫ ꯑꯩꯈꯣꯏꯒꯤ ꯌꯨꯝ ꯃꯩ ꯆꯥꯛꯑꯦꯅ ꯈꯜꯂꯣꯕ꯫ ꯌꯨꯝ ꯃꯩ ꯆꯥꯛꯄ ꯃꯇꯝꯗ, ꯑꯩꯈꯣꯏꯒꯤ ꯌꯨꯝ ꯃꯩ ꯆꯥꯛꯑꯦ ꯍꯥꯏꯅ ꯐꯣꯟ ꯇꯧꯈꯤꯕꯒ, ꯑꯩꯈꯣꯏꯒꯤ ꯌꯨꯝ ꯃꯩ ꯆꯥꯛꯄꯗꯣ ꯃꯨꯊꯠꯅꯕꯒꯤꯗꯃꯛꯇ ꯐꯥꯌꯔ ꯕ꯭ꯔꯤꯒꯦꯗ ꯍꯥꯏꯅ ꯂꯩꯀꯣ꯫ ꯐꯥꯌꯔ ꯕ꯭ꯔꯤꯒꯦꯗꯀꯤ ꯇꯤꯝ ꯂꯥꯛꯄ ꯃꯇꯝꯗ ꯃꯈꯣꯏꯅ ꯑꯍꯥꯟꯕ ꯇꯧꯕꯁꯦ ꯏꯁꯤꯡ ꯀꯥꯞꯁꯤꯟꯒꯅꯦꯕ꯫ ꯌꯨꯝꯗꯨꯒ ꯏꯁꯤꯡ ꯀꯥꯞꯁꯤꯟꯒꯅꯤ ꯑꯃꯁꯨꯡ ꯃꯩ ꯆꯥꯛꯄꯗꯣ ꯐꯍꯟꯒꯅꯤꯀꯣ꯫ ꯑꯃꯁꯨꯡ ꯍꯣꯂꯤ ꯕꯥꯏꯕꯜꯒꯤ ꯋꯥꯍꯩꯁꯤꯗꯤ ꯑꯗꯨꯛꯀꯤ ꯃꯇꯤꯛ ꯄꯥꯡꯒꯜ ꯀꯟꯕ, ꯑꯗꯨꯛꯀꯤ ꯃꯇꯤꯛ ꯄꯥꯋꯔꯐꯨꯜ ꯑꯣꯏꯕ, ꯏꯁꯤꯡꯗꯒꯤꯁꯨ ꯍꯦꯟꯅ ꯏꯪꯕ ꯍꯥꯏꯔꯤꯕ ꯏꯄꯥꯒꯤ ꯋꯥꯍꯩꯅꯤ꯫ ꯃꯔꯝ ꯑꯗꯨꯅ ꯏꯄꯥꯒꯤ ꯋꯥꯍꯩꯁꯦ ꯏꯄꯥꯅ ꯑꯩꯉꯣꯟꯗ ꯐꯣꯡꯗꯣꯛꯍꯟꯕꯤꯕꯅꯤ꯫ ꯑꯗꯣ ꯁꯤꯁꯇꯔ ꯍꯣꯏ ꯍꯥꯟꯅ ꯖꯤꯁꯨ ꯈ꯭ꯔꯤꯁꯇ, ꯁꯤꯁꯇꯔ ꯍꯣꯏ ꯖꯤꯁꯨ ꯈ꯭ꯔꯤꯁꯇ ꯊꯥꯖꯕ ꯐꯦꯃꯤꯂꯤꯅꯤꯀꯣ? ꯑꯧ, ꯑꯩꯈꯣꯏ, ꯀꯩꯅꯣ, ꯑꯣꯖꯥ, ꯑꯩꯈꯣꯏ ꯊꯥꯖꯕ ꯉꯥꯛꯇꯅꯤ ꯁꯤꯗ ꯄꯨꯜꯂꯤꯁꯤꯡꯁꯦ꯫ ꯃꯤ ꯑꯍꯨꯝ ꯃꯔꯤꯅꯤ꯫ ꯑꯣꯖꯥꯒꯤ ꯍꯧꯖꯤꯛ ꯀꯩꯅꯣ, ꯑꯣꯖꯥꯁꯦ ꯄ꯭ꯔꯣꯒ꯭ꯔꯥꯝ ꯇꯧꯔꯝꯒꯅꯤꯅ ꯑꯩꯈꯣꯏꯅ ꯈꯟꯖꯕ꯫ ꯉꯁꯤ ꯅꯣꯡꯃꯥꯏꯖꯤꯡ ꯅꯨꯃꯤꯠꯁꯤꯗ ꯑꯩꯈꯣꯏꯁꯦ ꯑꯗꯨꯁꯨ ꯉꯝꯗ꯭ꯔꯕ꯫ ꯂꯩꯔꯤꯕ ꯐꯤꯕꯝꯁꯤꯅ꯫ ꯑꯗꯣ ꯁꯤꯁꯇꯔ ꯍꯣꯏꯒꯤ ꯆꯔꯆꯁꯨ ꯀꯩꯅꯣ ꯇꯧꯕꯤꯈ꯭ꯔꯕꯣ, ꯊꯨꯒꯥꯏꯕꯤꯈ꯭ꯔꯕꯣ? ꯑꯧ, ꯂꯣꯏꯅꯃꯛ ꯃꯩ ꯊꯥꯈ꯭ꯔꯦ ꯑꯣꯖꯥ, ꯑꯃꯠꯇ ꯂꯩꯇ꯭ꯔꯦ, ꯑꯩꯈꯣꯏꯒꯤ ꯁꯤꯠ ꯅꯥꯜꯂꯦ꯫ ꯑꯣ꯫ ꯍꯣꯏ, ꯍꯣꯏ, ꯍꯣꯏ꯫ ꯑꯁꯤꯗꯅꯦ ꯑꯩꯈꯣꯏꯅ ꯖꯤꯁꯨ ꯈ꯭ꯔꯤꯁꯇꯅ ꯋꯥꯍꯩ ꯑꯃꯁꯨ ꯍꯥꯏꯕꯤ ꯕꯥꯏꯕꯜꯗ, "ꯇꯥꯏꯕꯪ ꯄꯥꯟꯕꯗ ꯂꯩꯕ ꯄꯣꯠꯁꯤꯡꯗ ꯋꯥꯈꯜ ꯊꯝꯒꯅꯨ" ꯍꯥꯏꯕꯗꯣ꯫ ꯁꯤꯒꯤ ꯌꯥꯝ ꯆꯥꯎꯕ ꯑꯦꯛꯖꯥꯝꯄꯜ, ꯈꯨꯗꯝ ꯑꯃ ꯑꯩꯈꯣꯏꯅ ꯎꯕ ꯐꯪꯉꯤ, ꯃꯗꯨꯗꯤ ꯉꯁꯤ ꯑꯩꯈꯣꯏꯅ ꯁꯨꯔꯤꯕ ꯅꯣꯝꯃꯤꯕ ꯄꯨꯝꯅꯃꯛ, ꯑꯩꯈꯣꯏꯅ ꯁꯦꯝ ꯁꯥꯔꯤꯕ ꯄꯨꯝꯅꯃꯛꯁꯦ ꯂꯣꯏꯅ ꯑꯁꯦ ꯉꯥꯏꯍꯥꯛꯇꯪꯗ ꯃꯥꯡꯕ ꯌꯥꯏꯑꯕ ꯀꯣ꯫ ꯑꯗꯨꯕꯨ ꯑꯁꯤꯒꯤ ꯃꯇꯥꯡꯗ ꯕꯥꯏꯕꯜꯅ ꯍꯥꯏꯕꯗꯣ, ꯇꯤꯟ ꯀꯥꯡ ꯑꯃꯁꯨꯡ ꯀꯣꯜꯍꯤꯡꯅ ꯃꯥꯡꯍꯟꯕ ꯉꯝꯗꯕ, ꯍꯨꯔꯥꯟꯕꯅ ꯍꯨꯕ ꯉꯝꯗꯕ ꯁꯔꯒꯗ ꯅꯈꯣꯏꯒꯤꯗꯃꯛ ꯂꯟ ꯄꯩꯁꯤꯟꯖꯧ ꯍꯥꯏꯕ ꯅꯠꯇ꯭ꯔꯥ? ꯍꯣꯏ꯫ ꯁꯔꯒꯗ ꯂꯟ ꯄꯩꯁꯤꯜꯂꯨ ꯍꯥꯏꯕꯗꯣ, ꯑꯁꯤꯒꯤ ꯋꯥꯍꯩꯁꯤꯅ ꯑꯩꯈꯣꯏꯗ ꯅꯤꯡꯁꯤꯡꯍꯜꯂꯤ꯫ ꯑꯗꯨꯒ ꯖꯤꯁꯨ ꯈ꯭ꯔꯤꯁꯇꯅ ꯍꯥꯏ, ꯏꯄꯥ ꯏꯁꯣꯔꯅ ꯑꯩꯈꯣꯏꯒꯤ ꯈꯨꯠꯅ ꯁꯥꯕ, ꯈꯨꯠꯅ ꯁꯥꯕ ꯃꯐꯝꯗ, ꯈꯨꯠꯅ ꯁꯥꯕ ꯄꯣꯠꯇ ꯏꯄꯥ ꯏꯁꯣꯔꯅ ꯂꯩꯅꯤꯡꯗꯦ꯫ ꯑꯗꯨꯒ ꯏꯄꯥ ꯏꯁꯣꯔꯅ ꯂꯩꯅꯤꯡꯕꯁꯤꯗꯤ ꯑꯗꯣꯝꯒꯤ ꯅꯨꯡꯗ ꯂꯩꯅꯤꯡꯉꯦꯕ꯫ ꯆꯨꯝꯕ꯭ꯔꯥ, ꯁꯤꯁꯇꯔ? ꯑꯣ, ꯆꯨꯝꯃꯤ, ꯑꯣꯖꯥ꯫ ꯑꯗꯣꯝꯒꯤ ꯅꯨꯡꯗ, ꯑꯗꯣꯝꯒꯤ ꯅꯨꯡꯗ ꯏꯁꯣꯔꯅ ꯂꯣꯏꯅꯕꯤꯕ, ꯑꯗꯣꯝꯁꯦ ꯏꯁꯣꯔꯒꯤ ꯁꯪꯅꯤ꯫ ꯐꯥꯔꯁ ꯀꯣꯔꯤꯟꯊꯤꯌꯥꯗ ꯀꯔꯤ ꯍꯥꯏ? ꯑꯗꯣꯝꯁꯦ ꯏꯁꯣꯔꯒꯤ ꯁꯪꯅꯤ ꯑꯃꯁꯨꯡ ꯏꯁꯣꯔꯒꯤ ꯊꯋꯥꯏꯅ ꯑꯗꯣꯝꯒꯤ ꯅꯨꯡꯗ ꯂꯩ ꯍꯥꯏꯕ ꯈꯪꯗꯕ꯭ꯔꯥ ꯍꯥꯏꯅ ꯍꯥꯏꯕꯗꯣ꯫ ꯀꯣ? ꯍꯣꯏ꯫ ꯁꯤꯁꯇꯔ, ꯑꯗꯣꯝꯁꯦ ꯏꯁꯣꯔꯒꯤ, ꯌꯤꯁꯨ ꯈ꯭ꯔꯤꯁꯇꯅ ꯑꯗꯣꯝꯒꯤ ꯅꯨꯡꯗ ꯂꯩ ꯍꯧꯖꯤꯛꯁꯨ꯫ ꯌꯤꯁꯨ ꯈ꯭ꯔꯤꯁꯇꯅ ꯑꯗꯣꯝꯒꯤ ꯅꯨꯡꯗ ꯂꯩꯕꯒꯤ ꯃꯔꯝꯅ ꯏꯁꯣꯔꯒꯤ ꯋꯥꯍꯩ ꯑꯗꯣꯝꯅ ꯇꯥꯕꯅꯤ꯫ ꯇꯥꯏꯕꯪ ꯃꯥꯂꯦꯝ ꯄꯨꯝꯅꯃꯛ ꯃꯥꯡꯈ꯭ꯔꯁꯨ ꯅꯈꯣꯏꯗꯤ ꯑꯩꯅ ꯃꯇꯝ ꯆꯨꯞꯄꯗ ꯂꯣꯏꯅꯔꯤ ꯍꯥꯏꯕꯤꯕ ꯌꯤꯁꯨ ꯈ꯭ꯔꯤꯁꯇꯅꯤ꯫ Hallelujah. Praise the Lord. Praise the Lord. ꯑꯗꯨꯒ ꯇꯥꯏꯕꯪꯄꯥꯟꯗ ꯑꯋꯥꯕ ꯑꯅꯥꯕ ꯊꯣꯛꯑꯦ ꯍꯥꯏꯗꯨꯅ ꯑꯩꯈꯣꯏꯗꯤ ꯋꯥꯈꯜ ꯍꯟꯊꯒꯗꯧꯕ ꯅꯠꯇꯦ꯫ ꯑꯩꯈꯣꯏꯗꯤ ꯁꯔꯒꯗ ꯂꯩꯒꯗꯧꯕ ꯃꯆꯥꯅꯦꯕ꯫ ꯏꯁꯣꯔꯒꯤ ꯃꯆꯥꯅꯤ꯫ ꯌꯦꯡꯕꯤꯌꯨ, ꯌꯤꯁꯨ ꯈ꯭ꯔꯤꯁꯇꯅ ꯌꯥꯎ, ꯃꯥꯅ ꯄ꯭ꯔꯃꯥꯟ ꯑꯃ ꯇꯧꯏ, ꯌꯥꯎ 100ꯈꯛ ꯂꯣꯏꯕ꯫ ꯌꯥꯎ 100ꯈꯛ ꯂꯣꯏꯕꯗꯣ, ꯑꯗꯨꯗꯒꯤ ꯌꯥꯎ ꯑꯃ ꯃꯥꯡꯈꯤꯕ ꯃꯇꯝꯗ, ꯍꯥꯏꯔꯤꯕ ꯃꯄꯨ ꯑꯗꯨꯅ ꯌꯥꯎ 99 ꯑꯗꯨ ꯊꯝꯃꯝꯃꯒ ꯃꯥꯡꯈꯤꯕ ꯌꯥꯎ ꯑꯗꯨ ꯊꯤꯕ ꯆꯠꯂꯤ꯫ ꯍꯥꯏꯕꯗꯤ ꯀꯌꯥꯒꯤ ꯃꯇꯤꯛ ꯏꯁꯣꯔꯅ ꯀꯌꯥꯝ ꯂꯨꯅ ꯈꯟꯕꯤ, ꯀꯌꯥꯒꯤ ꯃꯇꯤꯛ ꯅꯨꯡꯁꯤꯕꯤ꯫ ꯑꯣ, ꯌꯥꯎ 100 ꯂꯩꯗ, ꯑꯃꯈꯛ ꯃꯥꯡꯈꯤꯕꯕꯨ ꯃꯥꯡꯖꯈ꯭ꯔꯁꯅꯨ ꯍꯥꯏꯅ ꯍꯥꯏꯗꯦꯕ꯫ ꯍꯥꯏꯔꯤꯕ 99 ꯑꯗꯨ ꯊꯝꯃꯝꯃꯒ ꯃꯥꯡꯈꯤꯕ ꯌꯥꯎ ꯑꯗꯨ ꯊꯤꯕ ꯆꯠꯂꯤꯕꯅꯤ, ꯑꯃꯁꯨꯡ ꯐꯪꯉꯛꯄ ꯃꯇꯝꯗ ꯍꯔꯥꯎꯅ ꯃꯔꯦꯡꯕꯥꯟꯗ ꯊꯣꯡꯒꯠꯂꯒ ꯏꯁꯩ ꯁꯛꯑ ꯂꯥꯛꯏ꯫ ꯑꯗꯨꯒꯨꯝꯅ ꯏꯁꯣꯔꯅ ꯑꯩꯈꯣꯏꯒꯤꯅꯗꯤ ꯋꯥꯈꯜꯁꯤꯗ, "ꯑꯣ, ꯏꯁꯣꯔꯅ ꯑꯩꯈꯣꯏꯕꯨ ꯎꯕꯤꯗ꯭ꯔ ꯃꯥꯜꯂꯦ, ꯏꯁꯣꯔꯅ ꯑꯩꯒꯤ ꯆꯔꯆ ꯃꯩ ꯊꯥꯗꯣꯛꯈ꯭ꯔꯦ, ꯏꯁꯣꯔꯅ ꯀꯩꯅꯣ, ꯑꯩꯈꯣꯏ ꯁꯥꯎꯔꯤ ꯃꯥꯜꯂꯦ, ꯅꯠꯇ꯭ꯔꯒꯁꯨ ꯑꯩꯈꯣꯏꯒꯤ ꯆꯔꯆꯁꯦ ꯃꯩ ꯊꯥꯗꯣꯛꯄꯤꯈ꯭ꯔꯕꯅꯤꯅ ꯑꯩꯈꯣꯏꯗꯤ ꯀꯥꯕ ꯌꯥꯔꯔꯣꯏ, ꯑꯩꯈꯣꯏꯒꯤꯗꯤ ꯆꯔꯆ ꯂꯩꯖꯗ꯭ꯔꯦ" ꯍꯥꯏꯅ ꯈꯟꯕꯗꯣ ꯑꯩꯈꯣꯏ ꯃꯤꯑꯣꯏꯕ ꯑꯃꯒꯤ ꯋꯥꯈꯜꯅꯦꯕꯀꯣ꯫ ꯑꯗꯨꯕꯨ ꯑꯁꯤꯗ ꯏꯁꯣꯔꯅ ꯇꯥꯛꯄꯤꯕꯗꯤ, ꯇꯥꯏꯕꯪ ꯄꯥꯟꯕꯗ ꯂꯩꯔꯤꯉꯩꯒꯤ ꯃꯇꯝꯗꯒꯤ ꯍꯧꯅ ꯌꯤꯁꯨ ꯈ꯭ꯔꯤꯁꯇꯕꯨ ꯊꯥꯖꯈ꯭ꯔꯕ ꯃꯆꯥꯁꯤꯡꯁꯦ ꯏꯁꯣꯔꯅ ꯁꯔꯒ ꯂꯩꯕꯥꯛꯇ ꯃꯃꯤꯡ ꯏꯁꯤꯟꯈ꯭ꯔꯦ꯫ ꯏꯁꯣꯔꯒꯤ ꯁꯔꯒ ꯂꯩꯕꯥꯛꯇ ꯃꯃꯤꯡ ꯏꯁꯤꯟꯈ꯭ꯔꯦ ꯍꯥꯏꯕꯗꯤ ꯑꯗꯣꯝꯁꯤꯡꯁꯦ ꯏꯁꯣꯔꯒꯤ ꯃꯆꯥꯁꯤꯡꯅꯦꯕ꯫ ꯑꯗꯣꯝꯁꯤꯡꯁꯦ ꯏꯁꯣꯔꯒꯤ ꯃꯆꯥꯁꯤꯡꯅꯤ꯫ ꯃꯔꯝ ꯑꯗꯨꯒꯤꯗꯃꯛꯇꯁꯨꯅꯤ ꯉꯁꯤ ꯐꯥꯎꯕꯗ ꯏꯁꯣꯔꯅ ꯀꯟꯕꯤꯔꯤꯕꯗꯣ, ꯁꯤꯁꯇꯔ ꯀꯣ꯫ ꯑꯣꯖꯥ꯫ ꯉꯁꯤ ꯐꯥꯎꯕꯗ ꯀꯟꯕꯤꯗꯨꯅ ꯊꯝꯕꯤꯔꯤꯕꯁꯦ, ꯌꯤꯁꯨ ꯈ꯭ꯔꯤꯁꯇꯅ "ꯑꯩ ꯅꯈꯣꯏꯒꯤ ꯂꯣꯏꯅꯔꯤ, ꯑꯩ ꯅꯈꯣꯏꯒꯤ ꯅꯄꯥꯅꯤ" ꯍꯥꯏꯗꯨꯅ ꯏꯁꯣꯔꯅ ꯀꯣꯟꯁꯤꯟꯕꯤꯕꯅꯤ꯫ ꯑꯥꯃꯦꯟ, ꯑꯥꯃꯦꯟ꯫ ꯑꯗꯨꯅ ꯋꯥꯈꯜ ꯑꯃꯠꯇ ꯍꯟꯊꯕꯤꯒꯅꯨ ꯁꯤꯁꯇꯔ꯫ ꯍꯦꯟꯅ ꯊꯧꯅꯥ ꯐꯕꯤꯌꯨ, ꯍꯦꯟꯅ ꯏꯁꯣꯔꯗ ꯅꯛꯁꯤꯟꯕꯤꯌꯨ, ꯍꯦꯟꯅ ꯊꯥꯒꯠꯄꯤꯌꯨ꯫ ꯑꯩꯈꯣꯏꯒꯤ ꯏꯄꯥꯅ ꯍꯥꯏ, "ꯃꯤ ꯑꯅꯤ ꯅꯠꯇ꯭ꯔꯒ ꯑꯍꯨꯝ ꯄꯨꯟꯕ ꯃꯐꯝꯗ ꯑꯩ ꯂꯩ"꯫ ꯑꯥꯃꯦꯟ ꯍꯥꯏꯕꯤꯗ꯭ꯔꯥ? ꯑꯣꯖꯥ꯫ ꯁꯤꯁꯇꯔ ꯍꯣꯏꯒꯤ ꯃꯅꯥꯛꯇ ꯍꯧꯖꯤꯛ ꯖꯤꯁꯨ ꯈ꯭ꯔꯤꯁꯇ ꯂꯩ꯫ ꯑꯩꯉꯣꯟꯗ ꯊꯋꯥꯏ ꯑꯁꯦꯡꯕ ꯏꯄꯥꯅ ꯑꯩꯉꯣꯟꯗ ꯐꯣꯡꯗꯣꯛꯄꯤꯌꯦꯕꯀꯣ꯫ ꯁꯤꯁꯇꯔꯅ ꯐꯣꯟ ꯇꯧꯔꯛꯄꯗꯣ ꯑꯩ ꯊꯥꯡꯒꯠꯍꯧꯗꯦ, ꯑꯃꯁꯨꯡ ꯑꯩꯉꯣꯟꯗ ꯐꯣꯟ ꯇꯧ, ꯐꯣꯟ ꯇꯧ ꯍꯥꯏꯕꯒꯤ ꯑꯩꯉꯣꯟꯗ ꯋꯥꯈꯜ ꯑꯃ ꯐꯥꯎꯔꯛꯑꯦꯕ꯫ ꯑꯣꯖꯥ꯫ ꯐꯣꯟ ꯇꯧ, ꯁꯤ ꯅꯝꯕꯔꯁꯤꯗ ꯐꯣꯟ ꯇꯧ꯫ ꯑꯩꯉꯣꯟꯗ ꯃꯌꯥꯝ ꯐꯣꯟ ꯂꯥꯛꯑꯦ ꯁꯤꯁꯇꯔ꯫ ꯐꯣꯟ ꯇꯧꯔꯛꯑꯦ, ꯑꯗꯨꯗꯒꯤ ꯆꯤꯡꯃꯤꯁꯤꯡꯁꯨ ꯀꯣ, ꯆꯤꯡꯃꯤ ꯍꯥꯏꯕꯗꯤ ꯅꯥꯒꯥꯒꯤ, ꯀꯕꯨꯏꯒꯤ, ꯇꯥꯡꯈꯨꯜꯒꯤ, ꯃꯔꯤꯡꯒꯤ ꯁꯤꯁꯇꯔꯁꯤꯡ, ꯅꯨꯄꯤꯁꯤꯡ, ꯅꯨꯄꯥꯁꯤꯡ, ꯑꯗꯨꯗꯒꯤꯗꯤ ꯑꯩꯈꯣꯏꯒꯤ ꯇꯣꯉꯥꯟ ꯇꯣꯉꯥꯟꯕ ꯃꯅꯤꯄꯨꯔꯗꯒꯤ ꯑꯩꯈꯣꯏꯒꯤ ꯇ꯭ꯔꯥꯏꯕꯁꯤꯡ, ꯖꯥꯠꯁꯤꯡꯁꯦ ꯂꯣꯏꯅ ꯑꯣꯖꯥ ꯑꯩꯒꯤꯗꯃꯛꯇ ꯄ꯭ꯔꯦꯌꯔ ꯇꯧꯕꯤꯌꯨ꯫ ꯑꯣꯖꯥ, ꯑꯩꯗꯤ ꯍꯥꯟꯅꯗꯒꯤ ꯆꯍꯤ 50 ꯁꯨꯔꯕꯅꯤ ꯈ꯭ꯔꯤꯁꯇꯤꯌꯥꯟ ꯑꯣꯏꯕ, ꯑꯗꯨꯕꯨ ꯀꯔꯤꯒꯤꯅꯣ ꯈ꯭ꯔꯤꯁꯇꯤꯌꯥꯟ ꯑꯣꯏꯔꯤꯁꯦ, ꯖꯤꯁꯨꯅ ꯀꯔꯤ ꯇꯧꯈꯤ ꯍꯥꯏꯕ ꯑꯃꯠꯇ ꯈꯪꯉꯝꯗ꯭ꯔꯦ ꯍꯥꯏꯗꯨꯅ ꯃꯌꯥꯝ ꯐꯣꯟ ꯇꯧꯔꯛꯑꯦꯕ꯫ ꯏꯁꯣꯔꯕꯨ ꯊꯥꯒꯠꯆꯩ ꯍꯥꯏꯗꯨꯅ꯫ ꯑꯗꯨꯕꯨ ꯁꯤꯁꯇꯔ ꯑꯣꯏꯅ ꯇꯧꯔꯛꯄ ꯐꯣꯟꯁꯦ ꯑꯩꯉꯣꯟꯗ ꯐꯔꯦꯗ, ꯑꯗꯨꯝ ꯑꯣꯏꯔꯝꯒꯅꯤ ꯍꯥꯏꯅ ꯈꯟꯗꯣꯛꯄꯁꯨ ꯌꯥꯕꯅꯦꯕꯀꯣ꯫ ꯑꯗꯨꯕꯨ ꯏꯁꯣꯔꯅ ꯀꯣꯜ ꯕꯦꯛ ꯇꯧ ꯍꯥꯏꯕꯒꯤ ꯋꯥꯈꯜꯁꯦ ꯑꯩꯉꯣꯟꯗ ꯂꯥꯛꯄꯗꯒꯤ ꯑꯩꯅ ꯇꯧꯔꯛꯄꯅꯤ꯫ ꯑꯗꯨꯅ ꯁꯤꯁꯇꯔ ꯍꯣꯏꯗ ꯄꯥꯡꯒꯜ ꯍꯥꯞꯆꯔꯤ꯫ ꯊꯃꯣꯏ ꯀꯔꯤꯁꯨ ꯍꯟꯊꯕꯤꯒꯅꯨ꯫ ꯍꯟꯊꯒꯗꯧꯕ ꯅꯠꯇꯦ, ꯑꯩꯈꯣꯏꯗꯤ ꯍꯦꯟꯒꯠꯀꯗꯧꯕ꯫ ꯑꯩꯈꯣꯏꯗꯤ ꯏꯁꯣꯔꯒꯤ ꯃꯆꯥꯅꯤ꯫ ꯆꯤꯡꯊꯛꯇ ꯂꯩꯕ ꯁꯍꯔ ꯂꯣꯠꯄ ꯌꯥꯗꯦ ꯍꯥꯏꯕꯗꯣ, ꯆꯤꯡꯊꯛꯇ ꯂꯩꯕ ꯁꯍꯔ ꯂꯣꯠꯄ ꯌꯥꯗꯦ꯫ ꯃꯤꯅ ꯊꯥꯎꯃꯩ ꯊꯥꯜꯂꯒ ꯃꯗꯨ ꯀꯥꯡꯈꯗ ꯊꯝꯗꯦ, ꯑꯗꯨꯕꯨ ꯃꯤꯅ ꯆꯪꯉꯛꯄꯗ ꯍꯦꯟꯅ ꯃꯉꯥꯜ ꯎꯅꯕꯗꯃꯛꯇ ꯊꯝꯃꯤ꯫ ꯁꯤꯁꯇꯔ, ꯃꯔꯝ ꯑꯗꯨꯅ ꯁꯤꯁꯇꯔ ꯑꯣꯏꯅ ꯄꯨꯟꯕꯤꯌꯨ꯫ ꯑꯗꯨꯃꯥꯏꯅ ꯃꯤ ꯑꯅꯤ ꯅꯠꯇ꯭ꯔꯒ ꯑꯍꯨꯝ ꯄꯨꯟꯕꯗꯣ ꯄꯨꯟꯕꯤꯌꯨ꯫ ꯑꯗꯨꯒ ꯑꯗꯨꯒꯤ ꯃꯐꯝꯗꯨꯒ ꯖꯤꯁꯨ ꯂꯩ, ꯑꯗꯨꯒꯤ ꯃꯐꯝꯗꯨꯒ ꯖꯤꯁꯨ ꯈ꯭ꯔꯤꯁꯇ ꯏꯄꯥ ꯏꯁꯣꯔ ꯖꯦꯍꯣꯚꯥ ꯏꯄꯥꯒꯤ ꯄ꯭ꯂꯥꯅꯤꯡꯅꯤ, ꯊꯧꯔꯥꯡꯅꯤ ꯍꯥꯏꯕꯁꯦ ꯑꯗꯨꯝ ꯈꯪꯕꯤꯌꯨꯕ꯫ ꯍꯦꯟꯅ ꯍꯦꯟꯅ ꯍꯧꯖꯤꯛ ꯃꯅꯤꯄꯨꯔꯗ ꯂꯥꯟꯁꯤ ꯇꯧꯕꯒꯤ ꯃꯔꯝꯅ ꯈ꯭ꯔꯤꯁꯇꯤꯌꯥꯟ ꯀꯌꯥꯒꯤ ꯀꯩꯅꯣ ꯊꯨꯒꯥꯏꯔꯦ, ꯏꯃꯨꯡ ꯊꯨꯒꯥꯏꯕ ꯌꯥꯎꯏ, ꯆꯔꯆ ꯀꯌꯥ ꯑꯃ ꯊꯨꯒꯥꯏ꯫ ꯑꯃꯁꯨꯡ ꯃꯁꯤ ꯊꯨꯒꯥꯏꯔꯛꯄ ꯃꯇꯝꯗ ꯑꯩꯈꯣꯏꯗ ꯋꯥꯈꯜ ꯍꯟꯊꯒꯗꯕ ꯅꯠꯇꯦ, ꯍꯦꯟꯅ ꯍꯦꯟꯅ ꯋꯥꯈꯜ ꯍꯦꯟꯒꯠꯀꯗꯕꯅꯤ꯫ ꯃꯔꯝꯗꯤ ꯏꯄꯥꯅ ꯑꯩꯈꯣꯏꯒꯤ ꯆꯦꯡ ꯈꯞꯄꯗꯣ, ꯁꯤꯁꯇꯔ, ꯆꯦꯡ ꯈꯞꯄ ꯃꯇꯝꯗ ꯐꯋꯥꯝ ꯆꯠꯈ꯭ꯔꯒ ꯆꯦꯡ ꯂꯩꯍꯧꯕꯗꯣ, ꯑꯗꯨꯒꯤ ꯐꯋꯥꯝ ꯈꯠꯇꯣꯛꯄꯒꯤꯁꯨ ꯃꯇꯝ ꯑꯃ ꯌꯥꯝ ꯀꯟꯅ ꯑꯣꯏꯔꯤꯕ꯫ ꯌꯥꯝ ꯀꯟꯅ ꯑꯣꯏꯔꯤꯕ꯫ ꯑꯩꯈꯣꯏꯗ ꯇꯦꯁ ꯂꯥꯛꯀꯅꯤ, ꯆꯥꯡꯌꯦꯡ꯫ ꯅꯪ ꯈ꯭ꯔꯤꯁꯇꯤꯌꯥꯟ ꯇꯣꯛꯎ, ꯅꯪ ꯈ꯭ꯔꯤꯁꯇꯤꯌꯥꯟ ꯊꯥꯗꯣꯛꯎ, ꯑꯗꯨ ꯑꯣꯏꯔꯒꯗꯤ ꯅꯪꯉꯣꯟꯗ ꯍꯥꯠꯂꯣꯏ꯫ ꯅꯪ ꯈ꯭ꯔꯤꯁꯇꯤꯌꯥꯟ ꯊꯥꯗꯣꯛꯇ꯭ꯔꯒꯗꯤ ꯅꯪ ꯍꯥꯠꯀꯅꯤ꯫ ꯌꯦꯡꯉꯨ, ꯆꯥꯎꯈ꯭ꯔꯕ ꯆꯥꯡꯌꯦꯡ ꯅꯠꯇ꯭ꯔꯥ? ꯃꯇꯝꯗꯨꯗ, "ꯑꯁ, ꯑꯩ ꯇꯣꯛꯑꯦ, ꯑꯩ ꯈ꯭ꯔꯤꯁꯇꯤꯌꯥꯟ ꯇꯣꯛꯑꯦ, ꯇꯣꯛꯑꯦ, ꯐꯔꯦ, ꯑꯩ ꯇꯣꯛꯑꯒꯦ, ꯑꯩ ꯈꯤꯇ ꯁꯤꯗ꯭ꯔꯒ ꯂꯣꯏꯔꯦ" ꯍꯥꯏꯅ ꯈꯟꯕꯗꯣ, ꯑꯗꯨꯃꯥꯏꯅ ꯈꯟꯕ ꯌꯥꯗꯦ꯫ ꯖꯤꯁꯨꯅ ꯍꯥꯏ, "ꯃꯊꯋꯥꯏ ꯀꯟꯖꯅꯤꯡꯕ ꯃꯍꯥꯛꯅ ꯃꯗꯨ ꯃꯥꯡꯖꯒꯅꯤ, ꯑꯗꯨꯕꯨ ꯑꯩꯒꯤ ꯃꯔꯝꯒꯤꯗꯃꯛ ꯃꯊꯋꯥꯏ ꯃꯥꯡꯖꯕ ꯃꯍꯥꯛ ꯑꯗꯨꯅ ꯃꯍꯥꯛ ꯍꯤꯡꯖꯕ ꯐꯪꯒꯅꯤ, ꯀꯟꯖꯕ ꯐꯪꯒꯅꯤ"꯫ ꯑꯗꯨꯒ ꯑꯩꯈꯣꯏꯅ ꯀꯥꯎꯔꯣꯏꯗꯧꯕꯗꯤ, ꯁꯤꯁꯇꯔ, ꯑꯩꯈꯣꯏꯅ ꯅꯤꯡꯖꯔꯤꯕ ꯖꯤꯁꯨ ꯈ꯭ꯔꯤꯁꯇꯁꯦ ꯃꯍꯥꯛ ꯑꯍꯤꯡꯕ ꯏꯁꯣꯔꯅꯤ, ꯂꯤꯚꯤꯡ ꯒꯣꯗꯅꯤ꯫ ꯑꯩꯒꯤ ꯃꯅꯥꯛꯇ ꯂꯩ, ꯁꯤꯁꯇꯔꯒꯤ ꯃꯅꯥꯛꯇꯁꯨ ꯂꯩ꯫ ꯑꯗꯨꯅ ꯏꯄꯥꯅ ꯑꯩꯈꯣꯏꯗ ꯂꯩꯔꯤꯉꯩ ꯃꯇꯝꯗ ꯀꯅꯥꯃꯠꯇꯅꯁꯨ ꯑꯩꯈꯣꯏꯗ ꯈꯨꯠ ꯊꯥꯕ ꯉꯝꯃꯣꯏ, ꯀꯅꯥꯃꯠꯇꯅꯁꯨ ꯑꯩꯈꯣꯏꯕꯨ ꯍꯥꯠꯇꯣꯛꯄ ꯉꯝꯃꯣꯏ꯫ ꯃꯁꯤ ꯏꯄꯥ ꯃꯍꯥꯛꯀꯤ ꯋꯥꯍꯩꯅꯤ꯫ ꯑꯩꯒꯤ ꯑꯅꯤꯡꯕ, ꯑꯩꯒꯤ ꯑꯌꯥꯕ ꯌꯥꯎꯗꯅ ꯑꯩꯒꯤ ꯏꯆꯥ ꯑꯃꯠꯇ ꯃꯉꯛ ꯃꯈꯥꯗ ꯇꯥꯔꯣꯏ ꯍꯥꯏꯅ ꯌꯥꯎꯋꯦ ꯕꯥꯏꯕꯜꯅ꯫ ꯑꯥꯃꯦꯟ꯫ ꯑꯗꯨꯅ ꯌꯥꯝꯅ ꯄꯥꯋꯔꯐꯨꯜ ꯑꯣꯏꯕꯅꯤ꯫ ꯑꯗꯨꯒ ꯍꯟꯗꯛꯀꯤ ꯃꯇꯥꯡꯁꯤꯗ ꯀꯨꯀꯤꯁꯤꯡꯒꯤ ꯃꯔꯛꯇ ꯈꯨꯠꯂꯥꯏ ꯄꯥꯏꯕ ꯃꯤꯅꯨꯡꯁꯤ ꯈꯪꯗꯕ ꯈꯔꯅ ꯃꯈꯣꯏꯅ ꯇꯧꯔꯛꯏꯕ, ꯃꯤꯅꯨꯡꯁꯤ ꯈꯪꯗ꯭ꯔꯤꯕ, ꯃꯤꯆꯝꯅꯤ ꯈꯪꯗꯕ, ꯑꯗꯨꯗꯒꯤꯗꯤ ꯂꯝ ꯐꯪꯅꯕꯒꯤꯗꯃꯛꯇ ꯃꯈꯣꯏꯅ ꯇꯧꯔꯤꯕ ꯃꯑꯣꯡ ꯃꯇꯧ ꯀꯌꯥꯁꯦ ꯎꯕ ꯃꯇꯝꯗ ꯑꯩꯒꯤ ꯊꯃꯣꯏꯗ ꯌꯥꯝ ꯅꯨꯡꯉꯥꯏꯇꯕ ꯐꯥꯎꯏ꯫ ꯑꯃꯁꯨꯡ ꯑꯩꯅ ꯍꯥꯏ, "ꯏꯄꯥ, ꯃꯈꯣꯏ ꯑꯁꯤꯕꯨ ꯈ꯭ꯔꯤꯁꯇꯤꯌꯥꯟꯂꯅꯦ?" ꯑꯩꯅ ꯏꯄꯥꯗ ꯍꯥꯏꯖꯩ꯫ "ꯃꯈꯣꯏꯁꯤꯕꯨ ꯈ꯭ꯔꯤꯁꯇꯤꯌꯥꯟ ꯀꯧꯕ꯭ꯔꯥ? ꯈ꯭ꯔꯤꯁꯇꯒꯤ ꯇꯨꯡ ꯏꯟꯕꯗꯨꯕꯨ ꯈ꯭ꯔꯤꯁꯇꯤꯌꯥꯟ ꯍꯥꯏꯔꯤꯕꯅꯤ꯫ ꯑꯃꯁꯨꯡ ꯏꯄꯥ ꯅꯍꯥꯛꯇꯤ ꯃꯤꯑꯣꯏꯕꯕꯨ ꯑꯁꯨꯛꯀꯤ ꯃꯇꯤꯛ ꯅꯨꯡꯁꯤꯕꯒꯤ ꯃꯔꯝꯅ ꯆꯍꯤ 33 ꯃꯈꯥꯏ ꯁꯨꯔꯛꯄ ꯃꯇꯝꯗ ꯅꯧꯈ꯭ꯔꯕ ꯏꯄꯥ ꯃꯍꯥꯛꯀꯤ ꯍꯛꯆꯥꯡꯗ ꯃꯈꯨꯠꯇ ꯌꯣꯠꯄꯤ, ꯃꯈꯣꯡꯗ ꯌꯣꯠꯄꯤ, ꯁꯔꯨ ꯐꯥꯎꯔꯒ ꯌꯩꯔꯛꯄꯅꯤ꯫ ꯃꯀꯣꯛꯇ ꯇꯤꯡꯈꯪ ꯑꯝꯇ ꯎꯄꯛꯄ ꯐꯥꯎꯕꯗ ꯃꯍꯥꯛꯅ ꯁꯥꯎꯈꯤꯗꯦ꯫ ꯃꯥꯒꯤ ꯃꯅꯪꯒꯟꯗ ꯁꯥꯗꯣꯡ ꯃꯇꯨꯝ ꯃꯇꯨꯝ ꯊꯥꯗꯠꯂꯛꯄ ꯐꯥꯎꯕꯗ ꯃꯍꯥꯛꯅ ꯀꯔꯤ ꯍꯥꯏ? ꯀ꯭ꯔꯣꯁꯇ ꯊꯥꯡꯒꯠꯂꯛꯄ ꯃꯇꯝꯗ, 'ꯏꯄꯥ, ꯃꯈꯣꯏꯒꯤ ꯃꯔꯥꯜ ꯀꯣꯛꯄꯤꯌꯨ, ꯃꯈꯣꯏꯅ ꯇꯧꯔꯤꯕꯁꯦ ꯑꯩ ꯀꯅꯥꯅꯣ ꯈꯪꯗꯕꯒꯤꯅꯤ, ꯑꯩ ꯏꯁꯣꯔꯅꯤ ꯍꯥꯏꯕ ꯈꯪꯗꯕꯒꯤꯅꯤ, ꯑꯩ ꯖꯦꯍꯣꯚꯥ ꯏꯄꯥ ꯃꯍꯥꯛ ꯃꯁꯥꯃꯛꯇꯨꯅꯤ ꯍꯥꯏꯕ ꯈꯪꯗꯕꯒꯤꯅꯤ, ꯑꯩ ꯍꯣꯂꯤ ꯁ꯭ꯄꯤꯔꯤꯠꯅꯤ ꯍꯥꯏꯕ ꯈꯪꯗꯕꯒꯤꯅꯤ, ꯑꯩ ꯖꯤꯁꯨ ꯈ꯭ꯔꯤꯁꯇ ꯑꯔꯥꯟ ꯈꯨꯕꯝ ꯄꯤꯕꯤꯕ ꯀꯟꯕꯤꯌꯨ ꯃꯄꯨꯅꯤ ꯍꯥꯏꯕ ꯈꯪꯗꯕꯒꯤꯅꯤ' ꯍꯥꯏꯕꯗꯣ꯫ ꯃꯈꯣꯏꯕꯨ ꯉꯥꯛꯄꯤꯌꯨ, ꯀꯣꯛꯄꯤꯌꯨ, ꯌꯦꯛꯅꯕꯅ ꯂꯥꯝꯃꯒꯗꯤ ꯄꯤꯖꯧ, ꯌꯦꯛꯅꯕꯅ ꯈꯧꯔꯥꯡꯉꯒꯗꯤ ꯄꯤꯊꯛꯎ, ꯅꯪꯒꯤ ꯅꯈꯖꯥꯏ ꯅꯥꯝꯃꯗ ꯈꯨꯄꯥꯛꯅ ꯊꯥꯔꯗꯤ ꯑꯣꯟꯁꯤꯜꯂꯒ ꯐꯨꯅꯨ, ꯑꯇꯣꯞꯄ ꯈꯖꯥꯏꯗꯨꯁꯨ ꯄꯤꯌꯨ꯫ ꯅꯪꯉꯣꯟꯗ ꯃꯤꯅ ꯁꯤꯔꯥꯞ ꯇꯧꯔꯕ, ꯅꯪꯇ ꯁꯤꯈ꯭ꯔꯣ ꯍꯥꯏꯔꯕ, ꯅꯪ ꯕꯣꯔ ꯄꯤꯌꯨ꯫ ꯍꯥꯂꯦꯂꯨꯌꯥ꯫ ꯁꯤꯔꯥꯞ ꯇꯧꯔꯛꯄ ꯃꯉꯣꯟꯗ ꯕꯣꯔ ꯄꯤꯌꯨ, ꯊꯤꯅ ꯉꯥꯡꯉꯛꯄ ꯃꯉꯣꯟꯗ ꯅꯨꯡꯁꯤꯅ ꯉꯥꯡꯕꯤꯌꯨ꯫ ꯁꯤ ꯏꯄꯥꯒꯤ ꯋꯥꯍꯩꯅꯤ꯫ Hallelujah. Praise the Lord. Praise the Lord. ꯑꯗꯨꯒ ꯃꯈꯣꯏꯅ ꯇꯧꯔꯤꯕ ꯀꯨꯀꯤꯁꯤꯡꯅ, ꯍꯣꯏ, ꯄꯨꯝꯅꯃꯛꯇꯤ ꯑꯣꯏꯔꯝꯗꯧ ꯃꯥꯟꯗꯦꯀꯣ, ꯑꯩꯗꯤ ꯐꯖꯅꯁꯨ ꯈꯪꯖꯗꯦ꯫ ꯑꯗꯨꯕꯨ ꯈꯨꯠꯂꯥꯏ ꯄꯥꯏꯕ, ꯃꯤꯅꯨꯡꯁꯤ ꯈꯪꯗꯕ ꯃꯤꯔꯝꯗꯒꯤ ꯂꯥꯛꯄ ꯈꯔꯅ ꯇꯧꯔꯤꯕ ꯃꯑꯣꯡꯁꯦ ꯑꯩꯅ ꯏꯄꯥꯗ ꯍꯥꯏꯖꯕ ꯃꯇꯝꯗ ꯏꯄꯥꯅ ꯍꯥꯏꯌꯦꯕ, ꯃꯈꯣꯏꯁꯦ ꯃꯤꯡ ꯈꯛꯀꯤ ꯈ꯭ꯔꯤꯁꯇꯤꯌꯥꯟꯅꯦ꯫ ꯃꯤꯡ ꯈꯛꯇꯪ ꯈ꯭ꯔꯤꯁꯇꯤꯌꯥꯟ ꯀꯧꯕ, ꯁꯤꯁꯇꯔ꯫ ꯖꯤꯁꯨ ꯀꯅꯥꯅꯣ ꯍꯥꯏꯕ ꯈꯪꯗꯕ꯫ ꯑꯩꯅ ꯃꯈꯣꯏꯒꯤ ꯃꯇꯥꯡꯗꯒ ꯑꯩꯗꯤ ꯋꯥꯄꯥꯎ ꯁꯦꯝꯃꯦꯕ꯫ ꯅꯈꯣꯏ ꯑꯗꯨꯒꯨꯝꯅ ꯈ꯭ꯔꯤꯁꯇꯤꯌꯥꯟ ꯑꯣꯏꯒꯗꯧꯕ ꯅꯠꯇꯦ꯫ ꯖꯤꯁꯨ ꯈ꯭ꯔꯤꯁꯇꯒꯤ ꯃꯆꯥꯁꯤꯡꯒꯤ ꯃꯑꯣꯡ ꯃꯇꯧ ꯎꯔꯛꯄ ꯃꯇꯝꯗ ꯊꯥꯖꯗꯕꯁꯤꯡꯅ ꯖꯤꯁꯨ ꯈ꯭ꯔꯤꯁꯇꯒꯤ ꯑꯆꯨꯝꯕ ꯈꯪꯒꯗꯕꯅꯤ꯫ ꯅꯈꯣꯏꯅ ꯇꯧꯕ ꯊꯕꯛ ꯑꯗꯨꯅ ꯃꯤꯁꯤꯡꯅ ꯎꯔꯒ ꯁꯔꯒꯗ ꯂꯩꯕ ꯅꯈꯣꯏꯒꯤ ꯅꯄꯥꯕꯨ ꯊꯥꯒꯠꯅꯕ ꯃꯤꯒꯤ ꯃꯃꯥꯡꯗ ꯎꯠꯂꯨ ꯍꯥꯏꯅ ꯌꯥꯎꯔꯤꯕꯅꯦ꯫ ꯑꯗꯨꯕꯨ ꯃꯤ ꯍꯥꯠꯇꯣꯔꯛꯄ ꯃꯇꯝꯗ ꯈ꯭ꯔꯤꯁꯇꯤꯌꯥꯟ ꯀꯧꯔꯒ, ꯑꯗꯨꯗꯤ ꯃꯤꯒꯤ ꯃꯃꯥꯡꯗ ꯅꯨꯡꯁꯤꯈ꯭ꯔꯕ ꯈ꯭ꯔꯤꯁꯇꯗꯣ ꯂꯥꯟꯅ ꯃꯈꯣꯏꯅ ꯇꯥꯛꯊꯣꯛꯄꯅꯤ꯫ ꯃꯈꯣꯏꯒꯤ ꯅꯨꯡꯗ ꯂꯩꯔꯤꯕꯁꯦ ꯈ꯭ꯔꯤꯁꯇ ꯅꯠꯇꯦ꯫ ꯃꯈꯣꯏꯒꯤ ꯅꯨꯡꯗ ꯂꯩꯔꯤꯕꯁꯦ ꯈ꯭ꯔꯤꯁꯇꯒꯤ ꯃꯑꯣꯡ ꯂꯧꯕ, ꯑꯩꯈꯣꯏꯒꯤ ꯕꯥꯏꯕꯜꯗ ꯍꯥꯏꯗ꯭ꯔꯥ, ꯌꯥꯎꯒꯤ ꯗ꯭ꯔꯦꯁ ꯁꯦꯠꯄ, ꯃꯅꯨꯡꯗꯗꯤ ꯆꯔꯥꯡꯅꯔꯕ ꯀꯩꯁꯥꯜꯅꯦꯕ, ꯁꯤꯁꯇꯔ ꯀꯣ, ꯀꯩꯁꯥꯜꯅꯤ꯫ ꯑꯗꯨꯅ ꯃꯈꯣꯏꯒꯤ ꯃꯊꯛꯇꯁꯨ ꯁꯣꯏꯗꯅ ꯏꯁꯣꯔꯒꯤ ꯋꯥꯌꯦꯜ ꯂꯥꯛꯀꯅꯤ꯫ ꯃꯔꯝ ꯑꯗꯨꯅ ꯏꯁꯣꯔꯅ ꯑꯩꯉꯣꯟꯗ ꯐꯣꯡꯗꯣꯛꯄꯤꯕꯁꯦ, ꯅꯪ ꯑꯩ ꯀꯅꯥꯅꯣ ꯍꯥꯏꯕꯁꯦ ꯈꯪꯍꯜꯂꯨ ꯍꯥꯏꯕꯅꯦ, ꯁꯤꯁꯇꯔ꯫ ꯀꯨꯀꯤꯅ ꯇꯧꯔꯛꯄ ꯃꯇꯝꯗ, "ꯅꯈꯣꯏꯗꯣ ꯈ꯭ꯔꯤꯁꯇꯤꯌꯥꯟ ꯅꯠꯇꯦ, ꯈ꯭ꯔꯤꯁꯇꯒꯤ ꯇꯨꯡꯏꯟꯕꯗꯨꯗꯤ ꯅꯨꯡꯁꯤꯒꯗꯕꯅꯤ, ꯆꯥꯟꯕꯤꯒꯗꯕꯅꯤ, ꯀꯣꯛꯄꯤꯒꯗꯕꯅꯤ"꯫ ꯀꯅꯥꯒꯨꯝꯕ ꯑꯃꯅ ꯑꯩꯈꯣꯏꯗ ꯂꯥꯜꯂꯛꯄ ꯃꯇꯝꯗ, ꯈ꯭ꯔꯤꯁꯇꯤꯌꯥꯟꯒꯤ ꯐꯦꯃꯤꯂꯤ ꯑꯃꯗ ꯂꯥꯜꯂꯛꯄ ꯃꯇꯝꯗ, ꯑꯩꯈꯣꯏꯅ ꯑꯃꯨꯛ ꯈꯨꯠꯇ ꯈꯨꯠꯂꯥꯏ ꯄꯥꯏꯔꯗꯤ, ꯈꯨꯠꯂꯥꯏ ꯄꯥꯏꯕ, ꯔꯤꯚꯦꯟꯁ ꯇꯧꯕ, ꯃꯨꯛꯅꯕ, ꯐꯨꯅꯕ ꯃꯐꯝꯗ ꯏꯁꯣꯔꯅ ꯂꯩꯅꯤꯡꯗꯦꯕ꯫ ꯑꯩꯈꯣꯏꯒꯤ ꯄꯥꯡꯒꯜꯁꯦ ꯀꯔꯤꯅꯣ? ꯄ꯭ꯔꯦꯌꯔꯅꯦꯕ, ꯁꯤꯁꯇꯔ꯫ ꯑꯩꯈꯣꯏꯒꯤ ꯄꯥꯡꯒꯜꯁꯦ ꯄ꯭ꯔꯦꯌꯔ ꯑꯣꯏꯒꯗꯧꯕꯅꯦꯕ꯫ ꯐꯠꯇꯕ ꯑꯃꯅ ꯀꯅꯥꯒꯨꯝꯕ ꯑꯃꯗ ꯂꯥꯛꯑꯦꯕ, ꯂꯥꯛꯄ ꯃꯇꯝꯗ ꯑꯩꯅ ꯅꯣꯡꯃꯩ ꯄꯥꯏꯔꯗꯤ, ꯑꯩꯅ ꯑꯃꯨꯛ ꯅꯣꯡꯃꯩ ꯄꯥꯏꯅ ꯃꯥꯅ ꯑꯩꯉꯣꯟꯗ ꯍꯥꯠꯂꯦ ꯍꯥꯏꯅ ꯑꯩꯅ ꯑꯃꯨꯛ ꯍꯥꯠꯂꯗꯤ, ꯃꯗꯨ ꯏꯁꯣꯔꯗꯒꯤ ꯑꯣꯏꯗ꯭ꯔꯦ, ꯁꯩꯇꯥꯟꯗꯒꯤ ꯑꯣꯏꯔꯦꯕ꯫ ꯕꯥꯏꯕꯜꯅ ꯍꯥꯏ, "ꯁꯥꯎ ꯑꯗꯨꯕꯨ ꯄꯥꯞ ꯇꯧꯒꯅꯨ, ꯅꯈꯣꯏꯅ ꯁꯥꯎꯔꯤꯉꯩꯗ ꯅꯨꯃꯤꯠ ꯇꯥꯍꯟꯒꯅꯨ, ꯗꯤꯌꯥꯕꯣꯜꯗꯁꯨ ꯈꯨꯗꯣꯡꯆꯥꯕ ꯄꯤꯒꯅꯨ"꯫ ꯍꯥꯏꯔꯤꯕ ꯗꯤꯌꯥꯕꯣꯜ ꯑꯗꯨꯅ ꯉꯪꯂꯤꯕ ꯅꯣꯡꯁꯥ ꯑꯃꯒꯨꯝꯅ ꯀꯅꯥꯒꯨꯝꯕ ꯑꯃꯕꯨ ꯂꯥꯛꯁꯤꯟꯅꯕ ꯉꯥꯏꯗꯨꯅ ꯂꯩ꯫ ꯁꯥꯎ ꯑꯃꯁꯨꯡ ꯄꯥꯞ ꯇꯧꯅꯨ ꯍꯥꯏꯕꯗꯤ, ꯑꯁꯥꯎꯕ ꯍꯥꯏꯕꯁꯤ ꯃꯤ ꯄꯨꯝꯅꯃꯛꯇ ꯂꯥꯛꯏ, ꯑꯗꯨꯕꯨ ꯑꯁꯥꯎꯕ ꯀꯟꯇ꯭ꯔꯣꯜ ꯇꯧꯕ ꯉꯝꯗꯕ ꯑꯁꯥꯎꯕ, ꯑꯩ ꯀꯣꯛꯄꯤꯕ ꯉꯝꯗ꯭ꯔꯦ ꯍꯥꯏꯕꯒꯤ ꯑꯁꯥꯎꯕ ꯂꯥꯛꯀꯅꯣꯕ꯫ ꯑꯩꯅ ꯀꯣꯛꯄꯤꯔꯤꯉꯩꯒꯤ ꯏꯁꯣꯔꯅ ꯑꯩ ꯃꯅꯨꯡꯗ ꯂꯩꯅꯤ, ꯀꯣꯛꯄꯤꯔꯤꯉꯩꯒꯤ ꯏꯄꯥ, ꯏꯄꯥ ꯍꯥꯏꯖꯔꯤꯉꯩꯒꯤ꯫ ꯑꯗꯨꯕꯨ ꯅꯣꯡꯃꯩ ꯄꯥꯏꯔꯒ ꯑꯩꯅ ꯑꯃꯨꯛ ꯃꯤ ꯍꯥꯠꯇꯣꯔꯛꯄ ꯇꯥꯔꯒꯗꯤ ꯏꯄꯥꯗꯣ ꯊꯣꯛꯈꯤꯕ꯫ ꯑꯗꯣ ꯀꯅꯥꯒꯤ ꯑꯣꯏꯍꯧꯔꯦ? ꯁꯩꯇꯥꯟꯒꯤ ꯑꯣꯏꯍꯧꯔꯦ꯫ ꯁꯥꯎ ꯑꯗꯨꯕꯨ ꯄꯥꯞ ꯇꯧꯒꯅꯨ, ꯁꯥꯎꯔꯤꯉꯩꯗ ꯅꯨꯃꯤꯠ ꯇꯥꯍꯟꯒꯅꯨ, ꯗꯤꯌꯥꯕꯣꯜ ꯍꯥꯏꯕꯗꯤ ꯁꯩꯇꯥꯟꯗ ꯈꯨꯗꯣꯡꯆꯥꯕ ꯄꯤꯒꯅꯨ ꯍꯥꯏꯔꯤꯕꯅꯤ꯫ ꯑꯗꯨꯕꯨ ꯑꯗꯨꯒꯤ ꯈꯨꯗꯣꯡꯆꯥꯕꯗꯨ ꯄꯤꯈꯤꯕꯒꯤ ꯃꯔꯝꯅ ꯉꯁꯤꯗꯤ ꯏꯁꯣꯔꯒꯤ ꯅꯨꯡꯁꯤꯕ ꯑꯆꯨꯝꯕꯗꯣ ꯂꯣꯏꯅ ꯃꯥꯡꯉꯦ, ꯃꯥꯡꯉꯦ꯫ ꯑꯃꯁꯨꯡ ꯀꯔꯤ ꯑꯣꯏꯔꯦ, ꯃꯌꯥꯝꯗ ꯀꯔꯤ ꯇꯥꯛꯑꯦ, ꯌꯤꯁꯨ ꯈ꯭ꯔꯤꯁꯇ ꯊꯥꯖꯕꯁꯤꯕꯨ ꯃꯤ ꯍꯥꯠꯂꯁꯨ ꯌꯥꯕ꯭ꯔꯥ ꯀꯥꯏꯅ ꯑꯩꯉꯣꯟꯗ ꯍꯪꯉꯛꯑꯦꯕꯀꯣ ꯁꯤꯁꯇꯔ꯫ ꯏꯁꯣꯔꯒꯤ ꯊꯧꯒꯜ ꯇꯧꯕꯅꯤꯅ ꯅꯣꯏꯒꯤ, ꯅꯪꯅ ꯖꯤꯁꯨ ꯐꯩ ꯐꯩ ꯍꯥꯏꯅ ꯍꯥꯏꯔꯤꯗꯣ, ꯀꯨꯀꯤꯁꯤꯡꯅ ꯈ꯭ꯔꯤꯁꯇꯤꯌꯥꯟ ꯀꯧꯔꯒ ꯃꯤ ꯍꯥꯠꯂꯤꯁꯤꯗꯤ ꯖꯤꯁꯨꯅ ꯃꯤ ꯍꯥꯠꯄ ꯌꯥꯕ꯭ꯔꯥ ꯍꯥꯏ꯫ ꯑꯗꯨꯒ ꯑꯩꯗꯤ ꯑꯗꯨꯒ ꯍꯥꯏꯔꯦꯕꯀꯣ, ꯃꯈꯣꯏꯗꯤ ꯈ꯭ꯔꯤꯁꯇꯤꯌꯥꯟ ꯅꯠꯇꯦ꯫ ꯁꯦꯡꯅ ꯍꯥꯏꯒꯦ, ꯃꯈꯣꯏ ꯈ꯭ꯔꯤꯁꯇꯤꯌꯥꯟ ꯅꯠꯇꯦ꯫ ꯕꯥꯏꯕꯜꯅꯁꯨ ꯍꯥꯏꯕꯗꯣꯀꯣ ꯁꯤꯁꯇꯔ, ꯑꯩꯉꯣꯟꯗ ꯄ꯭ꯔꯚꯨ, ꯄ꯭ꯔꯚꯨ ꯀꯧꯕ ꯄꯨꯝꯅꯃꯛ ꯁꯔꯒꯗ ꯆꯠꯂꯣꯏ ꯍꯥꯏꯕ ꯅꯠꯇ꯭ꯔꯥ? ꯍꯦꯜꯂꯣ, ꯇꯥꯕ꯭ꯔꯥ ꯁꯤꯁꯇꯔ? ꯇꯥꯏꯌꯦꯕ꯫ ꯇꯥꯏ, ꯇꯥꯏ, ꯇꯥꯏ꯫ ꯑꯩꯉꯣꯟꯗ ꯄ꯭ꯔꯚꯨ, ꯄ꯭ꯔꯚꯨ ꯀꯧꯕ ꯄꯨꯝꯅꯃꯛ ꯁꯔꯒꯗ ꯆꯠꯂꯣꯏ, ꯑꯗꯨꯕꯨ ꯁꯔꯒꯗ ꯂꯩꯕ ꯏꯄꯥꯒꯤ ꯅꯤꯡꯕ ꯇꯧꯕ ꯃꯍꯥꯛ ꯑꯗꯨꯅ ꯆꯪꯒꯅꯤ꯫ ꯁꯔꯒꯗ ꯂꯩꯕ ꯏꯄꯥꯒꯤ ꯅꯤꯡꯕ ꯇꯧꯈꯤꯕꯁꯤ ꯀꯅꯥꯅꯣ? ꯃꯥꯒꯤ ꯃꯆꯥꯅꯨꯄꯥ ꯖꯤꯁꯨ ꯈ꯭ꯔꯤꯁꯇꯅꯤ꯫ ꯃꯆꯥꯅꯨꯄꯥ ꯖꯤꯁꯨ ꯈ꯭ꯔꯤꯁꯇꯅ ꯇꯥꯏꯕꯪ ꯄꯥꯟꯕꯗ ꯂꯩꯔꯤꯉꯩ ꯃꯇꯝꯗ ꯀꯔꯤ ꯇꯧꯈꯤ? ꯖꯤꯁꯨ ꯈ꯭ꯔꯤꯁꯇꯅ ꯑꯅꯥꯕ ꯐꯍꯜꯂꯦ꯫ ꯑꯅꯥꯕ ꯐꯍꯟꯕꯒꯤ ꯄꯥꯡꯒꯜꯁꯦ ꯑꯩꯈꯣꯏꯗꯁꯨ ꯄꯤꯈ꯭ꯔꯕꯅꯤ꯫ ꯑꯩꯈꯣꯏꯗ ꯄꯤꯈ꯭ꯔꯕꯅꯤ꯫ ꯊꯋꯥꯏ ꯑꯁꯦꯡꯕꯅ ꯅꯈꯣꯏꯒꯤ ꯅꯊꯛꯇ ꯂꯥꯛꯂꯕ ꯃꯇꯝꯗ ꯅꯈꯣꯏꯅ ꯄꯥꯡꯒꯜ ꯐꯪꯖꯒꯅꯤ꯫ ꯑꯗꯨꯒ ꯃꯥꯔꯛ ꯍꯥꯏꯔꯤꯕ ꯂꯥꯏꯔꯤꯛꯇꯨꯒꯤ ꯄꯟꯗꯨꯞ 16ꯀꯤ ꯄꯗ 15, 16, 17, 18ꯗ ꯑꯁꯨꯝꯅ ꯍꯥꯏ, ꯖꯤꯁꯨꯅ ꯃꯈꯣꯏꯗ ꯍꯥꯏꯈꯤ, "ꯇꯥꯏꯕꯪꯄꯥꯟ ꯄꯨꯝꯅꯃꯛꯇ ꯆꯠꯇꯨꯅ ꯇꯥꯏꯕꯪ ꯃꯤ ꯄꯨꯝꯅꯃꯛꯇ ꯑꯐꯕ ꯄꯥꯎ ꯁꯟꯗꯣꯛꯎ꯫ ꯊꯥꯖꯔꯕ ꯑꯃꯁꯨꯡ ꯕꯥꯞꯇꯥꯏꯖ ꯂꯧꯔꯕ ꯃꯍꯥꯛꯄꯨ ꯀꯟꯕꯤꯒꯅꯤ, ꯊꯥꯖꯗꯕ ꯑꯗꯨꯕꯨ ꯑꯔꯥꯟꯕ ꯇꯥꯍꯟꯒꯅꯤ꯫ ꯈꯨꯗꯝꯁꯤꯡ ꯑꯁꯤ ꯊꯥꯖꯕ ꯃꯤꯁꯤꯡꯒ ꯂꯣꯏꯅꯒꯅꯤ, ꯃꯈꯣꯏꯅ ꯑꯩꯒꯤ ꯃꯤꯡꯗ ꯚꯨꯠꯁꯤꯡ ꯇꯥꯟꯊꯣꯛꯀꯅꯤ꯫" ꯌꯦꯡꯕꯤꯌꯨ꯫ ꯊꯥꯖꯕꯁꯤꯡꯅ ꯑꯩꯒꯤ ꯃꯤꯡꯗ ꯚꯨꯠꯁꯤꯡ ꯇꯥꯟꯊꯣꯛꯀꯅꯤ, ꯐꯠꯇꯕ ꯊꯋꯥꯏ, ꯁꯦꯡꯗꯕ ꯊꯋꯥꯏ ꯇꯥꯟꯊꯣꯛꯀꯅꯤ, ꯃꯈꯣꯏꯅ ꯑꯅꯧꯕ ꯂꯣꯟꯁꯤꯡ ꯉꯥꯡꯒꯅꯤ, ꯃꯈꯣꯏꯅ ꯂꯤꯟꯁꯤꯡ ꯄꯥꯏꯈꯠꯀꯅꯤ, ꯃꯈꯣꯏꯗ ꯍꯨ ꯊꯛꯂꯕꯁꯨ, ꯃꯈꯣꯏꯗ ꯍꯨ ꯄꯤꯊꯛꯂꯕꯁꯨ ꯃꯗꯨꯅ ꯃꯈꯣꯏꯕꯨ ꯀꯔꯤꯁꯨ ꯑꯃꯥꯡꯕ ꯊꯣꯛꯍꯜꯂꯣꯏ, ꯃꯈꯣꯏꯅ ꯑꯅꯥꯕꯁꯤꯡꯒꯤ ꯃꯊꯛꯇ ꯈꯨꯠ ꯊꯝꯕꯗ ꯐꯒꯅꯤ꯫ ꯑꯥꯃꯦꯟ꯫ Amen, amen. Praise the Lord. ꯆꯥꯎꯕ ꯏꯁꯣꯔꯒꯤ ꯕ꯭ꯂꯦꯁꯤꯡ ꯌꯦꯡꯉꯨ, ꯀꯌꯥꯗ ꯆꯥꯎꯅ ꯌꯤꯁꯨ ꯈ꯭ꯔꯤꯁꯇꯅ ꯍꯥꯏꯔꯤꯕꯅꯤ, "ꯑꯩꯕꯨ ꯊꯥꯖꯕꯁꯤꯡꯅ ꯑꯩꯉꯣꯟꯗꯒꯤ ꯍꯦꯟꯅ ꯆꯥꯎꯕ ꯊꯕꯛꯁꯤꯡ ꯇꯧꯔꯛꯀꯅꯤ" ꯍꯥꯏꯕꯅꯤ꯫ ꯌꯤꯁꯨ ꯈ꯭ꯔꯤꯁꯇꯒꯤ ꯅꯨꯡꯁꯤꯕꯁꯦ ꯑꯗꯨꯛꯀꯤ ꯃꯇꯤꯛ ꯑꯊꯣꯏꯕꯅꯤ, ꯁꯤꯁꯇꯔ꯫ ꯑꯗꯨꯅ ꯁꯤꯁꯇꯔ ꯍꯣꯏꯗ ꯄꯥꯡꯒꯜ ꯍꯥꯞꯆꯒꯦ, ꯌꯤꯁꯨ ꯈ꯭ꯔꯤꯁꯇ ꯏꯄꯥꯅꯁꯨ ꯐꯣꯡꯗꯣꯛꯍꯟꯕꯤꯕꯅꯤ, ꯀꯔꯤꯁꯨ ꯂꯥꯡꯇꯛꯅꯒꯅꯨ, ꯀꯤꯕꯁꯨ ꯇꯧꯒꯅꯨ, ꯑꯗꯨꯒ ꯄꯨꯝꯅꯃꯛ ꯏꯄꯥ ꯃꯍꯥꯛꯅ ꯄꯨꯝꯅꯃꯛ ꯎꯔꯤꯕꯅꯤ꯫ ꯏꯄꯥ ꯃꯍꯥꯛꯀꯤ ꯌꯥꯝ ꯆꯥꯎꯕ ꯊꯧꯔꯥꯡ ꯑꯃ ꯂꯩ꯫ ꯏꯄꯥ ꯃꯍꯥꯛꯅ ꯀꯔꯝꯕꯅꯣ ꯌꯤꯁꯨ ꯈ꯭ꯔꯤꯁꯇ ꯊꯥꯖꯕ, ꯀꯔꯝꯕꯅꯣ ꯑꯩꯒꯤ ꯏꯆꯥꯅꯨꯄꯥ, ꯑꯩꯒꯤ ꯑꯃꯁꯨꯡ ꯏꯆꯥꯅꯨꯄꯤ, ꯀꯔꯝꯕꯅꯣ ꯑꯩ ꯁꯥꯔꯒ ꯁꯩꯇꯥꯟꯅ ꯈ꯭ꯔꯤꯁꯇꯤꯌꯥꯟꯒꯤ ꯃꯔꯛꯇ ꯁꯥꯔꯒ, ꯈ꯭ꯔꯤꯁꯇꯤꯌꯥꯟ ꯁꯥꯔꯒ ꯊꯥꯖꯗꯕꯁꯤꯡꯗ ꯂꯥꯟꯅ ꯂꯥꯟꯅ ꯁꯟꯗꯣꯛꯑꯝꯕ ꯀꯌꯥ ꯑꯃꯁꯨ ꯌꯥꯎꯕꯗꯣ ꯍꯟꯗꯛꯀꯤ ꯃꯇꯥꯡꯁꯤꯗ ꯐꯖꯅ ꯎꯔꯕ꯭ꯔꯥ, ꯁꯤꯁꯇꯔ? ꯐꯖꯅ ꯈꯪꯉꯦꯀꯣ, ꯀꯨꯀꯤꯁꯤꯡꯒꯤ ꯃꯔꯛꯇꯒꯤ ꯄꯥꯁꯇꯔꯅ ꯋꯥꯄꯥꯎ ꯍꯥꯏꯔꯝꯕꯗꯣ ꯐꯖꯅ ꯈꯪꯉꯕ? ꯍꯧꯖꯤꯛꯇꯤ ꯈꯪꯉꯦꯕ, ꯃꯈꯣꯏꯅ ꯍꯥꯟꯅ ꯑꯩꯅ ꯇꯥꯏꯌꯦꯕ, ꯃꯩꯇꯩꯁꯤꯡꯒꯤ ꯃꯔꯛꯇ ꯂꯥꯛꯑꯒ ꯃꯈꯣꯏꯅ ꯋꯥꯄꯥꯎ ꯁꯜꯂꯦ, ꯕꯥꯏꯕꯜ ꯌꯦꯜꯂꯤ꯫ ꯑꯩꯒꯤ ꯅꯨꯡꯗ ꯃꯤ ꯍꯥꯠꯅꯤꯡꯕꯒꯤ ꯋꯥꯈꯜ ꯂꯩꯔꯒ ꯀꯣꯛꯄꯤꯕ ꯉꯝꯗ꯭ꯔꯒ ꯑꯩꯅ ꯕꯥꯏꯕꯜ ꯌꯦꯜꯂꯝꯕꯗꯣ ꯏꯁꯣꯔꯅ ꯈꯟꯗꯣꯔꯛꯄꯅꯤꯗꯣ, ꯈꯟꯗꯣꯔꯛꯄꯅꯤ, ꯀꯔꯝꯕꯅ ꯁꯔꯒꯒꯤꯅꯣ, ꯀꯔꯝꯕꯅ ꯇꯥꯏꯕꯪ ꯄꯥꯟꯕꯒꯤꯅꯣ ꯍꯥꯏꯕꯗꯣ꯫ ꯑꯗꯨꯅ ꯀꯔꯤꯁꯨ ꯋꯥꯈꯜ ꯍꯟꯊꯕꯤꯒꯅꯨ, ꯁꯤꯁꯇꯔ꯫ ꯑꯩꯈꯣꯏ ꯋꯥꯈꯜ ꯍꯟꯊꯒꯗꯧꯕ ꯅꯠꯇꯦ꯫ ꯑꯩꯈꯣꯏꯒꯤ ꯏꯄꯥꯁꯦ ꯇꯔꯥꯏ ꯇꯔꯥꯏꯕ ꯏꯄꯥ ꯅꯠꯇꯦꯕ꯫ ꯇꯔꯥꯏ ꯇꯔꯥꯏꯕ ꯏꯄꯥ ꯅꯠꯇꯦ, ꯁꯤꯁꯇꯔ꯫ ꯑꯗꯨꯒ ꯇꯦꯁꯇꯤꯃꯣꯅꯤ ꯑꯃꯈꯛꯀ ꯍꯥꯏꯖꯔꯛꯀꯦꯀꯣ, ꯁꯤꯁꯇꯔ꯫ ꯍꯣꯏ, ꯄꯥꯖ꯫ ꯇꯦꯁꯇꯤꯃꯣꯅꯤ ꯑꯃꯗ ꯁꯨꯃꯥꯏꯅ ꯑꯩꯅ ꯇꯥꯈꯤꯕ, ꯑꯩꯅ ꯎꯈꯤꯕ ꯇꯦꯁꯇꯤꯃꯣꯅꯤꯅꯤ꯫ ꯅꯨꯄꯤ ꯑꯃꯈꯛ, ꯅꯨꯄꯤꯁꯦ ꯃꯨꯁꯂꯤꯝꯅꯦꯕꯀꯣ꯫ ꯃꯨꯁꯂꯤꯝ ꯅꯨꯄꯤꯅꯤ, ꯑꯗꯨꯒ ꯃꯥꯒꯤ ꯂꯩꯐꯝꯅ ꯁꯤꯔꯤꯌꯥ ꯍꯥꯏꯔꯤꯕ ꯃꯐꯝ ꯑꯗꯨꯒꯤ ꯑꯥꯃꯤꯁꯤ ꯍꯥꯏꯀꯣ, ꯑꯥꯃꯤꯁꯤ ꯍꯥꯏꯔꯤꯕ ꯃꯐꯝ ꯑꯗꯨꯗ ꯁꯨꯖꯦꯟ ꯍꯥꯏꯕ ꯅꯨꯄꯤ ꯑꯃꯈꯛ ꯂꯩꯌꯦ꯫ ꯅꯨꯄꯤꯁꯦ ꯃꯨꯁꯂꯤꯝꯒꯤ ꯐꯦꯃꯤꯂꯤꯗ ꯄꯣꯛꯏ, ꯑꯃꯁꯨꯡ ꯃꯥꯁꯦ ꯑꯉꯥꯡ ꯑꯣꯏꯔꯤꯉꯩꯗꯒꯤ ꯌꯥꯝꯅ ꯁꯥꯎꯒꯟꯕꯤ, ꯃꯤꯅꯒ ꯋꯥ ꯉꯥꯡꯕꯗ ꯄꯪꯁꯥꯎꯗ ꯁꯥꯎꯕ, ꯃꯤꯒ ꯌꯥꯝꯅ ꯋꯥꯔꯤ ꯁꯥꯟꯅꯅꯤꯡꯗꯕ ꯅꯨꯄꯤ ꯑꯣꯏꯔꯝꯃꯤ꯫ ꯑꯃꯁꯨꯡ ꯃꯥꯁꯦ ꯍꯤꯡꯕꯒꯤ ꯑꯔꯊꯁꯦ ꯈꯪꯗꯕ, ꯀꯔꯤꯒꯤ ꯑꯩ ꯍꯤꯡꯗꯣꯏꯅꯣ, ꯑꯩꯁꯦ ꯀꯔꯤꯒꯤ ꯄꯣꯛꯏꯅꯣ, ꯑꯩꯅ ꯇꯧꯒꯗꯕꯁꯦ ꯀꯔꯤꯅꯣ ꯀꯥꯏꯕꯁꯦ ꯃꯥꯅ ꯈꯪꯗꯕ, ꯑꯗꯨꯒ ꯄꯪꯁꯥꯎꯗ ꯁꯥꯎꯕ, ꯃꯥꯅ ꯃꯤꯉꯣꯟꯗꯁꯨ ꯅꯨꯡꯁꯤꯕꯁꯨ ꯂꯩꯇꯕ ꯅꯨꯄꯤ ꯑꯃ, ꯌꯥꯝ ꯆꯔꯥꯡꯅꯕ ꯅꯨꯄꯤ ꯑꯃ ꯑꯣꯏꯔꯝꯃꯤ꯫ ꯑꯗꯨꯒ ꯃꯥꯁꯦ ꯏꯁꯣꯔ ꯈꯪꯉꯤ ꯍꯥꯏꯅ ꯂꯩꯕꯀꯣ, ꯃꯨꯁꯂꯤꯝꯗ ꯂꯩ, ꯑꯃꯁꯨꯡ ꯃꯥꯁꯦ ꯑꯩ ꯏꯁꯣꯔ ꯈꯪꯕ ꯅꯨꯄꯤꯅꯤ, ꯑꯩꯁꯦ ꯙꯔꯃ ꯆꯦꯜꯂꯦ ꯍꯥꯏꯅꯁꯨ ꯃꯥꯁꯦ ꯈꯟꯖꯕ꯫ ꯑꯗꯨꯕꯨ ꯃꯉꯣꯟꯗ ꯄꯣꯊꯥꯕ ꯂꯩꯔꯝꯗꯕ, ꯃꯉꯣꯟꯗ ꯏꯪꯊꯕ ꯂꯩꯔꯝꯗꯕ꯫ ꯅꯣꯡꯃ ꯅꯨꯄꯤꯁꯤꯒꯤ, ꯑꯩꯈꯣꯏꯒꯤ ꯃꯕꯨꯡꯁꯤꯡ ꯊꯣꯛꯄ ꯑꯃꯅ ꯅꯨꯄꯤꯁꯤꯗ ꯂꯥꯛꯑꯒ ꯍꯣꯂꯤ ꯕꯥꯏꯕꯜꯒꯤ ꯅ꯭ꯌꯨ ꯇꯦꯁꯇꯥꯃꯦꯟꯗꯣ, ꯂꯥꯏꯔꯤꯛꯇꯣ, ꯅ꯭ꯌꯨ ꯇꯦꯁꯇꯥꯃꯦꯟꯒꯤ ꯂꯥꯏꯔꯤꯛꯁꯦ ꯄꯤꯔꯝꯕ꯫ ꯅꯪꯁꯦ ꯄꯥꯎ ꯍꯥꯏꯅ ꯄꯤꯔꯝꯃꯒ ꯃꯥꯗꯤ ꯆꯠꯈ꯭ꯔꯦ꯫ ꯑꯗꯣ ꯅꯨꯄꯤꯁꯤꯅ, ꯁꯨꯖꯦꯟ ꯍꯥꯏꯔꯤꯕ ꯅꯨꯄꯤꯁꯤꯅ ꯄꯥꯕ ꯃꯇꯝꯗ ꯕꯥꯏꯕꯜꯗ ꯖꯤꯁꯨ ꯈ꯭ꯔꯤꯁꯇꯅ ꯍꯥꯏꯕꯗꯣ, "ꯆꯣꯛꯊꯔꯕ ꯑꯃꯁꯨꯡ ꯋꯥꯔꯕ ꯄꯣꯠꯂꯨꯝ ꯄꯨꯕꯁꯥ ꯑꯩꯉꯣꯟꯗ ꯂꯥꯛꯎ, ꯑꯩꯅ ꯅꯈꯣꯏꯒꯤ ꯄꯣꯠꯂꯨꯝ ꯊꯥꯡꯗꯕꯤꯒꯅꯤ" ꯍꯥꯏꯅ ꯌꯥꯎꯗ꯭ꯔꯥ? ꯌꯥꯏ꯫ ꯑꯁꯤꯒꯤꯁꯦ ꯅꯨꯄꯤꯁꯤꯅ ꯄꯥꯔꯒ ꯅꯨꯄꯤꯁꯤꯒ ꯍꯥꯏꯔꯤꯕ ꯋꯥꯍꯩꯁꯤꯅ ꯅꯨꯄꯤꯁꯤꯒ ꯊꯕꯛ ꯁꯨꯔꯦꯕ꯫ ꯊꯋꯥꯏ ꯑꯁꯦꯡꯕꯒꯤ ꯊꯕꯛꯁꯤ ꯁꯨꯕꯗꯒꯤ ꯅꯨꯄꯤꯁꯤꯅ ꯃꯥꯒꯤ ꯅꯨꯡꯗ ꯖꯤꯁꯨ ꯈ꯭ꯔꯤꯁꯇꯒꯤ ꯃꯥ, "ꯑꯩꯁꯦ ꯏꯪꯊꯕ ꯂꯩꯇꯕ ꯑꯩꯁꯤꯅꯤꯀꯣ ꯂꯥꯛꯎ ꯍꯥꯏꯅ ꯀꯧꯔꯤꯁꯦ, ꯆꯣꯛꯊꯔꯕ ꯑꯩꯁꯦ ꯁꯤꯔꯒꯦ, ꯁꯤꯔꯒꯦ ꯀꯥꯏꯅ ꯈꯟꯕ, ꯑꯗꯨꯒ ꯑꯩꯁꯦ ꯍꯤꯡꯅꯤꯡꯗꯕ ꯅꯨꯄꯤ ꯑꯃꯅꯤ, ꯄꯪꯁꯥꯎꯗ ꯁꯥꯎꯕ, ꯑꯗꯨꯕꯨ ꯋꯥꯔꯕ, ꯆꯣꯛꯊꯔꯕ ꯑꯩꯉꯣꯟꯗ ꯂꯥꯛꯎ ꯍꯥꯏꯅ ꯖꯤꯁꯨꯅ ꯀꯧꯕꯒꯤ ꯃꯔꯝꯗꯤ ꯑꯩꯅ ꯃꯉꯣꯟꯗ ꯑꯩ ꯆꯪꯒꯦ" ꯍꯥꯏꯅ ꯈꯟꯈꯤꯕ꯫ ꯑꯗꯨꯒ ꯃꯉꯣꯟꯗ ꯆꯪꯕ ꯃꯇꯝꯗꯒꯤꯗꯤ ꯃꯥꯒꯤ ꯑꯁꯥꯎꯕꯁꯨ ꯍꯟꯊꯈꯤꯕ, ꯃꯤꯁꯦ ꯎꯔꯛꯄ ꯃꯇꯝꯗ ꯅꯨꯡꯁꯤꯔꯛꯄ, ꯃꯉꯣꯟꯗ ꯐꯥꯎꯔꯛꯄ, ꯍꯥꯟꯅꯒꯤ ꯑꯁꯥꯎꯕꯒꯗꯨ ꯂꯣꯏ ꯃꯥꯡꯈꯤꯕ ꯃꯇꯝꯁꯤꯗ ꯃꯥꯁꯦ ꯖꯤꯁꯨ ꯈ꯭ꯔꯤꯁꯇ ꯂꯧꯁꯜꯂꯦꯕ꯫ ꯑꯗꯨꯗꯒꯤꯗꯤ ꯃꯣꯏ ꯌꯨꯝꯒꯤ ꯃꯤꯁꯤꯡ, ꯃꯣꯏꯒꯤ ꯃꯨꯁꯂꯤꯝꯅꯤ, ꯃꯣꯏꯒꯤ ꯌꯨꯝꯂꯣꯟꯅꯕꯁꯤꯡꯅ ꯇꯥꯔꯦꯗꯣ, "ꯑꯣ, ꯃꯁꯦ ꯈ꯭ꯔꯤꯁꯇꯤꯌꯥꯟ ꯑꯣꯏꯈ꯭ꯔꯦ ꯍꯥꯏꯅꯦ" ꯀꯥꯏꯅ ꯍꯥꯏꯔꯒ ꯅꯨꯄꯤꯁꯦ ꯍꯥꯠꯂꯁꯦꯅ ꯂꯥꯛꯑꯦꯕ꯫ ꯃꯈꯣꯏꯒꯤ ꯙꯔꯃꯒꯤ ꯃꯇꯨꯡ ꯏꯟꯅ ꯃꯥꯅ ꯀꯔꯤꯒꯤꯗꯃꯛꯇ ꯙꯔꯃꯗ, ꯑꯩꯈꯣꯏꯒꯤ ꯃꯨꯁꯂꯤꯝ ꯊꯥꯗꯣꯛꯑꯒ ꯃꯥꯅ ꯈ꯭ꯔꯤꯁꯇꯤꯌꯥꯟ ꯑꯣꯏ ꯌꯥꯕ꯭ꯔꯥ ꯀꯥꯏꯅ ꯃꯥꯒꯤ ꯌꯨꯝꯁꯤꯒ ꯃꯥꯁꯦ ꯍꯥꯠꯄ ꯂꯥꯛꯄꯅꯦꯕ, ꯃꯌꯥꯝ ꯇꯧꯔꯒ, ꯃꯨꯁꯂꯤꯝ ꯃꯌꯥꯝ ꯇꯧꯔꯒ ꯂꯥꯛꯄꯁꯤꯗ ꯌꯦꯡꯕꯤꯌꯨ, ꯃꯥꯅ ꯀꯩꯗꯧꯔꯦ? "ꯑꯣ, ꯑꯩꯁꯤꯗꯤ ꯃꯌꯥꯝꯅ ꯑꯩꯁꯤ ꯐꯨꯅ ꯃꯁꯝꯒꯁꯦ ꯀꯛꯇꯅ ꯑꯩꯉꯣꯟꯗ ꯐꯨꯅ ꯍꯥꯠꯇꯣꯛꯄꯤꯈꯤ ꯇꯥꯔꯦꯗꯅ" ꯍꯥꯏꯅ ꯖꯤꯁꯨ ꯈ꯭ꯔꯤꯁꯇ ꯏꯄꯥꯁꯤꯗ ꯃꯥꯅ ꯍꯥꯏꯔꯦꯕꯀꯣ꯫ ꯃꯌꯥꯝꯁꯤꯗꯤ ꯃꯌꯨꯝꯗ ꯂꯥꯛꯑꯕꯅꯤ, "ꯊꯣꯡ ꯍꯥꯡꯗꯣꯛ, ꯊꯣꯡ ꯍꯥꯡꯗꯣꯛ" ꯀꯥꯏꯅ ꯇꯧꯗꯅ ꯃꯥꯅ ꯀꯧꯔꯦꯕ, "ꯏꯄꯥ ꯏꯁꯣꯔ, ꯖꯤꯁꯨ ꯈ꯭ꯔꯤꯁꯇ, ꯅꯍꯥꯛꯄꯨ ꯊꯥꯒꯠꯆꯔꯤ꯫ ꯁꯤ ꯃꯌꯥꯝ ꯑꯁꯤꯅ ꯑꯩꯕꯨ ꯍꯥꯠꯇꯣꯛꯀꯦ ꯍꯥꯏꯅ ꯂꯥꯛꯑꯦ ꯏꯄꯥ꯫ ꯑꯗꯨ ꯑꯩꯒꯤꯗꯃꯛꯇ ꯀꯅꯥꯁꯨ ꯂꯩꯇꯦ, ꯑꯗꯨꯕꯨ ꯏꯄꯥ ꯅꯍꯥꯛ ꯂꯩ, ꯅꯍꯥꯛꯅ ꯑꯩꯕꯨ ꯀꯟꯕꯤꯌꯨ, ꯅꯍꯥꯛꯅ ꯑꯩꯕꯨ ꯀꯟꯕꯤꯗ꯭ꯔꯒꯗꯤ ꯏꯄꯥ ꯑꯩ ꯁꯤꯕ ꯇꯥꯔꯦ" ꯍꯥꯏꯕꯁꯤꯒ ꯖꯤꯁꯨ ꯈ꯭ꯔꯤꯁꯇꯅ, ꯍꯥꯂꯦꯂꯨꯌꯥ, ꯗꯥꯏꯔꯦꯛ ꯃꯃꯥꯡꯗ ꯊꯣꯛꯂꯒ, "ꯏꯆꯥꯅꯨꯄꯤ, ꯅꯪ ꯅꯊꯧꯅꯥ ꯐꯧ, ꯅꯪꯒꯤꯗꯃꯛꯇ ꯑꯩ ꯂꯩ, ꯀꯅꯥꯅꯁꯨ ꯅꯪꯉꯣꯟꯗ ꯈꯨꯠꯅ ꯁꯣꯛꯄ ꯉꯝꯃꯣꯏ" ꯍꯥꯏꯔꯝꯃꯦꯕ꯫ ꯍꯥꯂꯦꯂꯨꯌꯥ꯫ ꯑꯗꯨꯗꯒꯤꯗꯤ ꯃꯤꯁꯤꯡ ꯑꯗꯨꯅ ꯐꯨꯔꯒꯦ ꯍꯥꯠꯂꯒꯦꯅ ꯆꯪꯉꯛꯄ ꯃꯇꯝꯗ ꯖꯤꯁꯨ ꯈ꯭ꯔꯤꯁꯇꯗꯨ ꯎꯔꯦꯅꯦ꯫ ꯃꯈꯣꯏꯅ ꯎꯔꯦ꯫ ꯎꯔꯒ ꯅꯨꯄꯤꯗꯨꯒ ꯐꯨꯕꯗꯤ ꯂꯥꯏꯅ, "ꯑꯩꯈꯣꯏ ꯂꯥꯜꯂꯦ, ꯑꯩꯈꯣꯏ ꯂꯥꯜꯂꯦ, ꯑꯃꯨꯛ ꯍꯟꯅ ꯍꯥꯏꯖꯔꯔꯣꯏ, ꯅꯪꯉꯣꯟꯗ ꯐꯨꯒꯦ ꯍꯥꯏꯕꯗꯣ ꯈꯟꯖꯔꯔꯣꯏ, ꯑꯩꯈꯣꯏ ꯂꯥꯜꯂꯦ" ꯍꯥꯏꯅ ꯃꯈꯨꯠꯇ ꯄꯥꯏꯔꯝꯕ ꯊꯥꯡ, ꯇꯦꯟ, ꯂꯥꯊꯤꯒꯁꯦ ꯂꯣꯏ ꯊꯥꯗꯔꯝꯃꯒ, "ꯂꯥꯜꯂꯦ, ꯂꯥꯜꯂꯦ" ꯍꯥꯏꯔꯒ ꯂꯣꯏ ꯆꯠꯈ꯭ꯔꯦꯅꯦ꯫ ꯌꯦꯡꯕꯤꯌꯨꯗꯣ, ꯑꯗꯨꯒꯤ ꯇꯦꯁꯇꯤꯃꯣꯅꯤ, ꯁꯥꯈꯤ ꯃꯥꯅ ꯄꯤꯊꯣꯔꯛꯏꯕ꯫ ꯖꯤꯁꯨ ꯈ꯭ꯔꯤꯁꯇ ꯑꯍꯤꯡꯕ ꯏꯁꯣꯔꯅꯤ, ꯃꯍꯥꯛꯅ ꯌꯥꯗ꯭ꯔꯒꯗꯤ ꯀꯅꯥꯅꯁꯨ ꯈꯨꯠꯅ ꯆꯦꯡꯕ ꯅꯠꯇꯦ, ꯃꯤꯠꯅ ꯐꯥꯎꯕꯗ ꯌꯦꯡꯕ ꯌꯥꯔꯣꯏ꯫ ꯑꯗꯨ ꯑꯩ ꯑꯝꯇꯪ ꯏꯁꯣꯔꯗ ꯍꯥꯏꯖꯔꯛꯄ ꯌꯥꯒꯗ꯭ꯔꯥ, ꯁꯤꯁꯇꯔꯁꯤꯡꯒꯤꯗꯃꯛꯇ? ꯑꯗꯣ, ꯑꯣꯖꯥ, ꯑꯩꯁꯦ ꯌꯥꯝ ꯅꯨꯡꯉꯥꯏꯇ꯭ꯔꯦꯕꯀꯣ꯫ ꯅꯨꯡꯉꯥꯏꯇ꯭ꯔꯦ ꯍꯥꯏꯕꯗꯤ ꯑꯩꯁꯦ, ꯀꯩꯅꯣ, ꯏꯁꯣꯔꯗ ꯌꯥꯝꯅ ꯂꯩꯖꯔꯝꯕ ꯃꯤ ꯑꯃꯅꯦꯕ꯫ ꯍꯧꯖꯤꯛꯇꯤ, ꯑꯩꯈꯣꯏꯒꯤ, ꯀꯩ ꯍꯥꯏꯅꯤ, ꯁꯥꯎꯅꯤꯡꯕ ꯑꯣꯏꯅꯒ ꯄꯣꯛꯈꯠꯂꯛꯄ꯫ ꯑꯗꯨꯃꯥꯏꯅ ꯇꯧꯈꯠꯂꯛꯑꯕ ꯃꯤ ꯑꯃ ꯑꯣꯏꯁꯜꯂꯛꯑꯦꯕ꯫ ꯏꯁꯣꯔꯔꯣꯝꯗꯒ ꯅꯪꯅ ꯑꯍꯤꯡꯕꯅꯤ ꯍꯥꯏꯔꯒ ꯑꯩꯉꯣꯟꯗꯗꯤ ꯍꯤꯡꯉꯤꯕ꯭ꯔꯥ ꯀꯥꯏ ꯈꯜꯂꯛꯀꯨꯝꯕ꯫ ꯑꯗꯨꯅ ꯑꯩ ꯏꯁꯥ ꯏꯊꯟꯇ ꯍꯨ ꯊꯛꯑ ꯁꯤꯅꯤꯡꯕꯒ ꯐꯥꯎꯔꯛꯀꯨꯝꯕ꯫ ꯑꯗꯨ ꯑꯣꯏꯇꯥꯔꯒꯁꯨ ꯑꯣꯖꯥ, ꯑꯩꯈꯣꯏꯒꯤ ꯅꯍꯥꯟꯋꯥꯏ ꯑꯩꯅ ꯏꯁꯣꯔ ꯂꯧꯁꯟꯕ ꯀꯨꯏꯗ꯭ꯔꯤꯉꯩꯗ ꯑꯩꯒꯤ ꯏꯄ꯭ꯋꯥ ꯅꯨꯄꯥꯁꯦ ꯌꯥꯝ ꯑꯣꯛꯇꯦꯕ꯫ ꯌꯨ ꯌꯥꯝ ꯊꯛꯄ꯫ ꯑꯗꯨꯗꯩꯗ ꯑꯩꯅ ꯃꯥ ꯁꯣꯔꯣꯛꯇ ꯌꯨ ꯉꯥꯎꯔꯤꯁꯦ ꯀꯅꯥꯒ ꯈꯟꯅꯗꯣꯏꯅꯣ ꯀꯥꯏꯅ ꯇꯧꯔꯤꯉꯩꯗ ꯏꯁꯣꯔꯅ ꯑꯩꯉꯣꯟꯗ ꯋꯥ ꯉꯥꯡꯈꯤꯕ ꯍꯥꯏꯇꯥꯔꯦ꯫ "ꯀꯅꯥꯁꯨ ꯇꯞꯅ ꯂꯩꯌꯨꯒ" ꯍꯥꯏꯔꯒ ꯑꯩꯒꯤ ꯏꯄꯨꯛꯅꯨꯡꯁꯤꯗ ꯑꯩꯈꯣꯏ ꯎꯜ ꯑꯃ ꯍꯥꯞꯄꯛꯇꯧꯅꯒ ꯖꯔ ꯂꯥꯎꯅ ꯏꯪꯊꯔꯒ ꯑꯩꯁꯦ ꯀꯔꯤꯝꯕ ꯄꯥꯈꯠꯇꯅꯒ ꯂꯩꯈꯤꯕꯗꯣ꯫ ꯑꯗꯨꯝꯕꯁꯦ ꯑꯩꯅ ꯑꯃꯨꯛ ꯅꯤꯡꯁꯤꯡꯉꯒ, "ꯏꯁꯣꯔ, ꯅꯪꯅ ꯑꯩꯉꯣꯟꯗ ꯃꯌꯥꯝ ꯇꯧꯕꯤꯈꯤꯀꯣ" ꯀꯥꯏꯅ ꯑꯗꯨꯃꯥꯏꯅ ꯑꯃꯨꯛ ꯈꯜꯂꯒ ꯑꯩ ꯄꯨꯛꯅꯤꯡꯁꯦ ꯑꯃꯨꯛ ꯂꯩꯕ꯫ ꯑꯗꯨꯒꯤ ꯏꯁꯩꯃꯛꯇ ꯁꯛꯑꯒꯁꯨ ꯑꯩꯈꯣꯏꯒꯤ ꯆꯤꯟꯗꯒꯤ ꯑꯩ ꯁꯛꯄ ꯄꯥꯝꯗꯦꯕ, ꯑꯩ ꯊꯃꯣꯏꯗꯒꯤꯀꯣ ꯏꯁꯩꯁꯦ ꯁꯛꯆꯩꯌꯦꯕ꯫ ꯑꯗꯨꯅ ꯏꯁꯩ ꯑꯃ ꯍꯦꯛ ꯁꯛꯄ ꯃꯇꯝꯗ ꯑꯩ ꯊꯃꯣꯏꯗꯒꯤ ꯑꯗꯨꯝ ꯁꯛꯑꯦꯕ꯫ ꯑꯩ ꯄꯤ ꯑꯗꯨꯝ ꯇꯥꯔꯛꯀꯅꯤ꯫ ꯑꯗꯨꯒ ꯑꯗꯨꯃꯥꯏꯅ ꯇꯧꯋꯦꯕꯀꯣ꯫ ꯑꯗꯒꯤ ꯏꯁꯣꯔꯒꯤ ꯋꯥꯍꯩ ꯑꯣꯏꯔꯣ ꯑꯗꯨꯝ ꯈꯪꯗꯦ, ꯅꯨꯡꯁꯤꯗ ꯑꯗꯨꯝ ꯂꯩꯔꯒ ꯑꯗꯨꯝ ꯉꯥꯡꯊꯣꯛꯆꯕ ꯃꯤꯅꯦꯕ꯫ ꯑꯗꯣ ꯍꯧꯖꯤꯛꯇꯤ ꯄꯨꯔꯥ ꯄꯨꯔꯤ ꯏꯁꯩ ꯁꯛꯅꯤꯡꯗꯕꯤ, ꯑꯗꯩ ꯄ꯭ꯔꯥꯊꯅꯥ ꯇꯧꯔꯁꯨ ꯅꯥꯀꯟꯗꯒ ꯊꯝꯃꯒ ꯑꯩꯅ ꯇꯥꯅꯤꯡꯗꯕꯤ ꯃꯑꯣꯡꯒꯁꯦ ꯁꯨꯝ ꯇꯧꯈꯠꯂꯛꯑꯦꯕ꯫ ꯑꯗꯣ ꯑꯩ ꯈꯪꯉꯦꯕ, ꯑꯁ, ꯑꯩ ꯑꯗꯨꯝ ꯈꯪꯖꯩꯌꯦꯕ, ꯑꯣꯖꯥ꯫ ꯑꯩꯒꯤ ꯄꯥꯁꯇ ꯁꯩꯇꯥꯟꯁꯤꯅ ꯑꯩꯁꯦ ꯀꯌꯥꯗ ꯂꯥꯞꯅ ꯄꯨꯔꯕꯅꯣꯁꯦ ꯑꯩ ꯈꯪꯖꯩꯌꯦꯕ꯫ ꯑꯩ ꯏꯄꯥꯒꯤ ꯑꯐꯕꯗꯨꯒ ꯑꯩꯅ ꯆꯥꯡ ꯏꯊꯟꯗ ꯑꯣꯟꯖꯕ ꯃꯇꯝꯗ ꯑꯩꯁꯦ ꯁꯩꯇꯥꯟꯅ ꯀꯌꯥꯗ ꯄꯨꯔꯕꯅꯣ ꯀꯥꯏꯅ ꯍꯥꯏꯕ, ꯑꯗꯒꯤ ꯃꯤꯒꯤ ꯃꯦꯁꯦꯖ ꯄꯤꯔꯒꯁꯨ ꯑꯩꯅ ꯂꯥꯞꯅ ꯆꯠꯅꯤꯡꯒꯨꯝꯕ꯫ ꯑꯗꯣ ꯑꯩꯈꯣꯏꯅ ꯑꯣꯖꯥꯒꯤ ꯀꯟꯕꯤꯕ ꯃꯄꯨ ꯍꯥꯏꯕꯁꯤꯗꯤ ꯑꯩꯈꯣꯏꯅ ꯊꯦꯡꯅꯈꯤꯕꯗꯤ ꯀꯨꯏꯔꯦꯕ꯫ ꯑꯗꯨꯒ ꯑꯣꯖꯥꯒꯤ ꯇꯦꯁꯇꯤꯃꯣꯅꯤ ꯃꯈꯟ ꯃꯈꯟꯒꯁꯦ ꯑꯩꯈꯣꯏ ꯑꯗꯨꯝ ꯇꯥꯏꯌꯦꯕ꯫ ꯑꯗꯩ ꯉꯔꯥꯡ ꯅꯍꯥꯟ ꯗ꯭ꯔꯥꯏꯚꯔ ꯑꯃꯒꯤ, ꯃꯥꯅ ꯆꯤꯡꯃꯤ ꯅꯤꯉꯣꯜꯂꯣ ꯃꯥ ꯂꯧꯕꯗꯣ? ꯑꯗꯨꯗ ꯃꯥꯅ ꯁꯨꯝ ꯅꯤꯁꯥ ꯑꯃꯨꯛ ꯆꯥꯁꯟꯕꯗ ꯑꯦꯛꯁꯤꯗꯦꯟ ꯇꯧꯍꯜꯂꯦ ꯈꯣꯠꯍꯜꯂꯦ ꯀꯥꯏꯅ ꯑꯣꯖꯥꯒꯤ ꯊꯥꯒꯠꯂꯛꯄꯒꯗꯣ ꯑꯩꯈꯣꯏ ꯑꯗꯨꯝ ꯇꯥꯏꯌꯦꯕ꯫ ꯑꯗꯣ ꯏꯅꯥꯎꯅꯨꯄꯤꯁꯤꯗꯤ ꯀ꯭ꯋꯥꯔꯇꯔꯗ ꯂꯩꯕꯅꯦꯕ, ꯑꯗꯣ ꯃꯥꯅ ꯑꯩꯉꯣꯟꯗ ꯍꯥꯏꯌꯦꯕ, "ꯏꯆꯦ, ꯑꯩꯁꯦ ꯀꯩꯅꯣ, ꯖꯤꯄꯦꯒꯨꯝꯕ ꯂꯩꯔꯗꯤ ꯑꯩ ꯀꯩꯅꯣꯁꯤꯗ, ꯑꯣꯖꯥ ꯗꯌꯥꯅꯟꯗꯁꯤꯗ ꯑꯩꯁꯦ ꯄꯩꯁꯥꯁꯦ ꯈꯤꯇꯪ ꯀꯥꯞꯅꯤꯡꯉꯤꯅ" ꯍꯥꯏꯕ꯫ ꯑꯗꯣ ꯑꯩꯈꯣꯏꯗꯤ ꯌꯥꯝ ꯂꯥꯏꯔꯔꯦ ꯍꯧꯖꯤꯛꯇꯤ, ꯀꯔꯤꯁꯨ ꯂꯨꯄꯥ ꯑꯃ ꯊꯣꯛꯐꯝ ꯂꯩꯇ꯭ꯔꯦ꯫ ꯃꯇꯝ ꯑꯃꯅ ꯏꯃꯥꯅ ꯕꯕꯥꯅ ꯄꯩꯁꯥ ꯊꯣꯛꯏꯉꯩꯗꯗꯤ ꯑꯩ ꯇꯥꯏꯠꯁꯦ ꯃꯄꯨꯡ ꯐꯥꯅ ꯄꯤꯖꯔꯝꯃꯦꯕ꯫ ꯇꯥꯏꯠ ꯄꯤꯕ ꯅꯨꯃꯤꯠꯁꯦ ꯌꯥꯝ ꯍꯔꯥꯎꯖꯕ ꯍꯥꯏꯇꯥꯔꯦ, ꯏꯁꯣꯔ ꯕꯣꯔ ꯐꯪꯉꯦꯅ ꯌꯥꯝꯅ ꯏꯟꯇꯔꯦꯁꯀ ꯂꯣꯏꯅꯅ ꯀꯥꯖꯔꯝꯕ ꯍꯥꯏꯇꯥꯔꯦ꯫ ꯆꯔꯆꯇ ꯀꯩꯅꯣꯝꯃ ꯄ꯭ꯔꯣꯕ꯭ꯂꯦꯝ ꯑꯃ ꯊꯣꯛꯂꯛꯄ ꯃꯇꯝꯗꯁꯨ ꯌꯥꯝ ꯀꯞꯆꯔꯝꯕ ꯍꯥꯏꯇꯥꯔꯦ꯫ ꯍꯌꯦꯡꯗꯤ ꯏꯁꯣꯔ ꯅꯪ ꯀꯗꯥꯏꯗ ꯈꯨꯔꯨꯝꯒꯗꯒꯦ ꯑꯩꯈꯣꯏꯅ ꯀꯥꯏꯅ ꯌꯥꯝ ꯀꯞꯄꯝꯃꯦꯕ꯫ ꯑꯗꯒꯤ ꯃꯥꯅ ꯄꯥꯡꯕꯤꯕꯁꯦ ꯑꯗꯨꯛꯀꯤ ꯃꯇꯤꯛ ꯄꯥꯡꯕꯤꯕ꯫ ꯑꯗꯒꯤ ꯑꯩꯒꯤ ꯁꯅꯥꯒꯤ ꯂꯤꯛ ꯃꯥꯡꯕꯒꯁꯦ ꯑꯩꯅ ꯇꯣꯔꯦꯟꯁꯤꯗꯒꯤ ꯊꯥ ꯃꯈꯥꯏꯃꯨꯛ ꯂꯩꯔꯒ ꯏꯁꯣꯔꯅ ꯑꯗꯨꯝ ꯄꯤꯕꯤꯕ ꯍꯥꯏꯇꯥꯔꯦ꯫ ꯑꯗꯣ ꯏꯁꯣꯔꯗ ꯍꯥꯏꯖꯕ ꯃꯇꯝꯗ ꯑꯣꯖꯥ, ꯋꯥꯍꯩ ꯌꯥꯝ ꯆꯪꯗꯕ ꯍꯥꯏꯇꯥꯔꯦ꯫ ꯏꯁꯣꯔ, ꯑꯩꯅ ꯁꯅꯥꯗꯣ ꯋꯥꯅ ꯁꯥꯖꯕꯅꯤ, ꯄꯤꯕꯤꯌꯣ ꯈꯛꯇꯪ ꯍꯥꯏꯕꯅꯦꯕ꯫ ꯂꯩꯊꯦꯛ ꯂꯩꯀꯣꯏꯒꯤ ꯗꯔꯀꯥꯔ ꯑꯣꯏꯗꯦꯕ꯫ ꯑꯩꯒꯤ ꯊꯃꯣꯏꯒ ꯏꯁꯣꯔꯒꯤ ꯊꯃꯣꯏꯒ ꯀꯔꯦꯟ ꯂꯩꯅꯕꯗꯨꯅꯦꯕ꯫ ꯃꯥꯅꯦ꯫ ꯑꯗꯨꯃꯥꯏꯅ ꯇꯧꯔꯒ ꯂꯩꯖꯔꯝꯕꯅꯦꯕ꯫ ꯑꯗꯣ ꯑꯩꯒꯤ ꯏꯃꯨꯡ ꯃꯅꯨꯡ ꯍꯧꯖꯤꯛꯇꯤ ꯂꯣꯏꯅꯃꯛ ꯐꯦꯃꯤꯂꯤꯁꯦ ꯏꯁꯣꯔ ꯊꯥꯖꯔꯦ, ꯏꯄ꯭ꯋꯥ ꯅꯨꯄꯥ ꯊꯥꯖꯔꯦ, ꯑꯩꯈꯣꯏꯒꯤ ꯃꯧ ꯊꯥꯖꯔꯦ, ꯑꯉꯥꯡꯁꯤꯡ ꯂꯣꯏꯅꯃꯛ ꯄꯨꯜꯂꯒ ꯑꯩꯈꯣꯏ ꯏꯁꯩ ꯁꯛꯃꯤꯟꯅꯕ ꯌꯥꯔꯦ, ꯄ꯭ꯔꯥꯔꯊꯅꯥ ꯇꯧꯃꯤꯟꯅꯕ ꯌꯥꯔꯦ꯫ ꯁꯤꯒꯤꯗꯃꯛꯄꯨꯗꯤ ꯏꯁꯣꯔꯕꯨ ꯈ꯭ꯋꯥꯏꯗꯒꯤ ꯋꯥꯡꯃꯗ ꯑꯩꯅ ꯊꯥꯒꯠꯆꯩꯑꯕ꯫ ꯏꯁꯣꯔ, ꯑꯩꯅ ꯍꯥꯏꯖꯕꯅꯦ, ꯑꯩꯅ ꯀꯔꯤꯒꯨꯝꯕ ꯁꯤꯔꯝꯗꯥꯏꯗꯁꯨ ꯑꯩꯅ ꯅꯣꯏꯗ ꯂꯟ ꯊꯨꯝ ꯄꯤꯕ ꯉꯝꯗ꯭ꯔꯒꯁꯨ ꯑꯩꯅ ꯏꯁꯣꯔꯁꯤ ꯄꯤꯔꯝꯒꯅꯤ, ꯅꯈꯣꯏꯒꯤ ꯑꯋꯥꯠ ꯑꯄꯥ ꯈꯨꯗꯤꯡꯃꯛ ꯏꯁꯣꯔꯗꯒꯤ ꯂꯧꯒꯗꯕꯅꯤꯅ ꯑꯩꯅ ꯃꯣꯏꯗ ꯍꯦꯛ ꯍꯥꯏꯕꯅꯦꯕꯀꯣ꯫ ꯑꯗꯣ ꯑꯩꯒꯤ ꯄ꯭ꯔꯥꯔꯊꯅꯥꯗꯣ ꯏꯁꯣꯔꯅ ꯇꯥꯕꯤꯔꯒ ꯑꯩꯒꯤ ꯐꯦꯃꯤꯂꯤ ꯂꯣꯏꯅꯃꯛ ꯊꯥꯖꯔꯦ꯫ ꯑꯗꯒꯤ ꯍꯧꯖꯤꯛ ꯏꯅꯥꯎꯅꯨꯄꯤ ꯀ꯭ꯋꯥꯔꯇꯔꯗ ꯂꯩꯕꯁꯤꯗꯤ ꯑꯩꯈꯣꯏꯒ ꯃꯈꯣꯏꯒ ꯁꯥꯒꯩ ꯄꯨꯟꯗꯦꯕ, ꯃꯥꯅ ꯅꯝꯕꯔꯁꯦ ꯑꯩꯉꯣꯟꯗ ꯄꯤꯔꯛꯄꯅꯦꯕ꯫ ꯁꯤꯁꯦ ꯗꯌꯥꯅꯟꯗꯒꯤ ꯅꯝꯕꯔꯅꯤ, ꯁꯤ ꯑꯃꯨꯛꯇ ꯇꯧꯁꯤ, ꯑꯗꯨꯒ ꯃꯉꯣꯟꯗꯒꯤ ꯑꯩꯈꯣꯏ ꯀꯩꯅꯣ, ꯋꯥꯍꯩ ꯇꯥꯁꯤ ꯏꯆꯦ ꯍꯥꯏꯅ ꯃꯥꯅ ꯄꯤꯔꯛꯄꯅꯦꯕ꯫ ꯑꯩꯅ ꯇꯧꯒꯦ, ꯑꯩꯁꯦ ꯌꯥꯝ ꯁꯣꯟꯊꯔꯕꯅꯤ ꯍꯥꯏꯔꯒ ꯑꯩꯈꯣꯏꯁꯦ ꯊꯥꯖꯕꯈꯩꯅꯦ ꯑꯩꯈꯣꯏ ꯄꯨꯂꯞ ꯄꯨꯜꯂꯒ ꯂꯩꯖꯔꯤꯁꯦ ꯑꯣꯖꯥ꯫ ꯍꯧꯖꯤꯛ ꯅꯣꯡꯃꯥꯏꯖꯤꯡꯒꯤ ꯑꯩꯈꯣꯏ ꯏꯁꯩ ꯑꯃ ꯁꯛꯑꯒ ꯕꯥꯏꯕꯜ ꯄꯗ ꯑꯃ ꯄꯥꯔꯒ ꯑꯩꯈꯣꯏꯁꯦ ꯄ꯭ꯔꯥꯔꯊꯅꯥ ꯇꯧꯃꯤꯟꯅꯔꯝꯕꯅꯦꯕ꯫ ꯑꯗꯣ ꯊꯥꯖꯕ ꯀꯌꯥꯁꯨ ꯂꯣꯏꯅꯃꯛ ꯃꯅꯤꯡ ꯍꯟꯈ꯭ꯔꯦ꯫ ꯊꯥꯖꯗꯕꯗꯧꯅ, ꯍꯥꯏꯕꯗꯤ ꯊꯥꯖꯗꯕ ꯑꯃꯅꯕꯨ ꯍꯦꯟꯅ ꯐꯈ꯭ꯔꯦꯕ꯫ ꯃꯣꯏꯁꯦ ꯄꯨꯔꯥ ꯃꯅꯤꯡ ꯍꯜꯂꯒ ꯂꯩꯈ꯭ꯔꯦ, ꯃꯤ ꯀꯌꯥ ꯑꯃꯁꯨ ꯑꯗꯨꯃꯥꯏꯅ ꯇꯧꯋꯦ ꯑꯣꯖꯥ꯫ ꯑꯗꯣ ꯑꯩꯁꯦ ꯍꯧꯖꯤꯛꯁꯤ ꯌꯥꯝ ꯋꯥꯔꯦ, ꯁꯦꯟ ꯊꯨꯝ ꯂꯥꯛꯐꯝ ꯂꯝꯕꯤꯁꯨ ꯂꯩꯁꯜꯂꯛꯇ꯭ꯔꯦ ꯂꯥꯟꯒꯤ ꯃꯅꯨꯡꯁꯤꯗ꯫ ꯑꯗꯨꯅ ꯑꯩꯈꯣꯏꯒꯤ ꯄ꯭ꯔꯥꯔꯊꯅꯥ ꯇꯧꯕꯗ ꯈꯔ ꯌꯥꯎꯕꯤꯌꯨ꯫ ꯑꯗꯨꯅ ꯑꯩꯁꯦ ꯑꯩꯈꯣꯏꯒꯤ ꯆꯔꯥꯡꯅꯕ, ꯑꯩꯁꯦ ꯁꯤꯔꯀꯥꯟꯗ ꯑꯩꯒꯤ ꯏꯄ꯭ꯋꯥ ꯅꯨꯄꯥ ꯑꯃꯈꯛꯁꯦ ꯋꯥꯍꯧꯗꯣꯏꯖꯥꯠꯂꯥ, ꯑꯩꯁꯦ ꯑꯥ ꯇꯥꯅ ꯐꯨꯝꯕꯒꯤ ꯈꯣꯠꯄꯒꯤꯅ ꯈꯟꯅꯔꯛꯇꯣꯏꯖꯥꯠꯂꯥ? ꯑꯗꯨ ꯑꯣꯏꯇꯥꯔꯗꯤ ꯑꯩꯁꯦ ꯍꯤꯟꯗꯨꯗ ꯂꯩꯍꯧꯔꯒ ꯑꯩꯁꯦ ꯃꯩ ꯊꯥꯔꯒ ꯃꯣꯏ ꯌꯥꯡꯅ ꯂꯩꯍꯧꯕꯅ ꯐꯗꯣꯏꯖꯥꯠꯂꯥ ꯀꯥꯏꯅ ꯑꯗꯨꯃꯥꯏꯅꯁꯨ ꯁꯤꯕꯩ ꯃꯇꯥꯡꯗꯁꯨ ꯍꯦꯛ ꯈꯟꯖꯜꯂꯛꯀꯨꯝ ꯇꯧꯕ꯫ ꯑꯗꯨꯃꯥꯏꯅ ꯇꯧꯔꯒ ꯑꯩꯁꯦ ꯇꯦꯟꯁꯟ ꯌꯥꯝꯅ ꯋꯥꯡꯉꯦꯕ ꯍꯧꯖꯤꯛꯁꯦ꯫ ꯑꯗꯨꯅꯦ ꯍꯧꯖꯤꯛ ꯑꯩꯒꯤ ꯂꯩꯔꯤꯕ ꯐꯤꯕꯝꯁꯦ꯫ ꯐꯠꯇꯕꯅꯅꯦ, ꯐꯠꯇꯕꯅ ꯏꯆꯦ, ꯖꯤꯁꯨ ꯈ꯭ꯔꯤꯁꯇ ꯊꯥꯖꯕ ꯃꯤꯁꯤꯡꯗ ꯃꯍꯥꯛꯅ ꯄꯤꯔꯛꯄ ꯃꯥꯒꯤ ꯄꯥꯡꯒꯜꯅꯤ, ꯏꯆꯦ꯫ ꯑꯗꯨꯕꯨ ꯑꯩꯈꯣꯏꯅ ꯈꯪꯒꯗꯕꯗꯤ, ꯏꯆꯦꯅ ꯈꯪꯒꯗꯕꯗꯤ, ꯍꯥꯏꯔꯤꯕ ꯐꯠꯇꯕ ꯃꯍꯥꯛ ꯑꯗꯨꯅꯤ ꯖꯤꯁꯨ ꯈ꯭ꯔꯤꯁꯇꯅ ꯀꯥꯜꯕꯥꯔꯤꯒꯤ ꯀ꯭ꯔꯣꯁꯇ ꯄꯥꯡ ꯇꯤꯡꯗꯨꯅ "It is finished" ꯍꯥꯏꯅ ꯂꯥꯎꯈꯤꯕꯗꯣ, ꯍꯧꯖꯤꯛ ꯂꯣꯏꯔꯦ ꯍꯥꯏꯕꯗꯣ, ꯐꯠꯇꯕꯒꯤ ꯄꯥꯡꯒꯜꯗꯣ ꯂꯣꯏꯈ꯭ꯔꯕꯅꯤ, ꯏꯆꯦ꯫ ꯖꯤꯁꯨ ꯈ꯭ꯔꯤꯁꯇꯅ ꯁꯤꯔꯕ ꯃꯇꯨꯡꯗ ꯅꯨꯃꯤꯠ 3ꯅꯤ ꯐꯨꯝꯕꯗꯣ, ꯑꯗꯨꯗ ꯑꯩꯈꯣꯏ ꯃꯤꯑꯣꯏꯕꯅ ꯈꯥꯡꯒꯗꯕ, ꯏꯆꯦꯅ ꯈꯥꯡꯒꯗꯕ ꯐꯠꯇꯕꯒꯤ ꯅꯣꯔꯣꯛꯀꯤ ꯑꯋꯥꯕꯗꯨꯁꯨ ꯖꯤꯁꯨꯅ ꯄꯨꯈ꯭ꯔꯕꯅꯤ꯫ ꯑꯗꯨ ꯐꯠꯇꯕ ꯃꯍꯥꯛꯇꯣ ꯈꯣꯡꯅꯦꯠꯇ ꯊꯝꯗꯨꯅ, ꯗꯤꯐꯤꯠ ꯇꯧꯗꯨꯅ ꯖꯤꯁꯨ ꯈ꯭ꯔꯤꯁꯇ ꯍꯤꯡꯒꯠꯈ꯭ꯔꯕꯅꯤꯀꯣ꯫ ꯑꯗꯨꯅ ꯏꯆꯦꯕꯨ ꯖꯤꯁꯨ ꯈ꯭ꯔꯤꯁꯇꯅ ꯌꯥꯝ ꯅꯨꯡꯁꯤ꯫ ꯉꯁꯤꯗꯒꯤ ꯏꯆꯦ ꯇꯥꯕꯤꯔꯣꯀꯣ꯫ ꯏꯆꯦꯕꯨ ꯏꯁꯣꯔꯅ ꯌꯥꯝ ꯅꯨꯡꯁꯤ꯫ ꯏꯆꯦꯗ ꯏꯁꯣꯔꯅ ꯏꯆꯥꯅꯨꯄꯤ ꯍꯥꯏꯅ ꯀꯧꯏ, ꯏꯆꯥꯅꯨꯄꯤ ꯍꯥꯏꯅ꯫ ꯑꯗꯨ ꯑꯩꯈꯣꯏꯒꯤ ꯏꯁꯣꯔꯗꯤ ꯖꯥꯠ ꯕꯤꯖꯥꯠ ꯈꯥꯏꯗꯣꯛꯄ ꯂꯥꯛꯄ ꯃꯄꯨ ꯅꯠꯇꯦ꯫ ꯏꯆꯦ, ꯇꯥꯏꯕꯪ ꯄꯥꯟꯕꯗ ꯀꯟꯗꯤꯁꯟ ꯀꯌꯥ ꯑꯃ ꯂꯥꯛꯄ ꯇꯥꯔꯒꯁꯨ, "ꯏꯄꯥ, ꯑꯩ ꯅꯪꯒꯤꯗꯃꯛꯇ ꯍꯤꯡꯖꯒꯦ, ꯏꯄꯥ, ꯑꯩ ꯅꯪꯒꯤꯗꯃꯛꯇ ꯁꯤꯖꯒꯦ" ꯍꯥꯏꯕ ꯉꯝꯕꯗꯣ ꯑꯣꯏꯕꯤꯌꯨ, ꯏꯆꯦ꯫ ꯑꯃꯦꯟ, ꯑꯃꯦꯟ꯫ ꯑꯩꯈꯣꯏꯅ ꯁꯔꯒꯗ ꯀꯥꯕ ꯍꯥꯏꯕꯁꯦ, ꯁꯔꯒ ꯍꯥꯏꯔꯤꯕ ꯃꯐꯝꯁꯦ ꯑꯩꯈꯣꯏꯅ ꯄꯣꯔꯤꯈꯥꯗ ꯅꯝꯕꯔ 1 ꯑꯣꯏꯅ ꯄꯥꯁ ꯇꯧꯅꯕꯒꯤꯗꯃꯛꯇ ꯑꯍꯤꯡ ꯇꯨꯝꯗꯉꯩ ꯅꯣꯡꯉꯥꯜꯂꯝꯗꯥꯏꯗ ꯉꯟꯅ ꯍꯧꯒꯠꯂꯒ ꯂꯥꯏꯔꯤꯛ ꯄꯥꯔꯤ ꯅꯠꯇ꯭ꯔꯥ, ꯏꯆꯦ? ꯀꯣ? ꯑꯍꯤꯡ ꯇꯨꯝꯗꯕ, ꯅꯣꯡꯉꯥꯜꯂꯝꯗꯥꯏꯗ ꯉꯟꯅ ꯍꯧꯒꯠꯂꯒ ꯂꯥꯏꯔꯤꯛ ꯄꯥꯕ ꯍꯥꯏꯕꯁꯦ ꯑꯉꯥꯡ ꯄꯨꯝꯅꯃꯛ ꯉꯝꯗꯦ, ꯃꯔꯝꯗꯤ ꯋꯥꯏꯑꯦꯕ꯫ ꯑꯆꯧꯕ ꯃꯤ ꯑꯃ ꯑꯣꯏꯅꯕꯒꯤꯗꯃꯛꯇ, ꯄꯣꯔꯤꯈꯥꯗ ꯅꯝꯕꯔ 1 ꯑꯣꯏꯅ ꯄꯥꯅꯕꯒꯤꯗꯃꯛꯇ ꯑꯗꯨꯛ ꯋꯥꯔꯒ ꯁꯔꯒꯗ ꯆꯠꯀꯗꯕ, ꯂꯣꯝꯕ ꯅꯥꯏꯗꯕ ꯁꯔꯒꯗ ꯂꯩꯔꯨꯒꯗꯕ, ꯅꯣꯔꯣꯛꯀꯤ ꯑꯋꯥ ꯃꯩꯁꯥ ꯂꯥꯡꯂꯔꯣꯏꯗꯧꯕ ꯃꯆꯥ ꯑꯃꯗꯁꯨ ꯑꯋꯥꯕꯁꯤ ꯂꯥꯛꯏꯕꯅꯤ, ꯏꯆꯦ꯫ ꯑꯗꯨꯕꯨ ꯌꯤꯁꯨ ꯈ꯭ꯔꯤꯁꯇꯅ ꯍꯥꯏꯌꯦꯕ, "ꯑꯩꯅ ꯑꯊꯦꯝꯕ ꯃꯥꯌꯣꯛꯅꯈꯤꯕ ꯃꯔꯝꯅ ꯑꯊꯦꯝꯕꯗ ꯇꯥꯔꯤꯕ ꯃꯍꯥꯛꯄꯨ ꯑꯩꯅ ꯄꯥꯡꯕꯤꯕ ꯉꯝꯃꯤ" ꯍꯥꯏ꯫ ꯑꯃꯦꯟ, ꯑꯃꯦꯟ꯫ ꯑꯃꯦꯟ꯫ ꯅꯨꯃꯤꯠ 40ꯅꯤ ꯖꯤꯁꯨ ꯈ꯭ꯔꯤꯁꯇ ꯗꯤꯌꯥꯕꯣꯜꯅ ꯆꯤꯡꯈꯤꯀꯣ, ꯏꯆꯦ, ꯂꯝꯖꯥꯎꯗ꯫ ꯑꯗꯨꯗꯣ ꯑꯣꯖꯥ, ꯑꯩꯅꯅꯦ, ꯈꯪꯖꯩꯌꯦꯕꯀꯣ, ꯈꯪꯖꯩ ꯍꯥꯏꯕꯗꯤ ꯃꯤꯅ ꯇꯟ ꯈꯛꯇꯅ ꯍꯤꯡꯉꯣ, ꯏꯁꯣꯔꯒꯤ ꯋꯥꯍꯩ ꯈꯛꯇꯅ ꯍꯥꯏꯕꯁꯤꯁꯨ ꯑꯩ ꯈꯪꯉꯤ, ꯑꯗꯒꯤ ꯑꯩꯒꯤ ꯄ꯭ꯔꯣꯕ꯭ꯂꯦꯝꯗꯒꯤ ꯏꯁꯣꯔꯅ ꯍꯦꯟꯅ ꯆꯥꯎꯋꯦ ꯍꯥꯏꯕꯁꯤꯁꯨ ꯑꯩ ꯈꯪꯉꯤ, ꯑꯗꯨꯒ ꯑꯩꯒꯤ ꯍꯣꯡꯗꯣꯛꯆꯕꯁꯦ ꯑꯩꯁꯦ ꯉꯝꯗꯕꯗꯨꯅꯦꯕ꯫ ꯉꯝꯗꯕꯗꯣ, ꯉꯝꯗꯕ ꯑꯗꯨꯒꯤ ꯃꯇꯥꯡꯗꯨꯅꯤ ꯏꯆꯦ ꯑꯩꯅ ꯍꯥꯏꯔꯤꯁꯦ꯫ ꯏꯆꯦꯁꯦ, ꯑꯩ ꯋꯥꯍꯝ ꯇꯋꯥꯏ ꯑꯝꯇ ꯍꯥꯏꯖꯒꯦꯕ꯫ ꯖꯤꯁꯨꯅ ꯍꯥꯏ, "ꯂꯝꯕꯤ ꯑꯗꯣ, ꯑꯆꯨꯝꯕꯗꯣ, ꯍꯤꯡꯕꯗꯣ ꯑꯩꯅꯤ꯫ ꯑꯩꯒꯤ ꯃꯄꯥꯜꯗ ꯅꯠꯇꯅ ꯃꯤ ꯀꯅꯥ ꯑꯃꯠꯇꯅ ꯏꯄꯥꯒꯤ ꯌꯨꯝꯗ, ꯍꯥꯏꯕꯗꯤ ꯁꯔꯒꯗ ꯊꯨꯡꯗꯦ" ꯍꯥꯏꯔꯕ, ꯏꯆꯦ? ꯖꯤꯁꯨ ꯊꯥꯗꯣꯛꯄ ꯇꯥꯔꯒꯗꯤ ꯀꯥꯏ ꯆꯠꯂꯤꯅꯣ? ꯏꯆꯦ? ꯅꯣꯔꯣꯛꯇ꯫ ꯅꯣꯔꯣꯛꯇ꯫ ꯑꯗꯣ ꯏꯆꯦ, ꯅꯣꯔꯣꯛꯇ ꯆꯠꯄ ꯍꯥꯏꯕꯁꯦ, ꯑꯁꯤꯒ ꯅꯣꯔꯣꯛ ꯍꯥꯏꯕꯁꯤ ꯀꯩꯅꯣ ꯍꯥꯏꯕꯁꯤꯃꯨꯛ ꯏꯆꯦꯗꯤ ꯕꯥꯏꯕꯜ ꯄꯥꯕꯅꯤꯅ ꯈꯪꯉꯝꯃꯅꯦꯕ꯫ ꯅꯣꯔꯣꯛꯇ ꯃꯩ ꯀꯩꯗꯧꯉꯩꯗ ꯃꯨꯠꯇꯦ, ꯃꯃꯩ ꯄꯥꯟꯕ ꯍꯟꯁꯤꯡꯅ ꯆꯤꯛꯇꯨꯅ "ꯁꯤꯔꯦ, ꯁꯤꯔꯦ" ꯍꯥꯏꯗꯨꯅ "ꯑꯩꯕꯨ ꯀꯜꯂꯣ, ꯑꯩ ꯁꯤꯔꯒꯦ" ꯍꯥꯏꯅ ꯍꯥꯏꯅꯤ꯫ ꯑꯗꯨꯕꯨ ꯁꯤꯔꯔꯣꯏ꯫ ꯈꯪꯅ ꯈꯪꯅ ꯏꯆꯦꯒꯤ ꯄꯨꯟꯁꯤꯗ ꯑꯐꯕ ꯐꯠꯇꯕ, ꯑꯩ ꯈꯪ ꯈꯪꯅ ꯐꯠꯇꯕ ꯊꯕꯛ ꯇꯧꯕ꯭ꯔꯅꯦ ꯏꯆꯦ? ꯇꯧꯗꯦꯗꯅ꯫ ꯑꯗꯨꯕꯨ ꯈꯪꯅ ꯈꯪꯅ ꯅꯣꯔꯣꯛꯇ ꯆꯣꯡꯁꯤꯟꯕ ꯍꯥꯏꯕꯗꯨꯗꯤ ꯏꯆꯦ, ꯑꯗꯨꯗꯤ ꯀꯔꯤ ꯍꯥꯏꯒꯅꯤ? ꯑꯗꯨꯕꯨ ꯖꯤꯁꯨ ꯈ꯭ꯔꯤꯁꯇ, ꯃꯇꯥꯡ ꯑꯁꯤꯗ ꯑꯩꯅ ꯖꯤꯁꯨ ꯈ꯭ꯔꯤꯁꯇꯒꯤ ꯅꯨꯡꯁꯤꯕꯗꯣ ꯏꯆꯦꯗ ꯑꯩꯅ ꯇꯥꯛꯊꯣꯛꯏꯁꯦ, ꯅꯧꯍꯧꯅꯅ꯫ ꯑꯩ ꯈ꯭ꯔꯤꯁꯇꯤꯌꯥꯟꯅꯤ, ꯑꯩ ꯄꯥꯁꯇꯔ ꯑꯣꯏ, ꯑꯩꯗꯤ ꯆꯍꯤ 50 ꯈ꯭ꯔꯤꯁꯇꯤꯌꯥꯟ ꯑꯣꯏ ꯍꯥꯏꯔꯒ ꯌꯥꯔꯛꯇꯕ ꯃꯇꯥꯡ ꯑꯃ ꯂꯥꯛꯑꯦꯕ꯫ ꯏꯆꯦꯒꯤ ꯏꯔꯥꯜ ꯖꯤꯁꯨꯅ ꯂꯧꯈ꯭ꯔꯦ꯫ ꯏꯆꯦꯒꯤ ꯄꯥꯞ ꯄꯨꯝꯅꯃꯛ ꯖꯤꯁꯨꯅ ꯂꯧꯈ꯭ꯔꯦ꯫ ꯏꯆꯦꯅ ꯉꯁꯤ ꯂꯩꯔꯤꯕ ꯄꯨꯟꯁꯤꯁꯦ ꯖꯤꯁꯨ ꯈ꯭ꯔꯤꯁꯇ ꯊꯥꯖꯕꯒꯤ ꯃꯔꯝꯅ ꯖꯤꯁꯨꯅ ꯃꯃꯜ ꯄꯤꯗꯨꯅ ꯂꯩꯔꯕꯅꯤ꯫ ꯑꯗꯨꯒ ꯏꯆꯦꯅ ꯉꯁꯤ ꯍꯤꯡꯉꯤꯕꯁꯦ ꯖꯤꯁꯨꯅ ꯍꯤꯡꯍꯟꯕꯅꯦꯕ꯫ ꯑꯃꯦꯟ꯫ ꯑꯗꯨ ꯑꯣꯏꯕ ꯇꯥꯔꯒꯗꯤ ꯑꯩꯁꯦ, ꯏꯆꯦꯁꯦ ꯖꯤꯁꯨꯅ ꯍꯤꯡꯍꯟꯕ ꯇꯥꯔꯒꯗꯤ ꯑꯩꯈꯣꯏ ꯖꯤꯁꯨꯗꯒꯤ ꯂꯥꯞꯊꯣꯛꯑꯒ ꯂꯩꯒꯗ꯭ꯔꯥ? ꯂꯩꯔꯣꯏ꯫ ꯃꯔꯝꯗꯤ ꯑꯩꯈꯣꯏ ꯍꯤꯡꯍꯜꯂꯤꯁꯦ ꯁꯩꯇꯥꯟꯅ ꯅꯠꯇꯦꯕ ꯏꯆꯦ꯫ ꯖꯤꯁꯨ ꯈ꯭ꯔꯤꯁꯇ ꯑꯍꯤꯡꯕ ꯏꯄꯥꯅ ꯑꯩꯈꯣꯏꯕꯨ ꯍꯤꯡꯍꯜꯂꯒ ꯑꯩꯈꯣꯏꯕꯨ ꯊꯝꯕꯤꯔꯤꯕꯅꯤ꯫ ꯑꯗꯨ ꯑꯣꯏꯕ ꯇꯥꯔꯒꯗꯤ ꯑꯩꯈꯣꯏꯅ ꯏꯄꯥꯗ ꯊꯥꯒꯠꯆꯔꯤ ꯍꯥꯏꯕ ꯋꯥꯍꯩꯁꯦ ꯍꯥꯏꯕ ꯃꯊꯧ ꯇꯥꯏꯌꯦꯕ ꯏꯆꯦ꯫ ꯆꯨꯝꯕ꯭ꯔꯥ? ꯉꯁꯤ ꯑꯩ ꯏꯆꯦꯗ ꯄ꯭ꯔꯃꯥꯟ ꯑꯃ ꯇꯧꯖꯔꯛꯀꯦ꯫ ꯏꯆꯦꯅ ꯃꯤꯉꯣꯟꯗꯒꯤ ꯂꯨꯄꯥ ꯂꯥꯈ 5 ꯈꯛ ꯄꯨꯔꯨꯔꯦ ꯀꯣ, ꯑꯩꯒꯤꯁꯦ ꯄ꯭ꯔꯃꯥꯟꯅꯤꯀꯣ꯫ ꯂꯥꯈ 5 ꯈꯛ ꯄꯨꯔꯨꯔꯦ꯫ ꯏꯆꯦꯅ ꯈꯜꯂꯤ, ꯑꯩꯒꯤ ꯃꯇꯝꯗꯨꯒꯗꯤ ꯄꯩꯁꯥ ꯐꯪꯉꯛꯀꯅꯤ, ꯐꯪꯉꯒ ꯄꯤꯊꯣꯛꯀꯦ ꯍꯥꯏꯅ ꯂꯥꯈ 5 ꯈꯛ ꯄꯨꯔꯨꯔꯦ꯫ ꯄꯨꯕ ꯃꯇꯝꯗꯒꯤ ꯏꯆꯦꯗ ꯄꯩꯁꯥꯒꯤ ꯄꯨꯗꯤ ꯄꯨꯔꯦ ꯑꯃꯁꯨꯡ ꯏꯆꯦꯅ ꯐꯪꯉꯛꯀꯅꯤ ꯍꯥꯏꯕ ꯃꯇꯝꯗꯨꯒ ꯐꯪꯉꯛꯇ꯭ꯔꯦꯕ꯫ ꯄꯩꯁꯥꯗꯨꯁꯨ ꯏꯆꯦꯅ ꯁꯤꯖꯤꯟꯅꯈ꯭ꯔꯦꯕꯀꯣ꯫ ꯑꯗꯨꯕꯨ ꯄꯩꯁꯥ ꯄꯤꯔꯤꯕ ꯃꯤꯗꯨꯅꯗꯤ ꯊꯧꯕ ꯂꯥꯛꯑꯦꯕ, "ꯅꯪꯁꯦ ꯃꯊꯣꯏꯁꯨ ꯄꯤꯗꯦ, ꯃꯍꯨꯠꯁꯨ ꯄꯤꯗꯦ, ꯅꯪ ꯇꯧꯔꯤꯁꯦ ꯀꯩꯅꯣ?" ꯍꯥꯏꯅ꯫ ꯑꯗꯣ ꯑꯩ ꯅꯧ ꯅꯧꯅ ꯂꯥꯛꯄꯗꯨꯒꯗꯤ ꯃꯥ ꯇꯞ ꯇꯞꯅ ꯍꯥꯏꯔꯝꯃꯦꯕ, "ꯅꯪ ꯄꯤꯊꯣꯔꯛꯑꯣꯀꯣ, ꯄꯤꯊꯣꯔꯛꯑꯣ, ꯊꯦꯡꯉꯦꯀꯣ, ꯅꯪ ꯇꯧꯔꯤꯁꯦ ꯀꯨꯏꯔꯦꯀꯣ" ꯍꯥꯏꯅ꯫ ꯑꯗꯣ ꯏꯆꯦꯅꯁꯨ "ꯐꯔꯦ, ꯐꯔꯦ, ꯑꯩ ꯄꯤꯔꯛꯀꯦ, ꯄꯤꯔꯛꯀꯦ" ꯍꯥꯏꯅ ꯃꯤꯉꯣꯟꯗ ꯇꯥꯍꯟꯅꯤꯡꯗꯕꯒꯤ ꯃꯔꯝꯅ꯫ ꯑꯗꯨꯕꯨ ꯏꯆꯦꯅ ꯄꯩꯁꯥꯗꯣ ꯁꯤꯡꯗꯣꯛꯄ ꯉꯝꯃꯛꯇꯕ ꯃꯇꯝꯗ ꯃꯤꯗꯨꯁꯨ ꯍꯧ ꯍꯧꯅ ꯉꯥꯡꯈꯠꯂꯛꯑꯦꯕ, "ꯅꯪ ꯑꯩꯁꯦ ꯀꯅꯥꯅꯦ ꯈꯜꯂꯤ?" ꯀꯥꯏꯅ꯫ ꯉꯥꯡꯈꯠꯂꯛꯏꯅꯦ꯫ ꯑꯗꯨꯃꯥꯏꯅ ꯍꯥꯏꯔꯛꯑꯦꯅ ꯈꯜꯂꯣꯕꯀꯣ꯫ "ꯅꯪ ꯑꯩꯁꯦ ꯀꯅꯥꯅꯦ ꯈꯜꯂꯤ? ꯅꯪꯁꯦ ꯑꯗꯨꯃꯥꯏꯅ ꯇꯧꯕ ꯑꯩꯉꯣꯟꯗ ꯌꯥꯕ ꯃꯤꯔꯥ?" ꯀꯥꯏꯅ ꯍꯥꯏꯔꯛꯄ ꯃꯇꯝꯁꯤꯗ ꯏꯆꯦꯅ ꯄꯩꯁꯥꯗꯣ ꯋꯥꯗꯅ ꯇꯧꯐꯝ ꯈꯪꯗꯗꯅ ꯁꯣꯝꯗ ꯑꯃꯨꯛ ꯆꯦꯟ, ꯁꯣꯝꯗ ꯑꯃꯨꯛ ꯆꯦꯟ, ꯁꯣꯝꯗ ꯑꯃꯨꯛ ꯂꯣꯠ ꯇꯧꯕ ꯃꯇꯝꯗ, ꯀꯅꯥꯒꯨꯝꯕ ꯏꯆꯦꯕꯨ ꯌꯥꯝ ꯅꯨꯡꯁꯤꯕ ꯃꯤꯁꯛ ꯑꯃꯅ, ꯏꯆꯦꯅꯗꯤ ꯈꯪꯗꯕ, ꯃꯥꯅꯗꯤ ꯐꯖꯅ ꯈꯪꯕ ꯃꯤꯁꯛ ꯑꯃꯅ, "ꯑꯩꯒꯤ ꯏꯆꯥꯅꯨꯄꯤꯁꯦ ꯅꯠꯇ꯭ꯔꯒ ꯑꯩꯒꯤ ꯀꯩꯅꯣꯁꯦ ꯌꯥꯝ ꯋꯥꯔꯦꯀꯣ, ꯃꯁꯦ ꯃꯥꯒꯤ ꯑꯋꯥꯕꯁꯦ ꯀꯣꯛꯍꯟꯕꯤꯔꯒꯦ" ꯍꯥꯏꯅ ꯍꯥꯏꯔꯒ ꯈꯜꯂꯒ, ꯏꯆꯦꯅ ꯄꯩꯁꯥ ꯄꯨꯔꯨꯔꯤꯕ ꯅꯨꯄꯥ ꯅꯠꯇ꯭ꯔꯒ ꯅꯨꯄꯤꯗꯣ ꯑꯗꯨꯒ ꯆꯠꯂꯒ, "ꯁꯦ, ꯁꯤꯅ ꯃꯥꯒꯤ ꯃꯍꯨꯠꯇꯨꯅꯤ, ꯃꯥꯒꯤ ꯃꯊꯣꯏ ꯀꯌꯥ ꯑꯣꯏꯔꯦ, ꯃꯊꯣꯏꯅ ꯁꯦ ꯑꯣꯏꯔꯦ, ꯁꯦ ꯑꯩ ꯅꯉꯣꯟꯗ ꯄꯤꯔꯦ, ꯉꯁꯤꯗꯒꯤꯗꯤ ꯃꯉꯣꯟꯗ ꯊꯧꯔꯨꯔꯅꯨꯀꯣ" ꯍꯥꯏꯅ ꯍꯥꯏꯔꯝꯃꯦꯕ ꯏꯆꯦ꯫ ꯀꯣ? ꯍꯣꯏ꯫ ꯏꯆꯦꯅꯗꯤ ꯅꯨꯄꯤꯗꯣ ꯎꯕꯗ ꯈꯜꯂꯦꯕ, "ꯃꯁꯦ ꯑꯩꯉꯣꯟꯗ ꯄꯩꯁꯥ ꯊꯧꯕ ꯂꯥꯛꯏꯅꯦꯅ"꯫ ꯅꯨꯄꯤꯗꯨꯅ ꯏꯆꯦ ꯎꯔꯒ ꯀꯩꯁꯨꯝ ꯍꯥꯏꯗ꯭ꯔꯦꯕ, ꯃꯔꯝꯗꯤ ꯅꯨꯄꯤꯗꯨꯒꯤꯗꯣ ꯐꯪꯉꯦꯕ꯫ ꯑꯗꯣ ꯏꯆꯦꯅ ꯈꯪꯉꯛꯄ ꯃꯇꯝꯗ, "ꯃꯥ, ꯁꯤꯒꯤ ꯅꯨꯄꯥꯗꯨꯅ ꯑꯩꯒꯤ ꯄꯩꯁꯥꯗꯣ ꯃꯍꯨꯠꯁꯨ ꯃꯊꯣꯏꯁꯨ ꯂꯣꯏ ꯄꯤꯊꯣꯛꯄꯤꯈ꯭ꯔꯦ ꯍꯥꯏꯅꯦ" ꯍꯥꯏꯔꯛꯄ ꯃꯇꯝꯗ, ꯏꯆꯦꯅ "ꯅꯪ ꯀꯔꯤꯒꯤꯅꯣ ꯑꯩꯒꯤ ꯄꯩꯁꯥ ꯄꯤꯊꯣꯛꯏꯕ?" ꯍꯥꯏꯅ ꯁꯥꯎꯒꯗ꯭ꯔꯥ? "ꯅꯪ ꯀꯔꯤꯒꯤꯅꯣ, ꯅꯪꯒꯤ ꯅꯊꯧ ꯂꯩꯇ꯭ꯔꯣ ꯅꯪꯅ ꯑꯩꯒꯤ ꯄꯩꯁꯥ ꯄꯤꯊꯣꯛꯏꯗꯣ?" ꯍꯥꯏꯒꯗ꯭ꯔꯥ? "ꯑꯣ, ꯊꯥꯒꯠꯆꯔꯤ, ꯅꯪꯅ ꯑꯩꯒꯤ ꯑꯋꯥꯕ ꯀꯣꯛꯍꯟꯕꯤꯔꯦ" ꯍꯥꯏꯒꯗ꯭ꯔꯥ? ꯀꯔꯝꯕ ꯍꯥꯏꯅꯤ, ꯏꯆꯦ? ꯊꯥꯒꯠꯀꯅꯤꯀꯣ꯫ ꯑꯗꯨꯅꯤ ꯖꯤꯁꯨ ꯈ꯭ꯔꯤꯁꯇꯗ ꯏꯆꯦ ꯑꯗꯨ ꯈꯪꯕꯤꯌꯨꯕ꯫ ꯄꯩꯁꯥ ꯂꯨꯄꯥ ꯂꯥꯈ 5ꯗꯨꯗꯤ ꯇꯥꯏꯕꯪ ꯄꯥꯟꯕꯒꯤꯅꯤꯀꯣ꯫ ꯑꯩꯈꯣꯏꯅ ꯇꯧꯕ ꯐꯠꯇꯕ, ꯉꯥꯡꯕ, ꯆꯥꯕ, ꯑꯩꯈꯣꯏꯅ ꯅꯣꯡꯃꯗ ꯇꯧꯔꯤꯕ ꯏꯗ ꯆꯦꯜꯂꯛꯄ ꯄꯥꯞ, ꯀꯣꯛꯄꯤꯕ ꯉꯝꯗꯕ ꯄꯥꯞ, ꯑꯩꯈꯣꯏꯅ ꯁꯥꯎꯕ, ꯄꯨꯝꯅꯃꯛꯁꯤꯒꯤ ꯃꯊꯣꯏꯌꯣ, ꯃꯍꯨꯠꯌꯣ ꯃꯌꯥꯝ ꯀꯥꯗꯅ ꯄꯥꯞ, ꯄꯥꯞ ꯍꯥꯏꯔꯤꯗꯣ ꯏꯆꯦ꯫ ꯇꯧꯍꯩꯗꯕ ꯇꯧꯔꯒ ꯑꯁꯤꯗꯤ ꯀꯅꯥꯝꯅꯁꯨ ꯁꯦꯡꯗꯣꯛꯄ ꯉꯝꯗꯕ, ꯅꯨꯡꯁꯤꯈ꯭ꯔꯕ ꯏꯄꯥ ꯏꯁꯣꯔ ꯖꯦꯍꯣꯚꯥ ꯏꯄꯥꯒꯤ ꯃꯆꯥꯅꯨꯄꯥꯗꯣ ꯑꯗꯨ ꯊꯥꯕꯤꯔꯒ ꯏꯆꯦꯒꯤ ꯄꯥꯞ ꯄꯨꯝꯅꯃꯛ ꯁꯦꯡꯗꯣꯛꯎ, ꯏꯆꯦꯒꯤ ꯃꯊꯣꯏ ꯃꯍꯨꯠꯅꯦ, ꯃꯥꯒꯤ ꯄꯥꯞꯀꯤ ꯃꯔꯝꯅ ꯇꯣꯜꯂꯤꯕ ꯅꯣꯔꯣꯛꯇ ꯇꯥꯒꯗꯧꯕ ꯃꯥꯒꯤꯗꯃꯛꯇꯅꯦ, ꯅꯪ ꯑꯣꯏꯅ ꯁꯤꯔꯨꯔꯣ ꯍꯥꯏꯅ ꯊꯥꯕꯤꯔꯛꯄ ꯖꯤꯁꯨꯅ ꯁꯤꯕ ꯂꯣꯏꯔꯒ ꯍꯤꯡꯒꯠꯄꯗꯣ, ꯍꯤꯡꯒꯠꯄꯒꯤ ꯃꯔꯝꯅ ꯏꯆꯦꯅ ꯊꯥꯖꯕꯒꯤ ꯃꯔꯝꯅ ꯏꯆꯦꯁꯦ ꯄꯥꯞ ꯀꯣꯛꯆꯕ, ꯄꯥꯞꯀꯤ ꯁꯦꯟꯗꯣꯡ ꯏꯆꯦꯒꯤ ꯃꯊꯛꯇ ꯂꯩꯇ꯭ꯔꯕ ꯅꯨꯄꯤꯅꯦꯕ꯫ ꯑꯗꯨ ꯑꯣꯏꯕ ꯇꯥꯔꯒꯗꯤ ꯏꯆꯦꯅ "ꯑꯩ ꯊꯥꯒꯠꯆꯔꯤ ꯏꯄꯥ" ꯍꯥꯏꯒꯗ꯭ꯔꯥ? ꯑꯗꯨ ꯍꯥꯏꯕꯤꯌꯨ꯫ ꯖꯤꯁꯨꯅ ꯑꯗꯨ ꯇꯥꯅꯤꯡꯉꯤ꯫ ꯑꯩꯅ ꯄꯥꯁꯇꯔ ꯐꯨꯔꯨꯔꯒ ꯏꯆꯦ, ꯑꯩꯅ ꯀꯣꯛ ꯉꯥꯎꯔꯒ ꯃꯤꯍꯨꯟ ꯆꯣꯡꯉꯒ ꯆꯠꯄ ꯉꯝꯃꯛꯇꯕ ꯃꯇꯝꯗꯅꯦ, ꯈꯪꯅꯗꯕ ꯅꯨꯄꯥ ꯑꯃꯗ ꯏꯁꯣꯔꯅ ꯁꯤꯖꯤꯟꯅꯔꯒ ꯍꯥꯏꯔꯛꯄꯁꯦ, "ꯅꯪꯅ ꯀꯔꯤꯒꯤ ꯄꯥꯞ ꯀꯣꯛꯄꯤꯌꯨ ꯍꯥꯏꯔꯤꯕꯅꯣ? ꯖꯤꯁꯨꯅ ꯅꯪꯒꯤꯗꯃꯛꯇ ꯈꯥꯡꯈꯤꯕꯗꯣ ꯀꯔꯤ ꯃꯔꯝꯒꯤꯅꯣ?" ꯖꯤꯁꯨꯅ ꯈꯥꯡꯈꯤꯕꯗꯣ ꯄꯥꯞ ꯀꯣꯛꯄꯤꯈꯤꯕ ꯅꯠꯇ꯭ꯔꯥ ꯏꯆꯦ? ꯖꯤꯁꯨ ꯈꯪꯗꯕ ꯃꯤꯁꯤꯡꯅ ꯄꯥꯞ ꯀꯣꯛꯄꯤꯌꯨ ꯍꯥꯏꯒꯗꯕꯅꯤ꯫ ꯅꯪꯗꯤ ꯖꯤꯁꯨ ꯊꯥꯖꯔꯒ ꯅꯪꯅ ꯊꯥꯒꯠꯆꯔꯤ ꯍꯥꯏꯅ, ꯄꯥꯞ ꯀꯣꯛꯄꯤꯕꯒꯤ ꯊꯥꯒꯠꯆꯔꯤ ꯍꯥꯏꯅ ꯍꯥꯏꯌꯨ꯫ ꯅꯪꯅ ꯄꯥꯞ ꯀꯣꯛꯄꯤꯌꯨ ꯍꯥꯏꯅ ꯀꯞꯄꯗꯣ ꯖꯤꯁꯨ ꯈ꯭ꯔꯤꯁꯇꯅ ꯄꯦꯟꯗꯦ ꯍꯥꯏ꯫ ꯅꯪ ꯄꯥꯞ ꯀꯣꯛꯄꯤꯕꯒꯤ ꯊꯥꯒꯠꯆꯔꯤ ꯍꯥꯏꯅ ꯍꯥꯏꯌꯨ, ꯍꯥꯂꯦꯂꯨꯌꯥ ꯍꯥꯏꯅ ꯍꯥꯏꯌꯨ, ꯑꯩꯕꯨ ꯍꯤꯡꯍꯟꯕꯤꯕꯒꯤꯗꯃꯛ ꯊꯥꯒꯠꯆꯔꯤ ꯍꯥꯏꯗꯨꯅ ꯍꯥꯏꯌꯨ ꯍꯥꯏꯅ ꯍꯥꯏꯀꯣ꯫ ꯑꯗꯨꯅ ꯏꯆꯦꯅꯁꯨ ꯊꯥꯒꯠꯆꯔꯤ ꯏꯄꯥ, ꯏꯄꯥꯅ ꯑꯩꯕꯨ ꯂꯣꯏꯅꯕꯤ, ꯅꯨꯡꯁꯤꯕꯤ, ꯊꯥꯒꯠꯆꯔꯤ꯫ ꯁꯩꯇꯥꯟ ꯃꯍꯥꯛꯀꯤ ꯑꯊꯦꯝꯕꯒꯤ ꯄꯥꯡꯒꯜ ꯄꯨꯝꯅꯃꯛ ꯂꯣꯏꯈ꯭ꯔꯕꯅꯤ ꯏꯄꯥ꯫ ꯅꯧꯍꯧꯅꯅ ꯑꯩꯅ ꯃꯇꯝ ꯈꯔ ꯏꯄꯥ ꯑꯩꯒꯤ ꯄꯨꯟꯁꯤꯒꯤ ꯀꯟꯗꯤꯁꯟ ꯀꯌꯥꯗꯒꯤ ꯑꯩꯒꯤꯅ ꯋꯥꯔꯝꯕ ꯇꯥꯔꯒꯁꯨ ꯏꯄꯥ ꯅꯪꯕꯨ ꯊꯥꯒꯠꯆꯔꯤ꯫ ꯉꯁꯤꯗꯤ ꯑꯩꯒꯤ ꯅꯨꯡꯗ ꯏꯄꯥ ꯅꯧꯍꯧꯅꯅ ꯊꯋꯥꯏ ꯑꯁꯦꯡꯕ ꯏꯄꯥ, ꯊꯋꯥꯏ ꯑꯁꯦꯡꯕ ꯏꯄꯥ ꯍꯥꯏꯕꯤꯌꯨꯀꯣ꯫ ꯊꯋꯥꯏ ꯑꯁꯦꯡꯕ ꯍꯥꯏꯕꯗꯨ ꯑꯇꯩ ꯑꯃꯠꯇ ꯅꯠꯇꯦ, ꯖꯦꯍꯣꯚꯥ ꯏꯄꯥꯒꯤ ꯌꯤꯁꯨ ꯈ꯭ꯔꯤꯁꯇꯒꯤ ꯊꯋꯥꯏꯗꯨꯅꯤ꯫ ꯁꯤꯁꯇꯔ ꯀꯣ? ꯇꯥꯕ꯭ꯔꯥ ꯁꯤꯁꯇꯔ? ꯇꯥꯏꯌꯦ, ꯑꯣꯖꯥ꯫ ꯃꯄꯥ, ꯃꯆꯥ, ꯅꯨꯄꯥ ꯑꯃꯁꯨꯡ ꯊꯋꯥꯏ ꯑꯁꯦꯡꯕ ꯑꯍꯨꯝꯃꯛ ꯑꯃꯠꯇ ꯅꯠꯇ꯭ꯔꯣ? ꯃꯥꯅꯤ, ꯃꯥꯅꯤ꯫ ꯑꯗꯨꯅ ꯏꯄꯥ ꯍꯥꯏꯅ ꯀꯧꯕꯤꯌꯨ, ꯑꯗꯨꯒ ꯀꯧꯁꯤꯟꯕꯤꯌꯨ, ꯏꯄꯥ, ꯑꯩꯅ ꯅꯉꯣꯟꯗ ꯀꯧꯖꯔꯤ꯫ ꯑꯩ ꯂꯥꯁꯇ, ꯑꯔꯣꯏꯕꯗ ꯑꯩ ꯄ꯭ꯔꯦꯌꯔ ꯇꯧꯔꯛꯀꯅꯦꯕ꯫ ꯍꯣꯏ, ꯍꯣꯏ, ꯍꯣꯏ꯫ ꯁꯤꯁꯇꯔ, ꯉꯁꯤꯗꯒꯤꯗꯤ ꯖꯤꯁꯨ ꯈ꯭ꯔꯤꯁꯇꯅ ꯁꯤꯁꯇꯔꯒꯤ ꯍꯛꯆꯥꯡꯗ ꯅꯧꯅ ꯄꯥꯡꯒꯜ ꯍꯥꯞꯄꯤꯕ ꯑꯣꯏꯁꯅꯨ꯫ ꯑꯃꯦꯟ, ꯑꯃꯦꯟ, ꯑꯃꯦꯟ꯫ ꯍꯥꯞꯄꯤꯕ ꯑꯣꯏꯁꯅꯨ꯫ ꯑꯩꯈꯣꯏ ꯇꯥꯏꯕꯪ ꯄꯥꯟꯕꯒꯤ ꯑꯔꯣꯏꯕ ꯃꯐꯝ ꯃꯇꯝ ꯐꯥꯎꯕꯗ ꯑꯩꯈꯣꯏ ꯈꯥꯡꯕ ꯉꯝꯕ ꯍꯥꯏꯕꯗꯨ ꯑꯣꯏꯃꯤꯟꯅꯁꯤ ꯀꯣ꯫ ꯑꯔꯣꯏꯕ ꯐꯥꯎꯕ ꯈꯥꯡꯕ ꯃꯍꯥꯛꯄꯨ ꯀꯟꯕꯤꯒꯅꯤ ꯍꯥꯏꯕ ꯅꯠꯇ꯭ꯔꯥ, ꯁꯤꯁꯇꯔ? ꯑꯃꯦꯟ, ꯍꯥꯂꯦꯂꯨꯌꯥ꯫ ꯍꯥꯂꯦꯂꯨꯌꯥ꯫ ꯑꯗꯣ ꯁꯤꯁꯇꯔꯒ ꯑꯩꯒ ꯋꯥꯔꯤ ꯁꯥꯟꯅꯕꯁꯦ ꯁꯤꯁꯇꯔꯒꯤ ꯃꯅꯥꯛꯇ ꯂꯩꯕ ꯏꯆꯦꯁꯤꯡ ꯃꯈꯣꯏ ꯇꯥꯔꯤꯕꯣ? ꯂꯣꯏ ꯇꯥꯏꯌꯦꯕ꯫ ꯑꯗꯣ ꯑꯩꯒꯤ ꯏꯅꯥꯎꯅꯨꯄꯤ ꯐꯣꯟ ꯅꯝꯕꯔ ꯄꯣꯔꯛꯄꯁꯦ, ꯑꯣꯖꯥ, ꯃꯥꯒꯤꯁꯨ ꯄ꯭ꯔꯦꯌꯔ ꯄꯣꯏꯟ ꯑꯝꯇꯪ ꯍꯥꯞꯆꯒꯦ, ꯑꯣꯖꯥꯗ ꯍꯥꯏꯅꯤꯡꯕ ꯂꯩ ꯃꯥꯅꯦ ꯃꯥꯁꯦ꯫ ꯍꯣꯏ, ꯍꯣꯏ, ꯍꯣꯏ꯫ ꯍꯜꯂꯣ꯫ ꯍꯜꯂꯣ꯫ ꯑꯣꯖꯥ꯫ ꯑꯩꯁꯨ ꯑꯍꯥꯟꯕꯗꯗꯤ ꯑꯣꯖꯥ, ꯑꯩꯁꯦ ꯖꯤꯁꯨ ꯌꯥꯝ ꯌꯥꯔꯝꯗꯕ ꯃꯤ ꯑꯃ ꯑꯣꯏꯔꯝꯃꯦ ꯑꯣꯖꯥ꯫ ꯑꯗꯣ ꯑꯩꯅ ꯂꯨꯍꯣꯡꯉꯛꯄ ꯀꯥꯟꯗꯗꯤ ꯑꯩꯒꯤ ꯅꯨꯄꯥꯁꯤꯗꯤ ꯏꯁꯣꯔ ꯊꯥꯖꯕ, ꯏꯁꯣꯔꯒꯤ ꯃꯆꯥꯅꯨꯄꯥ ꯑꯣꯏꯔꯝꯃꯦ꯫ ꯑꯗꯨꯒ ꯌꯨꯝ ꯄꯥꯜꯂꯛꯑꯕ ꯃꯇꯨꯡꯗ ꯑꯩꯁꯦ ꯏꯁꯣꯔ ꯂꯧꯁꯟꯅꯕ ꯍꯥꯏꯕ ꯀꯥꯟꯗ ꯑꯩꯅ ꯃꯇꯝꯗꯨꯗ ꯑꯩ ꯅꯣꯏꯒꯤ ꯖꯤꯁꯨꯗꯣ ꯑꯩ ꯁꯨꯡꯅꯤꯡ ꯅꯤꯡꯉꯣꯏ, ꯑꯩꯗꯤ ꯁꯨꯡꯅꯤꯡ ꯅꯤꯡꯉꯣꯏꯅ ꯑꯩꯁꯨ ꯒꯧꯔꯒꯤ ꯏꯃꯨꯡ ꯑꯃꯗꯒꯤ, ꯒꯧꯔꯒꯤ ꯀꯩꯅꯣꯁꯦ ꯌꯥꯝ ꯀꯜꯂꯒ ꯂꯥꯛꯄ ꯏꯃꯨꯡ ꯑꯃꯗꯒꯤ ꯂꯥꯛꯄ ꯑꯣꯏꯈꯤꯑꯕ ꯑꯩꯁꯨ ꯑꯣꯖꯥ꯫ ꯑꯗꯨꯒ ꯀꯩꯅꯣ ꯇꯧꯔꯦ, ꯑꯩꯁꯦ ꯏꯆꯥ ꯅꯨꯄꯤ ꯑꯅꯤꯗꯨ ꯄꯣꯛꯄꯐꯥꯎꯁꯦ ꯑꯩꯁꯦ ꯏꯁꯣꯔꯁꯦ ꯂꯧꯁꯟꯕꯐꯥꯎꯗꯤ ꯂꯧꯁꯟꯗ꯭ꯔꯒꯁꯨ, ꯍꯧꯖꯤꯛ ꯑꯣꯖꯥꯒ ꯃꯃꯥꯡꯗ ꯋꯥꯔꯤ ꯁꯥꯟꯅꯖꯈꯤꯕ ꯏꯆꯦꯁꯤꯅ ꯑꯩꯉꯣꯟꯗ ꯁꯨꯝ ꯏꯁꯣꯔꯒꯤ ꯋꯥꯔꯤꯁꯦ ꯁꯨꯝ ꯂꯤꯕꯤꯕ ꯍꯥꯏꯇꯥꯔꯦ, ꯃꯅꯥꯎ, ꯏꯁꯣꯔꯁꯦ ꯑꯍꯤꯡꯕ ꯏꯁꯣꯔꯅꯤ, ꯏꯁꯣꯔꯅ ꯉꯝꯗꯕ ꯂꯩꯇꯦ, ꯅꯪ ꯏꯁꯣꯔꯁꯦ ꯂꯧꯁꯤꯜꯂꯨ, ꯂꯧꯁꯤꯜꯂꯨ ꯁꯨꯝ ꯍꯥꯏꯔ꯫ ꯑꯗꯨꯕꯨ ꯑꯩ ꯂꯧꯁꯜꯂꯝꯗꯦꯕ ꯃꯇꯝꯗꯨꯗ꯫ ꯑꯩꯒꯤ ꯄꯨꯛꯅꯤꯡꯗ ꯑꯩꯅ ꯃꯣꯏꯅ ꯍꯥꯏꯔꯤꯁꯤꯕꯨ ꯑꯁꯤꯕꯨ ꯊꯥꯖꯕ ꯌꯥꯕ꯭ꯔꯥ ꯌꯥꯗꯕ꯭ꯔꯥ ꯀꯥꯏꯗꯅ ꯑꯩꯉꯣꯟꯗ ꯁꯨꯡꯈꯟ ꯈꯜꯂꯝꯗꯦ꯫ ꯑꯗꯨꯒ ꯀꯣꯟꯊꯪꯗ ꯑꯩꯁꯦ ꯏꯆꯥ ꯅꯨꯄꯥꯁꯦ ꯀꯩꯅꯣ ꯇꯧꯔꯦ, ꯄꯣꯛꯑꯦ꯫ ꯄꯣꯛꯑꯀꯥꯟꯗ ꯑꯩꯁꯦ ꯀꯩꯅꯣ ꯇꯧꯕꯤꯔꯦ, ꯁꯤꯗ ꯕꯞꯇꯥꯏꯖ ꯇꯧꯔꯦ꯫ ꯑꯩꯁꯦ ꯕꯞꯇꯥꯏꯖ ꯇꯧꯔꯀꯥꯟꯗꯁꯨ ꯑꯩꯅ ꯏꯁꯣꯔꯁꯦ ꯀꯔꯝꯕꯅꯣ ꯍꯥꯏꯕꯁꯦ ꯑꯩꯒꯤ ꯄꯨꯛꯅꯤꯡꯗ ꯁꯨꯡꯈꯪ ꯈꯪꯉꯝꯗꯦ꯫ ꯑꯗꯨꯒ ꯑꯩꯅ ꯄꯨꯛꯅꯤꯡꯗ ꯏꯁꯣꯔ ꯂꯧꯁꯤꯟꯖꯈꯤꯗꯕ ꯑꯣꯏꯇꯥꯔꯒꯁꯨ ꯑꯩꯒꯤ ꯑꯅꯥꯕ ꯀꯌꯥꯗꯤ ꯏꯁꯣꯔꯅ ꯑꯩꯉꯣꯟꯗꯒꯤ ꯂꯧꯊꯣꯛꯄꯤꯗꯅ ꯑꯩ ꯏꯁꯣꯔꯅ ꯌꯥꯝꯅ ꯅꯨꯡꯁꯤꯕꯤꯕ ꯃꯆꯥꯅꯨꯄꯤ ꯑꯃ ꯍꯥꯏꯕꯗꯣ ꯑꯩ ꯑꯣꯏꯗꯅ ꯀꯩꯅꯣ ꯇꯧꯔꯦ꯫ ꯑꯗꯨꯒ ꯃꯇꯦꯛ ꯈꯔꯁꯨ ꯑꯩꯒꯤ ꯅꯨꯄꯥꯁꯦ ꯏꯁꯣꯔꯗꯒꯤ ꯕꯦꯛꯁꯂꯥꯏ ꯆꯠꯇꯅ ꯃꯥꯁꯦ ꯑꯇꯣꯞꯄ ꯂꯝꯕꯤꯗ ꯆꯠꯇꯅ ꯌꯥꯝ ꯋꯥꯅ ꯑꯩꯁꯦ ꯈꯥꯡꯉꯦ ꯑꯣꯖꯥ, ꯈꯥꯡꯕ ꯌꯥꯕ ꯈꯥꯡꯉꯦ꯫ ꯑꯗꯨꯕꯨ ꯃꯇꯝꯗꯨꯗꯁꯨ ꯑꯩꯅ ꯏꯁꯣꯔꯁꯦ ꯀꯔꯤꯅꯣ ꯍꯥꯏꯕꯁꯦꯗꯤ ꯈꯪꯗ꯭ꯔꯦꯕ, ꯑꯩꯁꯦ ꯕꯞꯇꯥꯏꯖ ꯇꯧꯔꯒꯁꯨ꯫ ꯑꯗꯨꯒ ꯈꯪꯗꯅ ꯁꯨꯝ ꯂꯩꯔꯛꯑꯦ꯫ ꯑꯗꯨꯒ ꯏꯆꯦꯅ ꯅꯪ ꯕꯥꯏꯕꯜ ꯄꯥꯔꯒ ꯅꯪ ꯄ꯭ꯔꯥꯊꯅꯥ ꯇꯧꯅꯦꯅ ꯍꯥꯏꯕꯗꯒꯤ ꯑꯩꯅ ꯕꯥꯏꯕꯜ ꯄꯥꯗ꯭ꯔꯁꯨ ꯑꯩ ꯃꯇꯝꯗꯨꯗ ꯃꯊꯣꯡ ꯃꯔꯝꯗꯤ ꯈꯪꯍꯧꯗ꯭ꯔꯦ꯫ ꯑꯗꯨꯒ ꯅꯨꯡꯗꯥꯡ ꯑꯃ ꯑꯩꯅ ꯕꯥꯏꯕꯜꯁꯦ ꯄꯥꯔꯒ ꯑꯩꯅ ꯍꯩꯖꯕꯗꯤ ꯅꯠꯇꯕꯅꯤꯅ ꯑꯩꯅ ꯁꯨꯝ ꯄ꯭ꯔꯥꯊꯅꯥ ꯇꯧꯔꯒ ꯑꯩꯁꯦ ꯂꯩꯔꯤꯉꯩ ꯇꯥꯟꯖꯥꯗ ꯑꯩꯒꯤ ꯅꯨꯄꯥꯁꯦ ꯂꯥꯛꯑꯒ ꯑꯩꯉꯣꯟꯗ ꯃꯥꯅ ꯉꯥꯡꯕ ꯁꯛꯄ ꯇꯧꯕ ꯉꯥꯛꯇ ꯑꯗꯨ ꯅꯨꯃꯤꯠꯇꯨꯗ ꯑꯩꯉꯣꯟꯗ ꯀꯔꯤꯝꯇ ꯇꯧꯈꯤꯗ꯭ꯔꯦꯕ ꯑꯣꯖꯥ꯫ ꯑꯗꯒꯤ ꯑꯗꯨꯁꯨ ꯏꯁꯣꯔꯒꯤ ꯊꯧꯖꯥꯜꯅꯤ ꯑꯣꯖꯥ꯫ ꯑꯩ ꯍꯧꯖꯤꯛ ꯈꯪꯉꯛꯄꯅꯤ, ꯏꯁꯣꯔꯅ ꯌꯥꯝꯅ ꯅꯨꯡꯁꯤꯕꯤꯕꯅꯤꯀꯣ ꯑꯩꯈꯣꯏꯁꯦꯅ꯫ ꯑꯗꯒꯤ ꯑꯗꯨꯃꯥꯏꯅ ꯇꯧꯕꯗꯒꯤ ꯑꯃꯨꯛ ꯃꯥꯁꯦ ꯕꯦꯛꯁꯂꯥꯏꯠ ꯆꯠꯂꯨꯔꯕ ꯑꯩꯒꯤ ꯅꯨꯄꯥꯁꯦ ꯑꯩꯈꯣꯏ ꯏꯁꯣꯔ ꯊꯥꯖꯕ ꯏꯆꯤꯜ ꯏꯅꯥꯎꯁꯤꯡꯅ ꯇꯧꯗꯅ, ꯑꯩꯈꯣꯏꯅ ꯗꯥꯅꯥꯎ ꯀꯧꯋꯦ, ꯃꯥꯅ ꯇꯧꯗꯅ ꯑꯃꯨꯛ ꯏꯁꯣꯔꯒꯤ ꯂꯝꯕꯤꯁꯤꯗꯒꯤ ꯑꯃꯨꯛ ꯄꯨꯁꯜꯂꯛꯇꯅ ꯍꯧꯖꯤꯛꯇꯤ ꯑꯩꯒꯤ ꯅꯨꯄꯥꯁꯦ ꯏꯪꯊꯅ ꯌꯨꯝ ꯄꯥꯟꯃꯤꯟꯅꯗꯅ ꯏꯆꯥꯁꯤꯡꯒꯤ ꯑꯔꯩ ꯂꯩꯇ ꯇꯧꯕ ꯉꯝꯖꯔꯛꯏꯁꯤꯁꯨ ꯑꯣꯖꯥ, ꯏꯁꯣꯔꯒꯤ ꯊꯧꯖꯥꯜꯅꯤ꯫ ꯃꯥꯅꯤ, ꯃꯥꯅꯤ, ꯃꯥꯅꯤ꯫ ꯑꯗꯣ ꯑꯩꯁꯦ ꯑꯗꯨꯛꯀꯤ ꯃꯇꯤꯛ ꯏꯁꯥ ꯐꯠꯂꯝꯗꯦ ꯑꯣꯖꯥ꯫ ꯈꯣꯡ ꯈꯨꯠꯀꯥꯁꯦ ꯑꯩꯈꯣꯏꯒꯤ ꯆꯤꯛꯄ ꯅꯥꯕ ꯇꯧꯗꯅ ꯄꯣꯝꯗꯅ ꯊꯕꯛ ꯁꯨꯕꯒ ꯑꯃꯠꯇ ꯉꯝꯃꯝꯗꯦꯕ ꯑꯣꯖꯥ꯫ ꯑꯗꯣ ꯍꯧꯖꯤꯛꯇꯤ ꯂꯣꯏꯅ ꯏꯁꯣꯔꯅ ꯑꯩꯒꯤ ꯏꯁꯥꯗꯒꯤ ꯑꯅꯥꯕꯁꯤꯡꯗꯣ ꯂꯧꯊꯣꯛꯄꯤꯗꯅ ꯑꯩꯒꯤ ꯄꯥꯡꯒꯜ ꯊꯧꯅꯥ ꯏꯁꯣꯔꯅ ꯍꯥꯞꯄꯤ꯫ ꯏꯁꯣꯔꯕꯨ ꯋꯥꯡꯅ ꯊꯥꯒꯠꯂꯤ꯫ ꯍꯥꯂꯦꯂꯨꯌꯥ꯫ ꯑꯗꯨ ꯅꯠꯇꯕ ꯑꯩꯁꯦ ꯑꯩꯒꯤ ꯏꯆꯥ ꯅꯨꯄꯥ ꯑꯣꯄꯔꯦꯁꯟ ꯇꯧꯕ ꯀꯥꯟꯗꯁꯨ ꯑꯩꯁꯦ ꯑꯦꯄꯦꯟꯗꯤꯛꯁ ꯂꯩꯌꯦꯅ ꯍꯥꯏꯈꯤꯕ ꯗꯥꯛꯇꯔꯅ꯫ ꯑꯗꯨ ꯂꯧꯊꯣꯛꯍꯧꯗ꯭ꯔꯦ ꯍꯥꯏꯕ꯫ ꯑꯦꯄꯦꯟꯗꯤꯛꯁ ꯂꯩ ꯍꯥꯏꯕꯗꯨꯗ ꯏꯁꯣꯔꯗ ꯄ꯭ꯔꯥꯊꯅꯥ ꯇꯧꯔꯒꯗꯤ ꯐꯩ ꯍꯥꯏꯀꯣꯅ ꯑꯩꯅ ꯍꯩꯕ ꯍꯩꯇꯕ ꯇꯧꯖꯈꯤꯑꯕ ꯃꯇꯝꯗꯨꯗ ꯑꯣꯖꯥ꯫ ꯑꯗꯨꯒꯤ ꯑꯦꯄꯦꯟꯗꯤꯛꯁꯇꯨꯁꯨ ꯑꯩꯒꯤ ꯈꯣꯡ ꯈꯨꯠ ꯅꯥꯕꯒꯤ ꯌꯥꯝ ꯀꯟꯅ ꯅꯥꯗꯅ ꯇꯧꯕꯗ ꯑꯜꯇ꯭ꯔꯥꯁꯥꯎꯟ ꯂꯧꯀꯥꯟꯗ ꯑꯦꯄꯦꯟꯗꯤꯛꯁꯇꯣ ꯂꯩꯇ꯭ꯔꯦꯅ ꯍꯥꯏ꯫ ꯑꯗꯨꯁꯨ ꯏꯁꯣꯔꯅ ꯂꯧꯊꯣꯛꯄꯤꯈꯤꯕꯅꯦ ꯑꯣꯖꯥ꯫ ꯍꯥꯂꯦꯂꯨꯌꯥ꯫ ꯑꯗ ꯍꯧꯖꯤꯛꯁꯨ ꯑꯩꯒꯤ ꯄꯥꯡꯒꯜ ꯊꯧꯅꯥꯁꯦ ꯏꯁꯣꯔꯅ ꯍꯥꯞꯄꯤꯗꯅ ꯑꯩꯅ ꯁꯨꯕ ꯆꯠꯄ ꯅꯣꯝꯕ ꯉꯝꯖꯔꯤꯕꯅꯤ ꯑꯣꯖꯥ꯫ ꯏꯁꯣꯔꯒꯤ ꯅꯨꯡꯁꯤꯕꯁꯦ ꯑꯣꯖꯥ, ꯑꯩ ꯍꯥꯟꯅꯗꯤ ꯂꯩꯔꯝꯗꯦ꯫ ꯍꯧꯖꯤꯛꯇꯤ ꯏꯁꯣꯔꯒꯤ ꯅꯨꯡꯁꯤꯕꯁꯦ ꯑꯩꯒꯤ ꯊꯃꯣꯏꯗ ꯂꯩꯔꯛꯄ ꯃꯇꯝꯗ ꯑꯩꯅ ꯀꯅꯥꯒꯨꯝꯕ ꯑꯃ ꯏꯆꯤꯜ ꯏꯅꯥꯎꯅ ꯑꯣꯏꯔꯣ ꯑꯃꯅ ꯑꯣꯏꯔꯣ ꯂꯩꯇꯦ ꯍꯥꯏꯕ ꯃꯇꯝꯗ ꯑꯩꯒꯤ ꯑꯔꯩꯕꯗꯣ ꯈꯤꯇꯪꯗ ꯑꯣꯏꯔꯁꯨ ꯄꯤꯅꯤꯡꯕꯒꯤ ꯊꯃꯣꯏꯗ ꯐꯥꯎꯔꯛꯄꯁꯦ ꯑꯣꯖꯥ, ꯏꯁꯣꯔꯒꯤ ꯅꯨꯡꯁꯤꯕꯗꯨꯅꯅꯤꯀꯣꯅ ꯈꯜꯂꯨꯕꯗ ꯏꯁꯣꯔꯕꯨ ꯌꯥꯝꯅ ꯅꯨꯡꯁꯤ ꯑꯣꯖꯥ꯫ ꯃꯥꯅꯦ, ꯃꯥꯅꯦ, ꯃꯥꯅꯦ꯫ ꯌꯥꯝ ꯆꯨꯝꯃꯦ꯫ ꯁꯤꯁꯇꯔꯕꯨꯁꯨ ꯌꯥꯝ ꯊꯥꯒꯠꯆꯩ꯫ ꯑꯩꯅ ꯍꯧꯖꯤꯛ ꯄꯥꯝꯕꯗꯤ ꯑꯩꯒꯤ ꯏꯃꯨꯡ ꯃꯅꯨꯡꯁꯦ ꯑꯩꯁꯨ ꯌꯥꯝ ꯂꯩꯇꯦ, ꯂꯩꯇ꯭ꯔꯒꯁꯨ ꯑꯩꯒꯤ ꯅꯨꯄꯥꯁꯨ ꯄ꯭ꯔꯥꯏꯚꯦꯠ ꯕꯦꯡ ꯑꯃꯒꯤ ꯒꯥꯔꯤ ꯊꯧꯋꯦ ꯑꯣꯖꯥ꯫ ꯑꯩꯁꯨ ꯏꯅꯥꯎꯅꯨꯄꯤꯁꯤꯡ ꯑꯃꯒꯤ ꯃꯅꯥꯛꯇ ꯂꯩꯔꯒ ꯏꯆꯥ ꯂꯥꯏꯔꯤꯛ ꯇꯝꯕ ꯑꯣꯏꯅ ꯏꯅꯥꯎꯅꯨꯄꯤꯗꯨꯒꯤ ꯃꯇꯦꯡ ꯄꯥꯡꯉꯒ ꯑꯩꯁꯨ ꯂꯩꯌꯦꯕ ꯑꯣꯖꯥ꯫ ꯌꯨꯝꯗꯗꯤ ꯑꯩꯈꯣꯏ ꯄꯨꯟꯅ ꯂꯩꯃꯤꯟꯅꯕ ꯐꯪꯗ꯭ꯔꯦ꯫ ꯏꯆꯥ ꯑꯃꯅ ꯏꯁꯣꯔꯒꯤ ꯑꯣꯏꯅ ꯂꯩꯕ ꯁ꯭ꯀꯨꯜ ꯑꯃꯗ ꯑꯩꯅ ꯃꯍꯩ ꯇꯝꯍꯜꯂꯦ ꯏꯆꯥ ꯅꯨꯄꯥꯗꯣ꯫ ꯑꯗꯨꯒ ꯏꯆꯥ ꯅꯨꯄꯤ ꯑꯍꯟꯁꯤꯒ ꯑꯩꯒ ꯑꯃ ꯂꯩꯃꯤꯟꯅꯖꯕ, ꯏꯆꯥ ꯅꯨꯄꯤ ꯌꯥꯏꯃꯗꯨꯅ ꯏꯄꯥꯝꯗ ꯂꯩꯔꯒ ꯃꯍꯩ ꯇꯝꯍꯜꯂꯦ ꯑꯣꯖꯥ꯫ ꯄꯨꯟꯅ ꯂꯩꯃꯤꯟꯅꯔꯒ ꯏꯁꯣꯔ ꯊꯥꯒꯠꯄꯗꯣ ꯐꯪꯗꯕꯗꯣ ꯑꯣꯖꯥ꯫ ꯑꯩꯅ ꯐꯥꯗꯣꯛ ꯌꯨꯝꯗ ꯂꯥꯛꯄ ꯀꯥꯟꯗꯗꯤ ꯑꯔꯩꯕ ꯏꯆꯥꯒ ꯑꯩꯈꯣꯏ, ꯑꯩꯒꯤ ꯅꯨꯄꯥꯒ ꯄꯨꯜꯂꯒ ꯏꯁꯣꯔ ꯊꯥꯒꯠꯄꯗꯣ ꯑꯩꯅꯁꯨ ꯄꯥꯝꯕ, ꯑꯗꯨꯁꯨ ꯐꯪꯗꯕ ꯑꯣꯖꯥ꯫ ꯑꯩ ꯈꯛꯇꯅ ꯁꯨꯝ ꯏꯁꯣꯔ ꯈꯨꯔꯨꯝꯖꯕ ꯍꯥꯏꯇꯥꯔꯦ, ꯑꯗꯨꯒꯤꯁꯨ ꯌꯥꯝꯅ ꯅꯨꯡꯉꯥꯏꯖꯗꯕ꯫ ꯑꯗꯣ ꯑꯣꯖꯥꯅ ꯍꯧꯖꯤꯛ ꯄ꯭ꯔꯦꯌꯔ ꯇꯧꯕꯗ ꯑꯩꯒꯤ ꯏꯃꯨꯡꯒꯤꯁꯨ ꯈꯔ ꯌꯥꯎꯕꯤꯌꯨ ꯑꯣꯖꯥ꯫ ꯍꯣꯏ, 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 ꯁꯣꯏꯗꯅ ꯍꯥꯏꯖꯒꯦ ꯁꯤꯁꯇꯔ꯫ ꯑꯗꯨꯒ ꯁꯤꯁꯇꯔꯅ ꯏꯁꯣꯔꯒꯤ ꯅꯨꯡꯁꯤꯕ ꯈꯪꯕ, ꯑꯗꯨꯒ ꯏꯁꯣꯔꯅ ꯁꯤꯁꯇꯔꯕꯨ ꯅꯨꯡꯁꯤꯕꯤꯕꯁꯦ ꯌꯥꯝ ꯑꯊꯣꯏꯕꯅꯤ꯫ ꯑꯗꯨꯅ ꯃꯇꯝ ꯆꯨꯞꯄꯗ ꯖꯤꯁꯨ ꯈ꯭ꯔꯤꯁꯇꯒꯤꯗꯃꯛꯇ ꯂꯩꯕꯤꯌꯨ ꯁꯤꯁꯇꯔ꯫ ꯑꯗꯣꯝꯕꯨ ꯂꯣꯝꯕ ꯅꯥꯏꯗꯕ ꯁꯔꯒꯗ ꯊꯝꯕꯤꯕ ꯑꯣꯏꯁꯅꯨ ꯖꯤꯁꯨ ꯈ꯭ꯔꯤꯁꯇ꯫ Amen, amen, amen. Praise the Lord. ꯏꯄꯥꯗꯤ ꯅꯨꯡꯁꯤꯕ ꯏꯄꯥꯅꯤ, ꯑꯩꯈꯣꯏꯕꯨ ꯃꯔꯥꯜ ꯁꯤꯕ ꯂꯥꯛꯄ ꯅꯠꯇꯦ, ꯃꯍꯥꯛꯇꯤ ꯀꯟꯕꯤꯕ ꯂꯥꯛꯄꯅꯤꯀꯣ꯫ ꯐꯔꯦ, ꯐꯔꯦ, ꯑꯩ ꯍꯥꯏꯖꯔꯒꯦꯀꯣ꯫ ꯑꯗꯣ ꯑꯣꯖꯥ, ꯀꯔꯤꯒꯨꯝꯕ ꯑꯝꯇꯒ ꯍꯥꯏꯖꯍꯧꯒꯦ꯫ ꯑꯩꯗꯤ ꯑꯩꯒꯤ ꯐꯣꯟ, ꯑꯩꯗꯤ ꯀꯤꯄꯦꯗ ꯃꯆꯥꯗꯣ ꯄꯥꯏꯖꯩꯌꯦꯕ ꯑꯣꯖꯥ꯫ ꯑꯗ ꯑꯩꯅ ꯑꯣꯖꯥꯒꯤ ꯂꯥꯏꯚ ꯊꯥꯒꯠꯂꯛꯄ ꯃꯇꯝꯗ ꯁꯨꯝ ꯀꯅꯥꯒꯨꯝꯕ ꯏꯁꯣꯔꯒꯤ ꯃꯆꯥꯁꯤꯡꯒꯤ ꯂꯩꯇꯕ ꯀꯩ ꯀꯔꯥꯗꯣ ꯑꯉꯝꯕ ꯃꯇꯦꯡ ꯑꯩꯅ ꯂꯨꯄꯥ 5, 10ꯗꯪ ꯍꯥꯞꯅꯤꯡꯕꯗꯣ ꯑꯩꯗꯤ ꯖꯤꯄꯦ ꯄꯥꯏꯗꯕꯅꯤꯅ ꯐꯪꯗꯦꯀꯣ ꯏꯆꯦꯅ ꯑꯩꯅꯅꯦ ꯏꯆꯦꯁꯤꯒ ꯑꯩꯒ ꯋꯥꯔꯤ ꯁꯥꯟꯅꯖꯔꯝꯃꯤꯅꯦꯕ ꯑꯣꯖꯥ꯫ ꯍꯣꯏ, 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 ꯁꯤꯁꯇꯔ, ꯀꯔꯤꯁꯨ ꯅꯠꯇꯦ ꯁꯤꯁꯇꯔ꯫ ꯏꯁꯣꯔꯅ ꯁꯣꯏꯗꯅ ꯃꯇꯝ ꯄꯤꯔꯛꯀꯅꯤꯀꯣ꯫ ꯑꯩ ꯃꯇꯦꯡ ꯄꯥꯡꯕ ꯉꯝꯗꯦ ꯍꯥꯏꯅꯁꯨ ꯂꯥꯡꯇꯛꯅꯕꯤꯒꯅꯨ꯫ ꯀꯔꯤꯁꯨ ꯂꯥꯡꯇꯛꯅꯒꯅꯨ꯫ ꯑꯩꯈꯣꯏ ꯂꯥꯡꯇꯛꯅꯕꯒꯤ ꯃꯆꯥꯁꯤꯡ ꯅꯠꯇ꯭ꯔꯕꯅꯤ ꯀꯣ꯫ ꯑꯩꯈꯣꯏ ꯏꯁꯣꯔꯒꯤ ꯃꯆꯥꯅꯤ꯫ ꯁꯤꯁꯇꯔꯒꯤ ꯏꯃꯨꯡꯗ ꯍꯦꯟꯅ ꯍꯦꯟꯅ ꯕ꯭ꯂꯦꯁꯤꯡ ꯍꯩꯊꯕꯤꯕ ꯑꯣꯏꯁꯅꯨ꯫ ꯑꯩ ꯑꯝꯇꯪ ꯍꯥꯏꯖꯔꯒꯦꯀꯣ ꯁꯤꯁꯇꯔ꯫ ꯑꯣꯖꯥ꯫ ꯑꯣꯖꯥ꯫ ꯀꯩꯅꯣ, ꯑꯩꯅ ꯃꯤ ꯌꯥꯝ ꯅꯨꯡꯁꯤꯗꯕ ꯑꯃ ꯂꯩꯌꯦꯕꯀꯣ꯫ ꯁꯤꯁꯤꯅ ꯑꯩꯁꯦ ꯊꯤꯡꯉꯕ꯭ꯔꯥꯅ ꯁꯨꯝ ꯈꯜꯂꯦꯕ꯫ ꯃꯤ ꯅꯨꯡꯁꯤꯗꯕ ꯍꯥꯏꯔꯣ? ꯑꯧ, ꯑꯁ, ꯌꯥꯝ ꯊꯤ ꯅꯨꯡꯁꯤꯗꯕ ꯑꯣꯖꯥ꯫ ꯌꯥꯝ ꯅꯨꯡꯁꯤꯗꯕꯗꯣ, ꯑꯗꯣ ꯃꯥꯅ ꯊꯤꯡꯉꯛꯄ ꯅꯠꯇꯦ ꯁꯤꯁꯇꯔ꯫ ꯌꯥꯝ ꯅꯨꯡꯁꯤꯗꯕꯗꯣ, ꯃꯥꯒꯤꯗꯃꯛꯇꯁꯨ ꯖꯤꯁꯨ ꯈ꯭ꯔꯤꯁꯇ ꯁꯤꯈꯤꯕꯅꯤ ꯍꯥꯏꯕꯗꯣ ꯈꯪꯕꯤꯌꯨꯀꯣ꯫ ꯌꯥꯝ ꯅꯨꯡꯁꯤꯗꯕ ꯍꯥꯏꯕꯁꯦ ꯑꯩꯈꯣꯏꯒ ꯅꯨꯡꯁꯤꯗꯕꯒ ꯅꯨꯡꯁꯤꯕꯒꯁꯦ ꯄꯨꯟꯅ ꯂꯩꯕ ꯌꯥꯗꯕꯗꯣ꯫ ꯁꯤꯁꯇꯔ, ꯃꯥꯅ ꯊꯤꯡꯉꯛꯄ ꯅꯠꯇꯦ꯫ ꯑꯩꯈꯣꯏꯒꯤ ꯃꯤꯑꯣꯏꯕꯁꯦ ꯑꯩꯈꯣꯏꯗꯅꯦ, ꯏꯁꯣꯔꯅ ꯑꯩꯈꯣꯏꯗ ꯀꯟꯕꯤꯕ, ꯎꯍꯟꯕꯤꯕ, ꯑꯁꯤꯗ ꯑꯩꯈꯣꯏꯅ ꯏꯁꯣꯔꯅ ꯑꯩꯈꯣꯏꯗ ꯑꯗꯨꯝ ꯄꯨꯕꯤꯕ ꯅꯠꯇꯦꯕ꯫ ꯃꯔꯝꯗꯤ ꯑꯩꯈꯣꯏꯅ ꯆꯠꯄꯗ ꯃꯇꯦꯡ ꯄꯥꯡꯕꯤꯕꯗꯨꯅꯤꯀꯣ ꯁꯤꯁꯇꯔ꯫ ꯑꯗꯨꯅ ꯑꯁꯥꯎꯕ ꯍꯥꯏꯕꯁꯤ ꯌꯦꯡꯉꯣ, ꯗꯤꯌꯥꯕꯣꯜ ꯍꯥꯏꯕꯗꯣ ꯃꯥꯗꯤ ꯑꯁꯥꯎꯕꯅꯤ, ꯃꯉꯣꯟꯗ ꯐꯠꯇꯕꯅꯤ꯫ ꯑꯗꯨꯅ ꯑꯁꯥꯎꯕ ꯂꯥꯛꯄ ꯃꯇꯝꯗꯁꯨ ꯌꯥꯝ ꯅꯨꯡꯁꯤꯗꯕꯗꯣ, "ꯑꯣ, ꯏꯄꯥ, ꯅꯪꯅ ꯃꯥꯒꯤꯗꯃꯛꯇꯁꯨ," ꯕꯥꯏꯕꯜꯅ ꯍꯥꯏꯗꯨꯗꯤ, ꯙꯔꯃ ꯆꯦꯟꯕ ꯑꯃꯁꯨꯡ ꯄꯥꯞ ꯆꯦꯟꯕ ꯑꯅꯤꯒꯤ ꯃꯊꯛꯇ ꯅꯣꯡ ꯆꯨꯍꯜꯂꯤ ꯍꯥꯏꯗ꯭ꯔꯥ? ꯍꯥꯏ, ꯍꯥꯏ꯫ ꯁꯤꯁꯇꯔꯅ ꯀꯣꯛꯄꯤꯌꯨꯀꯣ꯫ ꯖꯤꯁꯨꯒꯤ ꯃꯤꯡꯗ ꯁꯤꯁꯇꯔꯅ ꯌꯥꯝ ꯅꯨꯡꯁꯤꯗꯕ ꯃꯤꯗꯣ, ꯑꯗꯨꯒ ꯃꯥꯒꯤ ꯃꯔꯥꯜ ꯀꯣꯛꯄꯤꯌꯨ, ꯁꯤꯁꯇꯔ꯫ ꯌꯦꯡꯕꯤꯌꯨ, ꯑꯗꯨꯒ ꯏꯁꯣꯔꯒꯤꯗꯒꯤ ꯑꯗꯣꯝꯗ ꯕ꯭ꯂꯦꯁꯤꯡ ꯂꯥꯛꯀꯅꯤ꯫ ꯏꯁꯣꯔꯗꯒꯤ ꯑꯗꯣꯝꯗ ꯅꯨꯡꯁꯤꯕ ꯂꯥꯛꯀꯅꯤ꯫ ꯕꯣꯔ ꯐꯪꯗ꯭ꯔꯤꯁꯦ ꯃꯁꯤꯃꯛꯅ ꯑꯣꯏꯔ ꯃꯥꯜꯂꯦꯅ ꯈꯜꯂꯦ꯫ ꯍꯦꯛꯇ ꯎꯕꯗꯅꯦ, ꯃꯥꯒꯤ ꯅꯥꯄꯟ ꯉꯥꯛꯆꯥꯎꯁꯦ ꯑꯩ ꯍꯦꯛꯇ ꯍꯩꯅꯗꯕ ꯍꯥꯏꯇꯥꯔꯦ꯫ ꯏꯁꯣꯔꯅꯗꯤ ꯅꯥꯄꯟ ꯉꯥꯛꯆꯥꯎꯁꯦ ꯃꯅꯝ ꯅꯝꯊꯤꯕꯗꯧꯅ ꯈꯜꯂꯦꯅ ꯍꯥꯏ꯫ ꯑꯗꯨꯅꯤ, ꯁꯤꯁꯇꯔ, ꯃꯥꯒꯤ ꯃꯔꯥꯜꯗꯨ ꯀꯣꯛꯄꯤꯌꯨ, ꯑꯗꯨꯒ ꯀꯩ ꯍꯥꯏꯅꯤ, ꯑꯩꯈꯣꯏꯒꯤ ꯂꯩꯗꯅ, ꯑꯗꯨ ꯁꯤꯁꯇꯔꯅꯁꯨ ꯑꯗꯨꯝ ꯀꯩꯅꯣ ꯇꯧꯗꯕ ꯇꯥꯔꯗꯤ, ꯑꯗꯨꯝ ꯃꯥꯒꯤ ꯃꯅꯥꯛꯇꯁꯨꯀꯣ, ꯌꯥꯝꯅ ꯀꯩꯅꯣ ꯇꯧꯕꯤꯔꯨꯅꯨ, ꯆꯪꯅ ꯈꯣꯠꯇꯅ ꯂꯩꯗꯅ, ꯉꯥꯏꯍꯥꯛꯇꯅ ꯃꯤꯁꯦ ꯉꯥꯏꯍꯥꯛꯇꯅ ꯎꯅꯔꯗꯤ ꯑꯗꯨꯝ ꯈꯜꯂꯛꯄꯅꯦꯕ꯫ ꯁꯤꯁꯇꯔ ꯀꯣ? ꯍꯣꯏ, ꯍꯣꯏ꯫ ꯏꯆꯦ ꯀꯣ, ꯑꯗꯨꯅ ꯏꯆꯦꯅ ꯃꯉꯣꯟꯗ ꯁꯥꯎꯕꯗꯣ ꯖꯤꯁꯨꯒꯤ ꯃꯤꯡꯗ ꯀꯣꯛꯄꯤꯕ ꯑꯣꯏꯁꯅꯨ꯫ ꯑꯩ ꯍꯥꯏꯖꯔꯒꯦ꯫ ꯍꯣꯏ, ꯍꯣꯏ꯫ ꯇꯁꯦꯡꯅ ꯖꯤꯁꯨ ꯈ꯭ꯔꯤꯁꯇ ꯏꯆꯦ ꯍꯣꯏꯒꯤ ꯃꯃꯥꯡꯗ ꯂꯦꯞꯄꯤ ꯍꯥꯏꯅ ꯈꯟꯕꯤꯌꯨꯀꯣ꯫ ꯋꯥꯈꯜꯅ ꯈꯟꯕꯤꯌꯨ, ꯏꯄꯥ, ꯍꯥꯂꯦꯂꯨꯌꯥ, ꯖꯦꯍꯣꯚꯥ ꯏꯄꯥ꯫ ꯁꯔꯒꯅ ꯐꯝꯕꯥꯜ ꯑꯣꯏꯔꯒ ꯇꯥꯏꯕꯪꯄꯥꯟꯅ ꯈꯣꯡꯅꯦꯠ ꯑꯣꯏꯕꯤꯕ, ꯃꯔꯣꯜ ꯑꯍꯨꯝꯕꯨ ꯁꯔꯒ ꯃꯥꯂꯦꯝ ꯇꯥꯏꯕꯪꯄꯥꯟꯕꯨ ꯁꯦꯝꯕꯤꯕ ꯏꯄꯥ ꯅꯍꯥꯛꯄꯨ ꯊꯥꯒꯠꯆꯔꯤ꯫ ꯏꯄꯥ ꯏꯁꯣꯔ, ꯏꯄꯥꯒꯤ ꯅꯨꯡꯁꯤꯕꯁꯦ ꯑꯊꯣꯏꯕꯅꯤ ꯏꯄꯥ꯫ ꯃꯤꯑꯣꯏꯕ ꯑꯩꯈꯣꯏꯒꯤꯗꯃꯛꯇ ꯏꯄꯥ ꯅꯍꯥꯛꯀꯤ ꯅꯊꯥꯅꯨꯡꯒꯤ ꯅꯆꯥꯅꯨꯄꯥ ꯅꯨꯡꯁꯤꯈ꯭ꯔꯕ ꯏꯕꯨꯡꯉꯣ ꯖꯤꯁꯨ ꯈ꯭ꯔꯤꯁꯇꯕꯨ ꯏꯄꯥ ꯅꯍꯥꯛꯅ ꯀꯜꯕꯥꯔꯤꯒꯤ ꯀ꯭ꯔꯣꯁꯇ ꯄꯥꯡ ꯇꯤꯡꯗꯨꯅ ꯋꯥꯍꯟꯅꯕ, ꯅꯥꯍꯟꯅꯕ ꯏꯄꯥ ꯖꯤꯁꯨ ꯈ꯭ꯔꯤꯁꯇꯅ ꯁꯤꯗꯨꯅ ꯑꯩꯈꯣꯏꯒꯤ ꯄꯥꯞ ꯀꯣꯛꯄꯤꯅꯕꯒꯤꯗꯃꯛꯇ ꯊꯥꯕꯤꯔꯛꯈꯤꯕꯅꯤ꯫ ꯏꯄꯥ ꯖꯤꯁꯨ ꯈ꯭ꯔꯤꯁꯇꯅ ꯃꯈꯨꯠꯇ ꯃꯈꯣꯡꯗ ꯆꯩꯅꯥ ꯀꯌꯥ ꯀꯌꯥ ꯈꯥꯡꯗꯨꯅ ꯏꯄꯥ, ꯑꯩꯒꯤ ꯏꯆꯥꯁꯤꯡ ꯃꯤꯑꯣꯏꯕꯕꯨ ꯀꯟꯗꯕ ꯌꯥꯗꯦ, ꯏꯄꯥꯒꯤ ꯊꯧꯔꯥꯡ ꯊꯨꯡꯍꯟꯗꯕ ꯌꯥꯗꯦ ꯍꯥꯏꯗꯨꯅ ꯏꯄꯥ ꯏꯁꯣꯔ ꯃꯔꯥꯜ ꯂꯩꯕ ꯑꯃꯒꯨꯝꯅ ꯃꯍꯥꯛꯅ ꯑꯋꯥꯕ ꯈꯥꯡꯈꯤ꯫ ꯑꯗꯨꯕꯨ ꯏꯄꯥ ꯁꯤꯗꯨꯅ ꯑꯃꯨꯛ ꯍꯤꯡꯒꯠꯈꯤ ꯍꯨꯝꯅꯤ ꯁꯨꯕ ꯅꯨꯃꯤꯠꯇ, ꯃꯔꯝꯗꯤ ꯏꯁꯣꯔꯅ ꯁꯤꯗꯨꯅ ꯂꯩꯕ ꯌꯥꯗꯦ꯫ ꯏꯄꯥ ꯏꯁꯣꯔ ꯊꯥꯒꯠꯆꯔꯤ꯫ ꯏꯄꯥ ꯅꯍꯥꯛꯀꯤ ꯊꯧꯔꯥꯡꯕꯨ ꯊꯥꯖꯕ, ꯏꯁꯣꯔꯅ ꯇꯥꯏꯕꯪꯄꯥꯟꯕꯨ ꯑꯁꯨꯛꯀꯤ ꯃꯇꯤꯛ ꯅꯨꯡꯁꯤꯕꯤꯔꯦ ꯍꯥꯏꯕꯗꯤ ꯏꯕꯨꯡꯉꯣ ꯃꯍꯥꯛꯀꯤ ꯑꯃꯠꯇ ꯉꯥꯏꯔꯕ ꯃꯆꯥꯅꯨꯄꯥ ꯑꯗꯨꯕꯨ ꯄꯤꯕꯤꯔꯦ, ꯃꯗꯨ ꯃꯍꯥꯛꯄꯨ ꯊꯥꯖꯕ ꯃꯤ ꯈꯨꯗꯤꯡꯅ ꯃꯥꯡꯗꯗꯨꯅ ꯂꯣꯝꯕ ꯅꯥꯏꯗꯕ ꯍꯤꯡꯕ ꯄꯨꯟꯁꯤ ꯐꯪꯅꯕꯅꯤ꯫ ꯍꯥꯂꯦꯂꯨꯌꯥ꯫ ꯏꯄꯥꯕꯨ ꯊꯥꯖꯖꯔꯤꯕ ꯑꯩꯈꯣꯏ ꯂꯣꯝꯕ ꯅꯥꯏꯗꯕ ꯍꯤꯡꯕ ꯄꯨꯟꯁꯤ ꯐꯪꯉꯕ ꯃꯆꯥꯅꯤ ꯍꯥꯏꯕꯁꯤ ꯅꯆꯥ ꯑꯩꯈꯣꯏꯒꯤ ꯆꯤꯟꯗꯒꯤ ꯍꯥꯏꯗꯣꯛꯆꯔꯤ꯫ ꯏꯄꯥ ꯏꯁꯣꯔ, ꯉꯁꯤ ꯑꯩꯉꯣꯟꯗ ꯌꯥꯝ ꯅꯨꯡꯁꯤꯕ ꯐꯥꯎꯏ, ꯃꯗꯨꯗꯤ ꯏꯄꯥ, ꯑꯩꯈꯣꯏ ꯏꯔꯝꯗꯝ ꯃꯅꯤꯄꯨꯔꯗꯒꯤ ꯑꯩꯈꯣꯏꯒꯤ ꯐꯦꯃꯤꯂꯤꯁꯤꯡꯁꯦ, ꯏꯄꯥꯒꯤ ꯅꯨꯡꯁꯤꯕ ꯈꯪꯈ꯭ꯔꯕ ꯐꯦꯃꯤꯂꯤꯁꯤꯡꯁꯦ ꯏꯄꯥ, ꯃꯈꯣꯏꯒꯤ ꯆꯔꯆ ꯊꯨꯒꯥꯏꯕꯤꯈ꯭ꯔꯦ ꯏꯄꯥ꯫ ꯏꯄꯥꯒꯤ ꯁꯪꯗ ꯆꯠꯇꯨꯅ ꯑꯋꯥꯕ ꯅꯨꯡꯉꯥꯏꯕ ꯀꯌꯥ ꯀꯌꯥ ꯄꯨꯟꯗꯨꯅ ꯋꯥꯔꯤ ꯁꯥꯟꯅꯖꯗꯨꯅ ꯊꯥꯒꯠꯆꯔꯝꯕ ꯆꯔꯆꯇꯣ ꯏꯄꯥ, ꯃꯩ ꯊꯥꯗꯣꯛꯄꯤꯈ꯭ꯔꯦ ꯑꯃꯁꯨꯡ ꯃꯗꯣ ꯊꯥꯗꯣꯛꯏꯕ ꯃꯈꯣꯏꯕꯨꯁꯨ ꯉꯥꯛꯄꯤꯌꯨ꯫ ꯃꯈꯣꯏꯅꯁꯨ ꯈꯪꯖꯗꯕꯒꯤꯅꯤ ꯏꯄꯥ꯫ ꯏꯄꯥ ꯀꯅꯥꯅꯣ ꯍꯥꯏꯕ ꯈꯪꯉꯝꯃꯒꯗꯤ ꯃꯈꯣꯏꯅ ꯇꯧꯔꯝꯃꯣꯏꯗꯕꯅꯤ꯫ ꯑꯗꯨꯕꯨ ꯏꯄꯥ, ꯆꯔꯆ ꯃꯩ ꯊꯥꯗꯣꯛꯈꯤꯕ ꯇꯥꯔꯒꯁꯨ, ꯑꯀꯤꯕ ꯀꯌꯥ ꯀꯌꯥ ꯎꯠꯂꯛꯄ ꯇꯥꯔꯒꯁꯨ, ꯏꯄꯥ, ꯅꯍꯥꯛꯄꯨꯗꯤ ꯊꯥꯒꯠꯆꯔꯤ ꯍꯥꯏꯗꯨꯅ, ꯏꯄꯥ, ꯐꯦꯃꯤꯂꯤ ꯑꯍꯨꯝ ꯃꯔꯤ ꯑꯁꯤꯅ, ꯏꯄꯥ ꯏꯁꯣꯔ, ꯅꯪꯕꯨ ꯊꯥꯒꯠꯆꯕꯁꯦ ꯇꯥꯖꯕꯗ ꯌꯥꯝꯅ ꯍꯔꯥꯎꯖꯩ, ꯏꯄꯥ ꯏꯁꯣꯔ꯫ ꯃꯈꯣꯏꯒꯤ ꯅꯨꯡꯗ, ꯏꯄꯥ, ꯅꯍꯥꯛꯀꯤ ꯊꯋꯥꯏ ꯑꯁꯦꯡꯕꯅ ꯃꯈꯣꯏꯒꯤ ꯅꯨꯡꯗ ꯂꯣꯏꯅꯩ ꯍꯥꯏꯕꯁꯦ ꯅꯆꯥꯗ ꯐꯥꯎꯍꯟꯕꯤ, ꯏꯄꯥ, ꯊꯥꯒꯠꯆꯔꯤ꯫ ꯐꯦꯃꯤꯂꯤꯁꯤꯡꯁꯤꯒꯤꯗꯃꯛꯇ ꯍꯥꯏꯖꯔꯤ, ꯏꯄꯥ, ꯃꯈꯣꯏꯒꯤ ꯄꯨꯟꯁꯤꯗ, ꯃꯈꯣꯏꯒꯤ ꯐꯦꯃꯤꯂꯤꯒꯤ ꯃꯦꯝꯕꯔꯁꯤꯡꯗ, ꯏꯄꯥ ꯏꯁꯣꯔ, ꯊꯋꯥꯏꯗ ꯁꯣꯠꯊꯕ ꯂꯩꯔꯝꯃꯒꯁꯨ, ꯏꯄꯥ, ꯄꯥꯡꯒꯜ ꯍꯥꯞꯄꯤꯌꯨ꯫ ꯍꯛꯆꯥꯡꯗ ꯑꯅꯥ ꯑꯌꯦꯛ ꯂꯩꯔꯝꯃꯒꯁꯨ, ꯏꯄꯥ ꯏꯁꯣꯔ, ꯃꯈꯣꯏꯒꯤ ꯑꯅꯥꯕꯗꯨ, ꯏꯄꯥ, ꯅꯍꯥꯛꯅ ꯍꯥꯏ, ꯅꯍꯥꯛꯀꯤ ꯍꯛꯆꯥꯡꯅ ꯂꯧꯈꯤꯕ ꯗꯥꯛꯐꯝꯅ ꯅꯈꯣꯏ ꯅꯥꯕ ꯐꯔꯦ ꯍꯥꯏꯔꯤꯕ ꯏꯄꯥꯒꯤ ꯋꯥꯍꯩ ꯑꯗꯣ, ꯏꯄꯥꯒꯤ ꯍꯛꯆꯥꯡꯗꯒꯤ ꯗꯥꯛꯐꯝꯗꯒꯤ ꯂꯥꯛꯄ ꯍꯥꯏꯔꯤꯕ ꯑꯅꯥꯕ ꯐꯕꯒꯤ ꯊꯧꯖꯥꯜ ꯑꯗꯣ ꯐꯦꯃꯤꯂꯤꯁꯤꯡ ꯑꯁꯤꯒꯤ ꯃꯊꯛꯇ ꯍꯩꯊꯖꯔꯤ, ꯏꯄꯥ ꯏꯁꯣꯔ꯫ ꯍꯥꯂꯦꯂꯨꯌꯥ꯫ ꯍꯥꯂꯦꯂꯨꯌꯥ꯫ ꯂꯥꯏ ꯀꯣꯛꯄ ꯑꯣꯏꯁꯅꯨ, ꯏꯄꯥ꯫ ꯏꯄꯥꯒꯤ ꯃꯆꯥꯅ ꯋꯥꯗꯨꯅ ꯂꯩꯕ ꯌꯥꯗꯦ, ꯏꯄꯥ꯫ ꯏꯄꯥꯒꯤ ꯃꯆꯥꯅ ꯀꯅꯥꯗꯕꯨ ꯀꯤꯔꯨꯒꯅꯤ? ꯏꯄꯥ ꯖꯤꯁꯨ ꯈ꯭ꯔꯤꯁꯇ, ꯅꯍꯥꯛ ꯑꯩꯈꯣꯏꯒꯤ ꯂꯩ, ꯑꯩꯈꯣꯏꯒꯤꯗꯃꯛꯇ ꯂꯩ, ꯏꯄꯥ꯫ ꯏꯄꯥꯒꯤ ꯃꯆꯥꯅ ꯄꯤꯇꯠ ꯄꯇꯠꯄ ꯑꯣꯏꯅꯁꯨ ꯊꯝꯃꯣꯏ, ꯂꯩꯖꯗꯕ ꯑꯃ ꯑꯣꯏꯅꯁꯨ ꯏꯄꯥꯅ ꯊꯝꯕꯤꯔꯣꯏ꯫ ꯑꯃꯝꯕꯒꯤ ꯄꯥꯡꯒꯜꯅ ꯑꯩꯈꯣꯏꯕꯨ ꯁꯣꯛꯄ ꯉꯝꯃꯣꯏ꯫ ꯍꯥꯏꯔꯤꯕ ꯑꯩꯈꯣꯏꯒꯤ ꯏꯆꯦꯁꯤꯡ ꯑꯁꯤꯒꯤ ꯏꯃꯨꯡ ꯃꯅꯨꯡꯁꯤꯡ ꯑꯁꯦ, ꯏꯄꯥ, ꯅꯍꯥꯛꯅ ꯃꯇꯝ ꯆꯨꯞꯄꯒꯤ ꯑꯣꯏꯅ ꯀꯣꯟꯁꯤꯟꯕꯤꯌꯨ꯫ ꯍꯥꯂꯦꯂꯨꯌꯥ, ꯏꯄꯥ ꯏꯁꯣꯔ꯫ ꯐꯠꯇꯕꯒꯤ ꯄꯥꯡꯒꯜ, ꯍꯩꯀꯥꯞ ꯌꯩꯀꯥꯞꯀꯤ ꯄꯥꯡꯒꯜ, ꯇꯥꯏꯕꯪ ꯄꯥꯟꯕꯒꯤ ꯑꯊꯦꯝꯕꯒꯤ ꯄꯥꯡꯒꯜ, ꯑꯅꯥ ꯑꯌꯦꯛꯀꯤ ꯄꯥꯡꯒꯜ, ꯁꯣꯟꯊꯍꯟꯕꯒꯤ ꯄꯥꯡꯒꯜ, ꯀꯤꯍꯟꯕꯒꯤ ꯄꯥꯡꯒꯜ ꯄꯨꯝꯅꯃꯛ ꯖꯤꯁꯨꯒꯤ ꯃꯤꯡꯗ ꯃꯥꯡꯈꯤꯕ ꯑꯣꯏꯁꯅꯨ꯫ ꯍꯥꯂꯦꯂꯨꯌꯥ꯫ ꯉꯁꯤꯗꯒꯤ ꯃꯤꯀꯨꯞꯁꯤꯗꯒꯤ ꯃꯔꯥꯡ ꯀꯥꯏꯕ ꯕ꯭ꯂꯦꯁꯤꯡ ꯍꯩꯊꯕꯤꯌꯨ꯫ ꯍꯥꯂꯦꯂꯨꯌꯥ꯫ ꯊꯋꯥꯏ ꯑꯁꯦꯡꯕ ꯏꯄꯥ ꯏꯁꯣꯔ, ꯊꯋꯥꯏ ꯑꯁꯦꯡꯕ ꯏꯄꯥ ꯏꯁꯣꯔ, ꯏꯄꯥꯕꯨ ꯀꯧꯖꯔꯤ꯫ ꯐꯦꯃꯤꯂꯤꯁꯤꯡꯁꯤꯒ ꯏꯆꯦꯁꯤꯡꯒꯤ ꯏꯃꯨꯡ ꯃꯅꯨꯡꯗ ꯆꯪꯕꯤꯌꯨ ꯏꯄꯥ, ꯃꯈꯣꯏꯒꯤ ꯍꯛꯆꯥꯡꯗ ꯆꯪꯕꯤꯌꯨ꯫ ꯀꯤꯔꯝꯕ ꯁꯥꯎꯔꯝꯕ ꯄꯨꯝꯅꯃꯛ ꯖꯤꯁꯨ ꯈ꯭ꯔꯤꯁꯇꯒꯤ ꯃꯤꯡꯗ ꯃꯥꯡꯍꯟꯕꯤꯌꯨ ꯏꯄꯥ ꯏꯁꯣꯔ꯫ ꯏꯄꯥ ꯖꯤꯁꯨ ꯈ꯭ꯔꯤꯁꯇ ꯑꯃꯨꯛ ꯂꯥꯛꯄꯒꯤ ꯃꯇꯝ ꯑꯣꯏꯔꯦ꯫ ꯂꯥꯛꯄ ꯃꯇꯝꯗ ꯏꯄꯥ, ꯏꯄꯥꯅ ꯅꯆꯥ ꯑꯩꯈꯣꯏꯕꯨ ꯅꯨꯡꯁꯤꯅ ꯀꯣꯟꯁꯤꯟꯕꯤꯗꯨꯅ ꯏꯄꯥꯒꯤ ꯌꯨꯝꯗ ꯁꯔꯒꯗ ꯃꯤꯠꯇꯒꯤ ꯄꯤ ꯇꯥꯕ ꯂꯩꯇ꯭ꯔꯕ, ꯁꯦꯠꯅ ꯈꯥꯏꯅꯕ ꯂꯩꯇꯕ ꯃꯐꯝꯗ ꯏꯄꯥꯅ ꯄꯨꯕꯤꯌꯨ, ꯑꯩꯈꯣꯏꯕꯨ ꯊꯝꯕꯤꯌꯨ ꯏꯄꯥ ꯏꯁꯣꯔ꯫ ꯏꯄꯥ ꯖꯤꯁꯨ ꯈ꯭ꯔꯤꯁꯇ, ꯅꯍꯥꯛꯇꯤ ꯑꯩꯈꯣꯏꯒꯤ ꯊꯋꯥꯏꯅꯤ ꯏꯄꯥ꯫ ꯑꯗꯨꯛꯀꯤ ꯃꯇꯤꯛ ꯅꯨꯡꯁꯤꯖꯩ ꯏꯄꯥ ꯅꯍꯥꯛꯄꯨ꯫ ꯏꯄꯥ, ꯅꯍꯥꯛꯄꯨ ꯑꯁꯨꯛꯀꯤ ꯃꯇꯤꯛ ꯅꯨꯡꯁꯤ ꯑꯃꯁꯨꯡ ꯏꯄꯥ, ꯅꯆꯥ ꯑꯩꯈꯣꯏꯅ ꯏꯄꯥꯕꯨ ꯅꯨꯡꯁꯤꯖꯔꯤꯕꯁꯦ ꯏꯄꯥꯅ ꯑꯩꯈꯣꯏꯕꯨ ꯌꯥꯝꯅ ꯅꯨꯡꯁꯤꯕꯤꯕꯒꯤꯅꯤꯀꯣ꯫ ꯊꯥꯒꯠꯆꯔꯤ ꯏꯄꯥ꯫ ꯐꯦꯃꯤꯂꯤꯁꯤꯡ ꯑꯁꯤꯒꯤ ꯃꯤꯑꯣꯏꯁꯤꯡ ꯄꯨꯝꯅꯃꯛꯅ ꯏꯄꯥ ꯖꯤꯁꯨ ꯅꯪꯕꯨ ꯊꯥꯖꯕ ꯌꯥꯕ ꯑꯣꯏꯍꯟꯕꯤꯌꯨ꯫ ꯏꯄꯥ ꯖꯤꯁꯨ, ꯄꯨꯝꯅꯃꯛꯅ ꯅꯪꯕꯨ ꯊꯥꯖꯕ ꯌꯥꯕ ꯑꯣꯏꯍꯟꯕꯤꯌꯨ꯫ ꯑꯗꯨꯒ ꯍꯥꯏꯔꯤꯕ ꯏꯆꯦꯁꯤꯡ ꯑꯁꯤꯒꯤ ꯏꯃꯨꯡ ꯃꯅꯨꯡꯁꯦ ꯊꯥꯖꯗꯕꯁꯤꯡꯅ ꯎꯕ ꯃꯇꯝꯗ ꯃꯈꯣꯏꯕꯨ ꯎꯗꯨꯅ ꯏꯄꯥ, ꯃꯈꯣꯏꯗꯒꯤ ꯊꯣꯛꯂꯛꯄ ꯃꯉꯥꯜꯅ ꯊꯥꯖꯗꯕꯁꯤꯡ ꯐꯥꯎꯕꯗ ꯊꯥꯖꯔꯛꯄ ꯌꯥꯕ, ꯃꯈꯣꯏꯁꯨ ꯅꯣꯔꯣꯛꯇꯒꯤ ꯁꯔꯒꯗ ꯀꯥꯕ ꯌꯥꯕ ꯑꯣꯏꯍꯟꯕꯤꯌꯨ꯫ ꯑꯃꯦꯟ꯫ ꯏꯄꯥ, ꯄ꯭ꯔꯚꯨ ꯖꯤꯁꯨ, ꯖꯦꯍꯣꯚꯥ ꯏꯄꯥ, ꯊꯋꯥꯏ ꯑꯁꯦꯡꯕ ꯏꯄꯥ, ꯑꯍꯨꯝꯃꯛ ꯑꯣꯏꯃꯠꯇ ꯑꯣꯏꯕ ꯖꯤꯁꯨ ꯈ꯭ꯔꯤꯁꯇ ꯏꯄꯥ, ꯏꯄꯥ, ꯐꯦꯃꯤꯂꯤꯁꯤꯡ ꯑꯁꯦ, ꯏꯃꯨꯡ ꯃꯅꯨꯡꯁꯤꯡ ꯑꯁꯦ ꯏꯄꯥ ꯅꯉꯣꯟꯗ ꯅꯧꯍꯧꯅꯅ ꯁꯤꯟꯅꯖꯔꯤ꯫ ꯆꯔꯆ ꯀꯥꯏꯈ꯭ꯔꯒꯁꯨ, ꯀꯤꯍꯜꯂꯛꯄ ꯇꯥꯔꯒꯁꯨ, ꯀꯔꯤꯁꯨ ꯂꯥꯡꯇꯛꯅꯒꯅꯨ, ꯑꯩ ꯅꯪꯒ ꯂꯣꯏꯅꯔꯤ ꯍꯥꯏꯕ ꯏꯄꯥ, ꯅꯍꯥꯛꯀꯤ ꯍꯥꯏꯔꯤꯕ ꯊꯧꯖꯥꯜꯗꯣ ꯏꯆꯦꯁꯤꯡ ꯑꯁꯤꯒꯤ ꯃꯈꯣꯏꯒꯤ ꯏꯃꯨꯡ ꯃꯅꯨꯡꯗ ꯍꯩꯊꯕꯤꯌꯨ ꯏꯄꯥ ꯏꯁꯣꯔ꯫ ꯏꯄꯥꯅ ꯃꯇꯝ ꯆꯨꯞꯄꯗ ꯂꯩ, ꯏꯄꯥꯅ ꯃꯇꯝ ꯆꯨꯞꯄꯗ ꯂꯣꯏꯅꯕꯤ꯫ ꯏꯄꯥ ꯏꯁꯣꯔ ꯊꯥꯒꯠꯆꯔꯤ꯫ ꯍꯥꯂꯦꯂꯨꯌꯥ꯫ ꯅꯆꯥꯅ ꯇꯧꯖꯔꯤꯕ ꯄ꯭ꯔꯦꯌꯔ, ꯄ꯭ꯔꯥꯔꯊꯅꯥ ꯑꯁꯦ ꯏꯄꯥ ꯅꯪꯅ ꯇꯥꯕꯤꯕꯒꯤꯗꯃꯛ ꯊꯥꯒꯠꯆꯩ꯫ ꯏꯄꯥ, ꯅꯆꯥꯅ ꯍꯥꯏꯗꯣꯛꯆꯕ ꯄꯨꯝꯅꯃꯛ ꯑꯣꯏꯍꯟꯕꯤꯌꯨ꯫ ꯂꯥꯡꯇꯛꯅꯕ, ꯑꯋꯥꯕ, ꯑꯀꯤꯕ ꯄꯨꯝꯅꯃꯛ ꯖꯤꯁꯨꯅ ꯃꯔꯨ ꯐꯪꯅ ꯂꯧꯊꯣꯛꯄꯤꯌꯨ꯫ ꯑꯗꯨꯒ ꯏꯆꯦꯒꯤ ꯋꯥꯈꯜꯗ ꯑꯩꯈꯣꯏꯒꯤ ꯏꯆꯦ ꯑꯃꯅ ꯁꯥꯎꯏ, ꯀꯣꯛꯄꯤꯕ ꯉꯝꯗꯦ ꯍꯥꯏꯔꯤꯕꯗꯣ, ꯑꯁꯥꯎꯕꯗꯣ ꯐꯠꯇꯕꯅꯤ ꯍꯥꯏꯔꯤꯕ ꯐꯠꯇꯕꯗꯣ ꯖꯤꯁꯨ ꯈ꯭ꯔꯤꯁꯇꯒꯤ ꯃꯤꯡꯗ ꯀꯛꯊꯠꯂꯤ ꯑꯃꯁꯨꯡ ꯍꯥꯏꯔꯤꯕ ꯐꯠꯇꯕ ꯄꯨꯝꯅꯃꯛ ꯃꯀꯣꯛꯇꯒꯤꯅ ꯃꯈꯣꯡ ꯐꯥꯎꯕ ꯖꯤꯁꯨꯒꯤ ꯏꯅ ꯀꯨꯞꯁꯤꯟꯗꯨꯅ ꯐꯠꯇꯕꯗꯣ ꯂꯥꯞꯅ, ꯁꯩꯇꯥꯟꯒꯤ ꯄꯥꯡꯒꯜꯗꯣ ꯂꯥꯞꯅ ꯑꯃꯦꯟ, ꯑꯃꯦꯟ, ꯑꯃꯦꯟ꯫ ꯂꯥꯞꯅ ꯇꯥꯍꯟꯈꯤꯕ ꯑꯣꯏꯔꯁꯅꯨ꯫ ꯍꯥꯂꯦꯂꯨꯌꯥ, ꯍꯥꯂꯦꯂꯨꯌꯥ꯫ ꯊꯥꯒꯠꯆꯔꯤ ꯏꯄꯥ꯫ ꯃꯇꯤꯛ ꯆꯥꯎꯕ ꯃꯄꯨ, ꯁꯤꯗꯨꯅ ꯑꯃꯨꯛ ꯍꯤꯡꯒꯠꯄ ꯃꯄꯨ ꯏꯄꯥ ꯅꯍꯥꯛ ꯈꯛꯇꯅꯤ꯫ ꯀꯅꯥꯁꯨ ꯑꯩꯈꯣꯏꯒꯤꯗꯃꯛꯇ ꯋꯥꯈꯤꯗꯦ ꯏꯄꯥ꯫ ꯑꯩꯈꯣꯏꯗ ꯗꯤꯃꯥꯟ ꯇꯧꯕ ꯉꯥꯛꯇꯅꯤ, ꯑꯗꯨ ꯄꯤꯌꯨ, ꯑꯗꯨ ꯀꯠꯂꯨ, ꯑꯗꯨꯒ ꯀꯥꯎ, ꯑꯗꯨꯒ ꯀꯨꯝꯃꯨ, ꯑꯗꯨꯒꯤ ꯇꯧ ꯍꯥꯏꯅ ꯑꯩꯈꯣꯏꯗ ꯑꯋꯥꯕꯒꯤ ꯃꯊꯛꯇ ꯑꯋꯥꯕ ꯍꯥꯞꯆꯤꯟꯕ ꯉꯥꯛꯇꯅꯤ꯫ ꯑꯗꯨꯕꯨ ꯖꯤꯁꯨ ꯈ꯭ꯔꯤꯁꯇ, ꯏꯄꯥꯅꯗꯤ ꯑꯩꯈꯣꯏꯗ ꯋꯥꯍꯟꯗꯦ꯫ ꯏꯄꯥꯅ ꯑꯩꯈꯣꯏꯕꯨ ꯑꯁꯨꯛꯀꯤ ꯃꯇꯤꯛ ꯅꯨꯡꯁꯤꯕꯒꯤ ꯃꯔꯝꯅ ꯑꯩꯈꯣꯏꯅ ꯐꯠꯇꯕ ꯇꯧꯔꯒ ꯏꯄꯥ ꯅꯍꯥꯛꯅ ꯗꯥꯛꯐꯝ ꯅꯥꯏꯅ ꯂꯧꯕꯅꯤ, ꯋꯥꯕꯅꯤ, ꯁꯤꯕꯅꯤ꯫ ꯑꯗꯨꯕꯨ ꯏꯄꯥꯅ ꯍꯤꯡꯒꯠꯇꯨꯅ ꯍꯥꯏꯕꯤꯔꯦ ꯃꯗꯨꯗꯤ ꯑꯩꯕꯨ ꯊꯥꯖꯕꯁꯤꯡꯅ ꯃꯥꯡꯗꯗꯨꯅ ꯂꯣꯝꯕ ꯅꯥꯏꯗꯕ ꯁꯔꯒꯗ ꯆꯠꯀꯅꯤ꯫ ꯏꯆꯦꯁꯤꯡ ꯑꯁꯤꯒꯤ ꯐꯦꯃꯤꯂꯤꯕꯨ ꯏꯄꯥꯅ ꯂꯣꯝꯕ ꯅꯥꯏꯗꯕ ꯁꯔꯒꯗ ꯂꯩꯍꯟꯕꯤꯕ ꯄꯨꯟꯁꯤ ꯍꯥꯏꯕꯗꯣ ꯑꯗꯨꯁꯨ ꯑꯣꯏꯍꯟꯕꯤꯌꯨ꯫ ꯍꯥꯂꯦꯂꯨꯌꯥ꯫ ꯄ꯭ꯔꯚꯨ ꯖꯤꯁꯨ ꯈ꯭ꯔꯤꯁꯇꯒꯤ ꯃꯤꯡꯗ ꯄ꯭ꯔꯦꯌꯔ ꯑꯁꯤ ꯇꯧꯖꯔꯤꯕꯅꯤ ꯏꯄꯥ꯫ ꯊꯥꯒꯠꯆꯔꯤ꯫ ꯏꯄꯥꯒꯤ ꯅꯨꯡꯁꯤꯕ ꯍꯦꯟꯅ ꯍꯦꯟꯅ ꯂꯥꯛꯄ ꯑꯣꯏꯔꯁꯅꯨ꯫ ꯏꯔꯝꯗꯝ ꯃꯅꯤꯄꯨꯔꯗ ꯅꯤꯡꯍꯟꯅꯈ꯭ꯔꯕ ꯏꯆꯤꯜ ꯏꯅꯥꯎ ꯏꯆꯦ ꯏꯆꯜ ꯀꯌꯥ ꯀꯌꯥꯅ ꯍꯦꯟꯅ ꯍꯦꯟꯅ ꯏꯄꯥꯒꯤ ꯅꯨꯡꯁꯤꯕꯗ ꯂꯥꯛꯄ ꯑꯣꯏꯔꯁꯅꯨ, ꯑꯃꯁꯨꯡ ꯏꯄꯥꯒꯤ ꯊꯧꯒꯜ ꯅꯆꯥꯅ ꯍꯦꯟꯅ ꯍꯦꯟꯅ ꯇꯧꯖꯕ ꯉꯝꯕ ꯑꯣꯏꯍꯟꯕꯤꯌꯨ ꯍꯥꯏꯗꯨꯅ ꯏꯄꯥ ꯏꯁꯣꯔ ꯅꯍꯥꯛꯀꯤ ꯅꯆꯥꯅꯨꯄꯥ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤꯕꯅꯤ꯫ ꯊꯋꯥꯏ ꯑꯁꯦꯡꯕ ꯏꯄꯥꯅ ꯃꯔꯥꯡ ꯀꯥꯏꯅ ꯕ꯭ꯂꯦꯁꯤꯡ ꯍꯩꯊꯕꯤꯌꯨ꯫ Hallelujah. Amen. Amen, amen, amen. Praise the Lord. Hallelujah. Praise the Lord. Praise.